ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯑꯩꯈꯣꯏꯅ ꯃꯌꯥꯝꯒꯤꯗꯃꯛꯇꯅꯤ ꯍꯥꯏꯗꯅ ꯐꯨꯜ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯑꯃꯅ, ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯃꯄꯨꯡ ꯐꯥꯅ ꯁꯥꯒꯠꯆꯗꯨꯅ ꯏꯖꯕ ꯋꯥꯔꯤ ꯑꯃꯈꯛꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯆꯨꯊꯦꯛ ꯂꯝꯕꯤ꯫ ꯅꯨꯃꯤꯗꯥꯡ ꯋꯥꯏꯔꯝꯒꯤ ꯃꯇꯝꯅꯤ꯫ ꯁꯨꯅꯤꯇꯤ ꯁꯣꯔꯥꯠ ꯑꯃ ꯆꯠꯂꯨꯔꯕ ꯃꯇꯨꯡꯗ ꯃꯍꯥꯛꯁꯨ ꯃꯌꯨꯝꯗ ꯍꯜꯂꯛꯄꯅꯤ꯫ ꯁꯨꯅꯤꯇꯤꯅ ꯃꯌꯨꯝꯗ ꯍꯜꯂꯛꯄ ꯃꯇꯝꯗ ꯂꯝꯕꯤ ꯂꯝꯈꯥꯡ ꯑꯁꯦ ꯀꯅꯝ ꯑꯃ ꯏꯅꯝ ꯅꯝꯃꯤ꯫ ꯁꯨꯅꯤꯇꯤꯅ, "ꯂꯝꯕꯤ ꯂꯝꯈꯥꯡ ꯑꯁꯤ ꯀꯅꯝ ꯑꯃ ꯏꯅꯝ ꯅꯝꯃꯤꯗ꯫ ꯑꯗꯨꯒ ꯑꯃꯨꯛꯁꯨ ꯃꯤ ꯃꯩ ꯊꯥꯕꯒꯤ ꯃꯅꯝ ꯑꯃ, ꯂꯩꯔꯧ ꯂꯧꯕꯒꯤ ꯃꯅꯝꯂꯥ ꯅꯠꯇ꯭ꯔꯒꯅ ꯀꯔꯤꯅꯣ? ꯑꯁꯨꯛ ꯌꯥꯝꯅ ꯃꯅꯝ ꯑꯃ ꯏꯆꯦꯟ ꯆꯦꯜꯂꯒ ꯅꯝꯊꯤꯕ ꯑꯃ ꯐꯥꯎꯔꯤꯕꯁꯤꯕꯨ, ꯃꯁꯤꯕꯨ ꯀꯔꯤꯅꯣ?" ꯑꯁꯤ ꯍꯥꯏꯗꯅ ꯁꯨꯅꯤꯇꯤ ꯃꯍꯥꯛꯀꯤ ꯃꯁꯥꯁꯤ ꯋꯥꯈꯜ ꯈꯔ ꯈꯖꯤꯛ ꯈꯜꯂꯤ꯫ ꯑꯁꯨꯝꯅ ꯁꯨꯅꯤꯇꯤ ꯋꯥꯈꯜ ꯈꯟꯅ ꯈꯟꯅ ꯂꯩꯔꯤꯉꯩ ꯃꯇꯝꯗ ꯃꯍꯥꯛꯀꯤ ꯇꯨꯡ ꯊꯪꯕ ꯁꯔꯨꯛ ꯑꯗꯣꯝꯗ ꯃꯤ ꯈꯔꯈꯛ ꯂꯥꯡꯉꯒ ꯂꯥꯛꯏ꯫ ꯇꯥꯔꯛꯂꯤꯕ ꯈꯣꯟꯖꯦꯜ ꯑꯁꯤ ꯅꯨꯄꯥ ꯃꯆꯥ ꯉꯥꯛꯇꯒꯤ ꯈꯣꯟꯖꯦꯜꯅꯤ꯫ ꯔꯣꯍꯤꯠ, ꯚꯛꯇ, ꯊꯧꯕ, ꯃꯈꯣꯏ ꯑꯍꯨꯝ ꯂꯥꯛꯏ꯫ ꯃꯈꯣꯏ ꯑꯍꯨꯝꯅ ꯂꯥꯛꯄ ꯃꯇꯝ ꯑꯗꯨꯗ ꯅꯣꯛꯈꯦꯗꯅ ꯋꯥꯔꯤ ꯋꯥꯇꯥꯏ ꯈꯔ ꯁꯥꯟꯅꯔꯤ꯫ ꯃꯃꯥꯡꯗ ꯁꯨꯅꯤꯇꯤꯅ ꯑꯗꯨꯃꯛ ꯆꯠꯂꯤ꯫ ꯁꯨꯅꯤꯇꯤꯅ, "ꯂꯩꯀꯥꯏꯒꯤ ꯄꯥꯈꯪ ꯃꯆꯥꯁꯤꯡ ꯑꯣꯏꯔ ꯃꯥꯜꯂꯤ꯫" ꯑꯁꯤ ꯍꯥꯏꯔꯒ ꯁꯨꯅꯤꯇꯤ ꯃꯍꯥꯛꯁꯨ ꯑꯗꯨꯃꯛ ꯆꯠꯂꯤ꯫ ꯁꯣꯔꯥꯠ ꯆꯠꯂꯨꯔꯦ ꯍꯥꯏꯗꯨꯅꯁꯨ ꯃꯇꯝ ꯑꯁꯦ ꯈꯔ ꯊꯦꯡꯇꯛꯅ ꯂꯥꯛꯑꯕꯅꯤꯅ ꯄꯥꯈꯪ ꯃꯆꯥꯁꯤꯡꯅꯁꯨ ꯅꯣꯛ ꯅꯣꯛꯇꯅ ꯂꯥꯛꯑꯒ ꯑꯁꯨꯝꯅꯁꯨ ꯍꯥꯏꯅꯔꯛꯏ, "ꯑꯗꯣ ꯃꯃꯥꯡꯗ ꯆꯠꯂꯤꯁꯤꯕꯨ ꯏꯅꯦ ꯁꯨꯅꯤꯇꯤ ꯅꯠꯇ꯭ꯔꯣ?" "ꯃꯥꯅꯤꯗ, ꯏꯅꯦ ꯁꯨꯅꯤꯇꯤꯅꯤ꯫ ꯏꯅꯦ ꯁꯨꯅꯤꯇꯤ ꯑꯁꯤ ꯃꯥꯗꯤ ꯐꯤꯉꯧꯁꯨ ꯁꯦꯠꯂꯤ, ꯀꯗꯥꯏ ꯇꯥꯅ ꯆꯠꯂꯨꯔꯤꯕ?" ꯑꯁꯤ ꯍꯥꯏꯔꯒ ꯃꯃꯥꯟꯅꯕ ꯊꯧꯕꯅ ꯍꯥꯏꯔꯛꯄꯅꯤ꯫ ꯃꯗꯨꯗ ꯚꯛꯇꯅ, "ꯑꯦꯔꯥ, ꯃꯤꯒꯤ ꯂꯥꯏꯒꯤ ꯊꯧ ꯇꯧꯕ ꯆꯠꯄ ꯑꯣꯏꯔꯝꯕꯁꯨ ꯌꯥꯏꯗ꯫" ꯊꯧꯕꯒꯤ ꯋꯥꯐꯝ ꯑꯗꯨꯗ ꯔꯣꯍꯤꯠꯅ ꯑꯃꯨꯛ, "ꯑꯦꯔꯥ, ꯂꯥꯏꯒꯤ ꯊꯧ ꯇꯧꯕ ꯆꯠꯂꯒ ꯑꯁꯤꯒꯨꯝꯕ ꯐꯤꯖꯣꯜ ꯑꯁꯤ ꯁꯦꯠꯀꯗ꯭ꯔꯥ? ꯑꯣꯏꯔꯝꯃꯣꯏ, ꯑꯣꯏꯔꯝꯃꯣꯏ꯫ ꯑꯩ ꯏꯁꯥꯗ ꯀꯔꯤꯒꯨꯝꯕ ꯈꯔ ꯈꯜꯂꯤ꯫ ꯃꯤꯒꯤ ꯂꯥꯏ ꯁꯥꯟꯅꯕ ꯁꯣꯏꯗꯅ ꯆꯠꯄ ꯑꯣꯏꯔꯝꯒꯗꯣꯔꯤꯕꯅꯤ꯫ ꯉꯥꯏꯈꯣꯗ, ꯅꯈꯣꯏꯁꯨ ꯚꯥꯞ ꯐꯠꯇꯅ ꯄꯪꯈꯟ ꯈꯟꯈꯤꯒꯨꯝꯁꯤꯗ, ꯍꯥꯏꯐꯦꯠꯇꯪ ꯆꯪꯂꯒ ꯍꯪꯁꯤ ꯍꯥꯏꯕ꯭ꯔꯣ?" ꯍꯪꯁꯤ ꯍꯥꯏꯗꯨꯅ ꯃꯈꯣꯏꯁꯤ ꯄ꯭ꯔꯞ ꯄ꯭ꯔꯞ ꯆꯪꯁꯤꯜꯂꯛꯇꯨꯅ ꯁꯨꯅꯤꯇꯤꯒꯤ ꯃꯅꯥꯛꯇ ꯆꯪꯂꯛꯏ꯫ ꯃꯗꯨꯗ ꯁꯨꯅꯤꯇꯤꯅ, "ꯍꯩ, ꯌꯥꯁꯥ, ꯅꯈꯣꯏꯗꯤ ꯀꯗꯥꯏ ꯇꯥꯟꯅ ꯆꯠꯅꯔꯨꯔꯤꯕ?" "ꯏꯅꯦ, ꯈꯨꯜꯒꯤ ꯂꯝꯄꯥꯛ ꯐꯥꯎꯕꯇꯪ ꯊꯣꯛꯎꯕꯅꯤꯗ꯫ ꯑꯗꯨ ꯏꯅꯦꯕꯨ ꯀꯗꯥꯏ ꯇꯥꯟꯅ ꯆꯠꯂꯨꯔꯤꯕꯅꯣ?" "ꯍꯥꯏꯁꯦ, ꯁꯣꯔꯥꯠ ꯑꯃ ꯌꯥꯎꯕ ꯆꯠꯂꯨꯕꯅꯤ꯫ ꯁꯣꯔꯥꯠ ꯌꯥꯎꯕꯗꯣ ꯂꯥꯏꯒꯤ ꯇꯤꯟꯒꯤ ꯑꯃ ꯑꯃꯁꯨ ꯈꯨꯔꯝꯒꯗꯕ ꯈꯔ ꯂꯩꯕ꯫ ꯃꯈꯣꯏꯒꯤ ꯏꯃꯨꯡ ꯃꯅꯨꯡꯗꯣ ꯃꯇꯨꯡ ꯃꯅꯥꯎꯗ ꯑꯗꯨꯒꯨꯝꯕ ꯊꯧꯗꯣꯛ ꯃꯤꯁꯤ ꯃꯤꯅꯥ ꯊꯣꯛꯄꯗꯣ ꯊꯣꯛꯇꯅꯕ ꯍꯥꯏꯗꯅ, ꯂꯥꯏꯒꯤ ꯇꯤꯟꯒꯤ ꯑꯃ ꯑꯃ ꯈꯨꯔꯝꯅꯕ ꯍꯥꯏꯗꯅ ꯃꯈꯣꯏꯅꯁꯨ ꯍꯥꯏꯔꯛꯄꯗꯨꯗ ꯂꯥꯏ ꯈꯨꯔꯝ ꯊꯣꯛꯂꯦ꯫ ꯃꯇꯝ ꯑꯗꯨ ꯈꯔꯁꯨ ꯆꯪꯁꯤꯟꯈ꯭ꯔꯦ ꯂꯥꯏ ꯈꯨꯔꯝꯂꯒ ꯍꯜꯂꯛꯄ ꯃꯇꯝꯗ꯫" "ꯑꯗꯨ ꯏꯅꯦ ꯁꯨꯅꯤꯇꯤ, ꯏꯅꯦ ꯁꯨꯅꯤꯇꯤꯅ ꯂꯥꯏ ꯈꯨꯔꯝꯕꯒ ꯑꯃ ꯑꯃ ꯇꯧꯔꯤꯕꯁꯤ ꯇꯁꯦꯡ ꯇꯁꯦꯡꯅ ꯑꯁꯤꯕꯨ ꯄꯩꯁꯥꯒ ꯐꯪꯕ꯭ꯔꯣ ꯏꯅꯦ?" "ꯏꯕꯨꯡꯉꯣ, ꯂꯥꯏ ꯈꯨꯔꯝꯕ ꯍꯥꯏꯕꯁꯤ ꯄꯩꯁꯥ ꯈꯔꯗꯤ ꯐꯪꯐꯝ ꯊꯣꯛꯄꯅꯤ, ꯐꯪꯕ ꯇꯥꯕꯅꯤ꯫ ꯑꯗꯨꯕꯨ ꯂꯥꯏꯒꯤ ꯇꯤꯟꯒꯤ ꯑꯃ ꯑꯃ ꯇꯧꯕ ꯍꯥꯏꯕꯁꯤ, ꯃꯁꯤꯒꯤ ꯊꯕꯛ ꯑꯁꯤ ꯄꯩꯁꯥꯕꯨꯗꯤ ꯐꯪꯉꯤ ꯍꯥꯏꯕꯕꯨ ꯌꯥꯝꯅ ꯂꯤꯛꯅ ꯂꯤꯛꯅ ꯐꯪꯉꯤꯗ꯫ ꯄꯩꯁꯥ ꯌꯥꯝꯅ ꯐꯪꯕ ꯍꯥꯏꯔꯒꯗꯤ ꯗꯨꯀꯥꯟ ꯐꯝꯕ ꯅꯠꯇ꯭ꯔꯒꯅ ꯀꯔꯕꯥꯔ ꯑꯃ ꯇꯧꯍꯧꯗ꯭ꯔꯒꯗꯤ ꯃꯁꯤꯒꯤ ꯊꯕꯛ ꯑꯁꯤꯗꯤ ꯄꯩꯁꯥ ꯀꯩꯁꯨ ꯊꯣꯏꯅ ꯐꯪꯕ ꯑꯣꯏꯗꯦ꯫ ꯍꯣꯏ, ꯐꯪꯗꯦ ꯍꯥꯏꯕꯕꯨꯗꯤ ꯌꯥꯗꯦ, ꯑꯗꯨꯕꯨ ꯐꯪꯉꯤ꯫ ꯐꯪꯕ ꯇꯥꯔꯒꯁꯨ ꯄꯩꯁꯥꯁꯤ ꯌꯥꯝꯅ ꯂꯤꯛꯅ ꯐꯪꯉꯤ ꯍꯥꯏꯕꯒꯤ ꯋꯥꯅꯤ꯫" "ꯏꯅꯦ, ꯑꯍꯜ ꯑꯣꯏꯁꯤꯜꯂꯛꯂꯕ ꯃꯇꯝ ꯑꯁꯤꯗ ꯏꯅꯦꯁꯨ ꯑꯁꯤꯒꯨꯝꯕ ꯂꯥꯏꯒꯤ ꯇꯤꯟꯒꯤ ꯑꯃ ꯑꯃ ꯇꯧꯍꯧꯔꯤꯕꯁꯤ ꯌꯥꯝꯅ ꯐꯔꯕꯅꯤ꯫ ꯏꯅꯦꯁꯨ ꯃꯇꯝ ꯑꯃꯗ ꯁꯨꯅꯤꯇꯤ, ꯁꯨꯅꯤꯇꯤ ꯍꯥꯏꯗꯅ ꯌꯥꯝꯅ ꯃꯃꯤꯡ ꯁꯦꯒꯥꯛ ꯀꯥꯏꯕ ꯃꯈꯩ ꯆꯠꯈ꯭ꯔꯤꯕꯗꯨꯅꯤ꯫" "ꯍꯣꯏ ꯏꯕꯨꯡꯉꯣ, ꯑꯗꯨꯕꯨꯗꯤ ꯆꯠꯂꯤ꯫ ꯇꯧꯕꯇꯕꯨ ꯃꯃꯤꯡ ꯈꯪꯆꯠ ꯆꯠꯈꯤꯕ ꯑꯣꯏꯔꯒꯁꯨ ꯂꯥꯏ ꯃꯌꯥꯝ ꯑꯁꯤ ꯈꯣꯏꯔꯝꯅꯕ ꯍꯣꯠꯅꯕ ꯃꯇꯝꯗ ꯃꯁꯤꯁꯨ ꯑꯔꯨꯕ ꯊꯕꯛ ꯑꯃꯅꯤ꯫" "ꯍꯣꯏꯅꯦ, ꯑꯗꯨꯕꯨꯗꯤ ꯆꯨꯝꯃꯤ꯫" ꯑꯁꯤ ꯍꯥꯏꯗꯅ ꯊꯧꯕ ꯑꯃꯗꯤ ꯚꯛꯇ ꯑꯗꯨꯒ ꯔꯣꯍꯤꯠ ꯋꯥꯔꯤ ꯋꯥꯇꯥꯏ ꯈꯔ ꯁꯥꯟꯅꯔꯕ ꯃꯇꯨꯡꯗ ꯃꯈꯣꯏꯁꯤ ꯂꯥꯏ ꯇꯤꯟꯒꯤ ꯃꯇꯥꯡꯗ ꯋꯥꯔꯤ ꯋꯥꯇꯥꯏ ꯀꯩ ꯀꯩꯅꯣ ꯈꯔꯁꯨ ꯇꯧꯗꯨꯅ ꯂꯥꯛꯂꯤ꯫ ꯂꯩꯀꯥꯏꯒꯤ ꯃꯪꯐꯝ ꯍꯦꯛ ꯌꯧꯕ ꯃꯇꯝꯗ ꯁꯨꯅꯤꯇꯤꯗ ꯊꯧꯕꯅ ꯍꯥꯏꯔꯛꯏ, "ꯏꯅꯦ, ꯂꯩꯀꯥꯏꯒꯤ ꯂꯥꯏꯒꯤ ꯇꯤꯟꯒꯤ ꯑꯃ ꯑꯃ ꯇꯧꯕꯁꯤ ꯀꯩꯒꯨꯝꯕ ꯑꯝꯇ, ꯏꯅꯦ, ꯏꯅꯦꯗꯤ ꯂꯥꯏꯒꯤ ꯇꯤꯟꯒꯤ ꯑꯃ ꯑꯃ ꯁꯥꯟꯅꯕꯗ ꯚꯨꯠ ꯁꯥꯟꯅꯕ ꯍꯥꯏꯕꯁꯤꯃꯗꯤ ꯌꯥꯎꯗꯕ꯭ꯔꯥ, ꯏꯅꯦ?" ꯑꯗꯨꯝꯅ ꯍꯥꯏꯔꯛꯄꯗ ꯁꯨꯅꯤꯇꯤꯅ, "ꯏꯕꯨꯡꯉꯣ, ꯂꯥꯏꯒꯤ ꯇꯤꯟꯒꯤ ꯑꯃ ꯑꯃ, ꯂꯥꯏꯒꯤ ꯇꯤꯟꯒꯤ ꯊꯕꯛ ꯇꯧꯕ ꯍꯥꯏꯕꯁꯤ ꯚꯨꯠ ꯁꯥꯟꯅꯕ ꯁꯥꯟꯅꯕ ꯑꯃꯅ ꯁꯥꯟꯅꯖꯕꯒꯤ ꯋꯥꯅꯤ꯫ ꯑꯗꯨꯕꯨ ꯑꯩꯈꯣꯏꯗꯤ ꯂꯥꯏꯒꯤ ꯇꯤꯟꯒꯤ ꯑꯃ ꯑꯃ ꯊꯕꯛ ꯇꯧꯗꯨꯅ ꯂꯥꯛꯄꯁꯤ ꯉꯁꯤ ꯐꯥꯎꯕꯗ ꯄꯨꯛꯆꯦꯜ ꯁꯦꯡꯅ ꯇꯧꯗꯨꯅ ꯂꯥꯛꯏ꯫ ꯚꯨꯠ ꯀꯩ ꯁꯥꯟꯅꯕ ꯈꯣꯠꯄ ꯑꯃ ꯑꯃ ꯀꯔꯤꯒꯨꯝꯕ ꯑꯃꯠꯇ ꯇꯧꯗꯨꯅ ꯂꯥꯛꯇꯦ꯫ ꯏꯅꯦ, ꯌꯥꯝꯅ ꯐꯩ꯫ ꯏꯅꯦꯅ ꯑꯗꯨꯒꯨꯝꯕ ꯊꯕꯛ ꯇꯧꯗꯨꯅ ꯂꯥꯏꯒꯤ ꯇꯤꯟꯒꯤ ꯑꯃ ꯑꯃ ꯇꯧꯗꯨꯅ ꯂꯥꯛꯄꯁꯤ ꯃꯁꯤ ꯌꯥꯝꯅ ꯐꯩ꯫ ꯑꯁꯨꯝꯅ ꯋꯥꯔꯤ ꯋꯥꯇꯥꯏ ꯁꯥꯟꯅꯗꯨꯅ ꯂꯥꯛꯂꯦ꯫ ꯑꯗꯨꯒ ꯚꯛꯇꯗ ꯀꯔꯤꯒꯨꯝꯕ ꯑꯃ ꯍꯪꯉꯤ ꯁꯨꯅꯤꯇꯤꯗ, "ꯏꯅꯦ, ꯃꯃꯥꯡꯉꯩꯒꯤ ꯃꯇꯝꯗ ꯁꯤꯒꯤ ꯆꯨꯊꯦꯛ ꯂꯝꯕꯤ ꯑꯁꯤ ꯂꯥꯏꯒꯤ ꯇꯤꯟꯒꯤ ꯀꯔꯤꯒꯨꯝꯕ ꯈꯔꯗꯤ ꯑꯗꯨꯃꯛ ꯍꯥꯏꯗꯤ ꯍꯥꯏꯅꯕ ꯖꯥꯠꯅꯤꯗ꯫ ꯑꯗꯨ ꯏꯅꯦ ꯍꯣꯏꯅ ꯈꯪꯕ ꯃꯇꯝꯗ ꯁꯤꯒꯤ ꯃꯐꯝ ꯖꯒꯥ ꯑꯁꯤ ꯂꯥꯏꯒꯤ ꯇꯤꯟꯒꯤ ꯀꯩꯒꯨꯝꯕ ꯈꯔꯗꯤ ꯍꯥꯏꯗꯤ ꯍꯥꯏꯅꯕ꯭ꯔꯥ?" "ꯂꯥꯏꯒꯤ ꯇꯤꯟꯒꯤ ꯃꯇꯥꯡꯗ ꯃꯃꯥꯡꯊꯛꯀꯤ ꯃꯇꯝꯗ ꯀꯔꯤꯒꯨꯝꯕ ꯈꯔꯗꯤ ꯍꯥꯏꯗꯤ ꯍꯥꯏꯅꯕꯅꯤ꯫ ꯑꯗꯨꯕꯨ ꯂꯥꯏꯒꯤ ꯇꯤꯟꯒꯤ ꯃꯇꯥꯡꯗ ꯍꯥꯏꯅꯖꯔꯒꯁꯨ, ꯃꯁꯤꯒꯤ ꯃꯐꯝ ꯖꯒꯥ ꯑꯁꯤ ꯀꯩꯁꯨ ꯊꯣꯏꯗꯣꯛꯅꯗꯤ ꯑꯀꯥꯏꯕꯗꯤ ꯂꯩꯔꯛꯇꯕꯅꯤꯗ꯫" ꯁꯨꯅꯤꯇꯥꯒꯤ ꯋꯥꯐꯝ ꯑꯗꯨꯗ ꯚꯛꯇꯅ, "ꯑꯗꯨꯕꯨ ꯏꯅꯦ, ꯀꯩꯁꯨ ꯊꯣꯏꯗꯣꯛꯄ ꯇꯧꯔꯛꯇ꯭ꯔꯦ ꯍꯥꯏꯔꯒꯁꯨ ꯕꯕꯥꯍꯣꯏꯒꯤ ꯃꯇꯝꯗ ꯃꯁꯤꯒꯤ ꯃꯐꯝ ꯖꯒꯥ ꯑꯁꯤ ꯆꯠꯊꯣꯛ ꯈꯣꯠꯇꯣꯛꯄ ꯃꯇꯝꯗ ꯈꯔ ꯈꯖꯤꯛꯇꯤ ꯅꯨꯡꯉꯥꯏꯇꯕꯗꯤ ꯐꯥꯎꯏ ꯍꯥꯏ꯫ ꯑꯗꯨ ꯏꯅꯦ ꯍꯣꯏꯅ ꯀꯩꯁꯨ ꯊꯣꯏꯗꯣꯛꯄ ꯇꯧꯔꯛꯇꯦ ꯍꯥꯏꯔꯤꯕꯁꯤꯕꯨ ꯑꯩꯕꯨ?" "ꯏꯕꯨꯡꯉꯣ, ꯀꯩꯁꯨ ꯊꯣꯏꯗꯣꯛꯄ ꯇꯧꯔꯛꯇꯦ ꯍꯥꯏꯔꯤꯕꯁꯤ ꯃꯁꯤꯒꯤ ꯃꯐꯝ ꯖꯒꯥ ꯑꯁꯤ ꯆꯠꯄ ꯃꯇꯝꯗ ꯈꯔ ꯈꯖꯤꯛꯇꯤ ꯅꯨꯡꯉꯥꯏꯇꯕꯗꯤ ꯐꯥꯎꯏ꯫ ꯇꯧꯕꯇꯕꯨ ꯃꯁꯤꯒꯤ ꯃꯐꯝ ꯖꯒꯥ ꯑꯁꯤ ꯂꯥꯟꯊꯣꯛ ꯂꯥꯟꯁꯤꯟ ꯑꯩꯈꯣꯏꯅ ꯇꯧꯔꯛꯄꯗ ꯀꯩꯁꯨ ꯊꯣꯏꯗꯣꯛꯄ ꯑꯃꯠꯇꯗꯤ ꯇꯧꯔꯛꯈꯤꯗꯦꯗ꯫" ꯑꯁꯤ ꯍꯥꯏꯗꯅ ꯃꯈꯣꯏꯁꯦ ꯑꯗꯨꯃꯛ ꯂꯥꯛꯂꯤ꯫ ꯃꯈꯣꯏ ꯃꯈꯣꯏꯒꯤ ꯃꯌꯨꯝ ꯃꯄꯥꯁꯤ ꯌꯧꯔꯦ꯫ ꯉꯥꯏꯍꯥꯛꯇꯪꯒꯤ ꯃꯇꯨꯡꯗ ꯃꯌꯨꯝ ꯃꯄꯥꯗꯨ ꯌꯧꯈ꯭ꯔꯕ ꯃꯇꯨꯡꯗ ꯁꯨꯅꯤꯇꯤꯅ ꯍꯥꯏꯔꯛꯏ ꯃꯁꯥ ꯃꯊꯟꯇ, "ꯑꯉꯥꯡ ꯃꯆꯥ ꯃꯈꯣꯏꯅꯁꯨ ꯂꯥꯏꯒꯤ ꯇꯤꯟꯒꯤ ꯃꯇꯥꯡꯗ ꯑꯩꯉꯣꯟꯗ ꯀꯥꯛꯁꯨ ꯍꯪꯖꯕ ꯁꯥꯖꯔꯤ꯫ ꯑꯩꯅ ꯀꯔꯤꯒꯨꯝꯕ ꯊꯥꯗꯣꯛ ꯊꯥꯖꯤꯟ ꯇꯧꯔꯛꯂꯒ ꯂꯣꯏꯅ ꯍꯦꯛꯇ ꯄꯨꯡꯊꯨ ꯊꯨꯒꯥꯏꯔꯕꯗꯤ ꯃꯣꯏꯁꯤ ꯑꯩꯅ ꯂꯥꯏ ꯁꯥꯟꯅꯔꯦ ꯍꯥꯏꯕꯁꯤ ꯃꯈꯣꯏ ꯀꯔꯤꯒꯨꯝꯕ ꯈꯔ ꯈꯪꯈꯤꯕꯒ ꯌꯥꯎꯔꯕ ꯖꯥꯠꯂꯥ? ꯀꯔꯤꯒꯨꯝꯕ ꯈꯪꯂꯝꯂꯕꯗꯤ ꯈꯨꯗꯣꯡꯊꯤꯕ ꯑꯣꯟꯊꯣꯛꯅ ꯇꯥꯒꯗꯧꯔꯤꯗ꯫ ꯑꯗꯨꯕꯨ ꯈꯨꯗꯣꯡꯊꯤꯕ ꯇꯥꯗ꯭ꯔꯤꯉꯩ ꯃꯇꯝ ꯑꯁꯤꯗ ꯑꯩꯁꯨ ꯈꯔ ꯃꯈꯩꯗꯤ ꯉꯥꯛꯊꯣꯛꯄꯅꯗꯤ ꯐꯕꯖꯥꯠꯅꯤ꯫ ꯆꯨꯊꯦꯛ ꯂꯝꯕꯤꯁꯤ ꯃꯤꯅ ꯍꯥꯏꯅꯔꯤꯕꯁꯤ ꯈꯔ ꯈꯔ ꯆꯤꯡꯅꯔꯤꯕ ꯖꯒꯥ ꯑꯁꯤ, ꯃꯁꯤꯁꯦ ꯑꯩꯁꯨ ꯂꯥꯏ ꯁꯥꯟꯅꯕꯁꯤ ꯈꯔ ꯈꯔꯗꯤ ꯇꯧꯗꯕ ꯌꯥꯔꯣꯏꯗꯧꯔꯤ꯫ ꯃꯐꯝ ꯖꯒꯥ ꯑꯁꯤ ꯆꯠꯊꯣꯛ ꯈꯣꯠꯇꯣꯛꯄ ꯃꯇꯝꯗ ꯈꯔ ꯈꯔ ꯃꯤꯅ ꯀꯤꯅꯕ ꯂꯝꯕꯤ ꯑꯃ ꯑꯣꯏꯍꯟꯗꯕ ꯌꯥꯔꯣꯏꯗꯧꯔꯤ꯫ ꯀꯔꯤꯒꯨꯝꯕ ꯃꯁꯤꯒꯤ ꯃꯐꯝ ꯖꯒꯥ ꯑꯁꯤ ꯆꯠꯊꯣꯛ ꯈꯣꯠꯇꯣꯛꯄ ꯃꯇꯝꯗ ꯃꯤꯅ ꯀꯤꯅꯔꯕꯗꯤ ꯑꯩꯒꯤ ꯁꯛꯇꯤ ꯑꯁꯤ ꯍꯦꯟꯒꯠꯂꯛꯀꯗꯧꯔꯤꯕꯅꯤ꯫ ꯐꯩ꯫" ꯑꯁꯤ ꯍꯥꯏꯔꯒ ꯁꯨꯅꯤꯇꯤ ꯃꯍꯥꯛꯀꯤ ꯋꯥꯈꯜꯂꯣꯟꯗ ꯐꯠꯇꯕ ꯋꯥꯈꯜ ꯃꯌꯥꯝ ꯑꯃ ꯈꯟꯈ꯭ꯔꯦ꯫ ꯑꯁꯨꯝꯅ ꯅꯨꯃꯤꯗꯥꯡꯒꯤ ꯃꯇꯝ ꯑꯗꯨꯗ ꯁꯨꯅꯤꯇꯤ ꯃꯌꯨꯝꯗ ꯌꯧꯔꯛꯂꯦ꯫ ꯃꯍꯥꯛꯀꯤ ꯅꯨꯄꯥꯅ, "ꯍꯩ, ꯁꯨꯅꯤꯇꯤ, ꯅꯪꯕꯨ ꯍꯧꯖꯤꯛꯇ ꯍꯜꯂꯛꯄꯗ ꯉꯥꯏꯔꯤꯕꯁꯤ ꯀꯔꯤ ꯃꯔꯝꯒꯤꯅꯣ?" "ꯑꯩꯁꯦ ꯉꯁꯥꯏꯅ ꯁꯣꯔꯥꯠ ꯑꯗꯨ ꯂꯣꯏꯔꯕꯅꯤ꯫ ꯁꯣꯔꯥꯠ ꯂꯣꯏꯖꯔꯒꯁꯨ ꯃꯈꯣꯏꯒꯤ ꯃꯤꯁꯤ ꯃꯤꯅꯥ ꯊꯣꯛꯏꯕ ꯏꯃꯨꯡꯗꯣ ꯃꯇꯨꯡ ꯃꯅꯥꯎ ꯇꯧꯔꯛꯇꯅꯕ ꯍꯥꯏꯗꯅ ꯑꯩꯁꯦ ꯂꯥꯏ ꯈꯣꯏꯔꯝꯂꯝꯕꯅꯤ꯫ ꯑꯗꯣ ꯍꯜꯂꯕꯅꯤꯅ ꯍꯧꯖꯤꯛꯇꯤ ꯆꯥꯛ ꯏꯁꯤꯡ ꯊꯣꯡꯅꯕ ꯇꯧꯔꯁꯤ꯫" "ꯆꯥꯛ ꯏꯁꯤꯡ ꯊꯣꯡꯅꯕꯕꯨꯗꯤ ꯇꯧꯔꯁꯤ꯫ ꯑꯗꯨꯗ ꯑꯩꯈꯣꯏꯒꯤ ꯏꯃꯨꯡ ꯑꯁꯤꯁꯨ ꯈꯔ ꯃꯈꯩꯗꯤ ꯂꯥꯏꯒꯤ ꯇꯤꯟꯒꯤ ꯈꯣꯏꯔꯝꯗꯕ ꯌꯥꯔꯣꯏꯗꯧꯔꯤ꯫" "ꯑꯦ, ꯀꯩꯗꯧꯕ ꯌꯥꯎꯔꯒꯦ?" "ꯍꯟꯗꯛ ꯃꯔꯛ ꯑꯁꯤ ꯅꯪꯅ ꯂꯥꯏ ꯈꯣꯏꯔꯝꯕ ꯑꯃ ꯑꯃ ꯆꯠꯈꯤꯕ ꯃꯇꯝꯗ ꯏꯃꯨꯡ ꯑꯁꯤ ꯇꯥꯍꯩꯗ꯭ꯔꯕ ꯃꯈꯣꯜ ꯃꯌꯥꯝ ꯑꯃ ꯇꯥꯔꯛꯏ꯫ ꯑꯗꯨꯅ ꯍꯟꯗꯛ ꯃꯔꯛ ꯑꯁꯤ ꯂꯥꯏꯒꯤ ꯇꯤꯟꯒꯤ ꯀꯔꯤꯒꯨꯝꯕ ꯈꯔ ꯇꯧꯗꯕꯗꯤ ꯌꯥꯔꯣꯏꯗꯧꯔꯤ꯫" "ꯍꯣꯏ, ꯍꯣꯏ, ꯇꯧꯁꯤ, ꯇꯧꯁꯤ꯫ ꯀꯅꯥꯅ ꯀꯔꯤ ꯃꯔꯝꯒꯤꯗꯃꯛꯇ ꯇꯧꯒꯗꯧꯔꯤꯕꯅꯣ?" "ꯐꯔꯦꯁꯦ, ꯑꯩꯁꯨ ꯆꯥꯛ ꯏꯁꯤꯡ ꯑꯗꯣ ꯌꯥꯝꯅ ꯂꯥꯝꯂꯦ," ꯍꯥꯏꯗꯅ ꯃꯈꯣꯏꯁꯨ ꯆꯥꯛ ꯏꯁꯤꯡ ꯑꯗꯨ ꯆꯥꯊꯣꯛꯂꯦ꯫ ꯑꯁꯨꯝꯅ ꯉꯥꯏꯍꯥꯛꯇꯪꯒꯤ ꯃꯇꯨꯡꯗ ꯃꯈꯣꯏꯁꯨ ꯇꯨꯝꯊꯈ꯭ꯔꯦ꯫ ꯁꯨꯅꯤꯇꯤꯒꯤ ꯃꯄꯨꯔꯣꯏꯕ ꯚꯥꯔꯠꯅ ꯑꯍꯤꯡ ꯃꯤꯀꯞ ꯊꯣꯛꯂꯛꯄ ꯃꯇꯝꯗ ꯃꯈꯣꯏꯒꯤ ꯁꯨꯃꯥꯡ ꯑꯗꯨꯗ ꯀꯅꯥꯒꯨꯝꯕ ꯃꯤꯁꯛ ꯑꯃ ꯆꯦꯟ ꯆꯣꯡꯗꯨꯅ ꯁꯥꯟꯅꯕꯒꯤ ꯈꯣꯟꯖꯦꯜ ꯑꯃ ꯃꯍꯥꯛ ꯑꯁꯤ ꯇꯥꯕ ꯍꯧꯔꯛꯂꯤ꯫ ꯑꯁꯨꯝꯅ ꯍꯦꯛ ꯇꯥꯕ ꯍꯧꯔꯛꯄ ꯃꯇꯝ ꯑꯗꯨꯗ ꯚꯥꯔꯠ ꯃꯤꯀꯞ ꯐꯠ ꯊꯣꯔꯛꯇꯨꯅ ꯃꯍꯥꯛꯁꯨ ꯃꯁꯥꯁꯤ ꯁ꯭ꯋꯥꯏ ꯂꯥꯎꯕ ꯑꯃꯗꯤ ꯌꯥꯎꯏ꯫ ꯁꯨꯅꯤꯇꯤꯗ ꯍꯧꯗꯣꯛꯀꯦ ꯈꯜꯂꯤ, ꯑꯗꯨꯕꯨ ꯃꯍꯥꯛꯀꯤ ꯃꯁꯥꯁꯤ ꯑꯃꯨꯛꯁꯨ ꯑꯃꯨꯛ ꯍꯧꯗꯣꯛꯇꯕꯤꯗ ꯁꯨꯃꯥꯡ ꯑꯁꯤꯗ ꯂꯥꯡꯕ ꯈꯣꯠꯄꯒꯤ ꯃꯈꯣꯜ ꯇꯥꯔꯛꯂꯤꯕꯁꯤ ꯀꯅꯥꯅꯣ ꯍꯥꯏꯐꯦꯠꯇꯪ ꯌꯦꯡꯒꯦ ꯍꯥꯏꯗꯅ ꯚꯥꯔꯠꯁꯨ ꯍꯥꯏꯐꯦꯠꯇꯪ ꯌꯦꯡꯉꯤ꯫ ꯃꯍꯥꯛꯁꯨ ꯇꯞꯅ ꯊꯣꯛꯇꯨꯅ ꯌꯦꯡꯂꯨꯏ꯫ ꯑꯍꯣꯕꯗꯨꯗ ꯃꯍꯥꯛꯁꯨ ꯀꯅꯥ ꯀꯅꯥ ꯂꯩꯒꯦ ꯍꯥꯏꯗꯅ ꯇꯞꯅ ꯃꯃꯤꯠ ꯑꯁꯤ ꯑꯍꯣꯕꯗꯨꯗ ꯌꯦꯡꯕ ꯃꯇꯝꯗ ꯁꯨꯃꯥꯡ ꯑꯗꯨꯗ ꯀꯅꯥꯒꯨꯝꯕ ꯃꯤꯑꯣꯏ ꯈꯔ ꯂꯩꯔꯒ ꯃꯨꯛꯁꯨꯛ ꯃꯨꯛꯁꯨꯛ ꯃꯨꯕ ꯃꯈꯩ ꯂꯥꯡꯂꯒ ꯂꯩꯔꯤꯕꯗꯨ ꯃꯍꯥꯛꯅ ꯎꯔꯛꯄꯅꯤ꯫ ꯃꯗꯨ ꯎꯔꯛꯄ ꯃꯇꯝ ꯑꯗꯨꯗ ꯚꯥꯔꯠꯅ, "ꯑꯦ, ꯁꯨꯃꯥꯡ ꯑꯁꯤꯗꯤ ꯀꯅꯥꯒꯨꯝꯕ ꯃꯤꯑꯣꯏ ꯈꯔ ꯃꯨꯛꯁꯨꯛ ꯃꯨꯛꯁꯨꯛ ꯃꯨꯅ ꯂꯩꯔꯤꯕꯁꯤꯗꯤ, ꯁꯤꯗꯤ ꯀꯔꯤꯅꯣ?" ꯍꯥꯏꯗꯅ ꯚꯥꯔꯠꯅ ꯋꯥꯈꯜꯗ ꯈꯜꯂꯤ꯫ ꯑꯁꯨꯝꯅꯁꯨ ꯈꯜꯂꯛꯄ ꯃꯇꯝ ꯑꯗꯨꯗ ꯃꯍꯥꯛꯀꯤ ꯃꯁꯥ ꯑꯁꯤ ꯊꯣꯡ ꯍꯥꯡꯗꯣꯛꯇꯨꯅ ꯊꯣꯛꯀꯦ ꯍꯥꯏꯗꯅ ꯍꯦꯛ ꯇꯧꯕ ꯃꯇꯝ ꯑꯗꯨꯗ ꯃꯍꯥꯛꯀꯤ ꯇꯨꯡ ꯊꯪꯕ ꯁꯔꯨꯛ ꯑꯗꯨꯗ ꯀꯅꯥꯒꯨꯝꯕ ꯃꯤꯁꯛ ꯑꯃꯅ ꯇꯥꯞ ꯂꯥꯎꯅ ꯍꯦꯛꯇ ꯄꯥꯏꯔꯛꯏ꯫ ꯃꯍꯥꯛꯀꯤ ꯃꯁꯥꯁꯦ ꯈꯪꯄ꯭ꯔꯦꯛ ꯈꯪꯏ꯫ ꯚꯥꯔꯠꯅ ꯃꯃꯥꯏ ꯑꯁꯦ ꯈꯪꯂꯩ ꯂꯩꯊꯣꯛꯂꯒ ꯌꯦꯡꯂꯨꯕ ꯃꯇꯝꯗ ꯃꯍꯥꯛꯀꯤ ꯅꯨꯄꯤ ꯁꯨꯅꯤꯇꯤ ꯑꯣꯏꯔꯝꯃꯤ꯫ ꯁꯨꯅꯤꯇꯤ ꯆꯞ ꯇꯤꯡꯕ ꯃꯈꯩ ꯂꯦꯞꯂꯒ ꯂꯩꯔꯝꯃꯤ꯫ ꯇꯧꯔꯤꯕ ꯃꯑꯣꯡ ꯃꯇꯧꯁꯤꯡ ꯑꯗꯨꯗ ꯁꯨꯅꯤꯇꯤ ꯃꯍꯥꯛꯀꯤ ꯃꯁꯥꯁꯤꯁꯨ ꯃꯄꯨꯔꯣꯏꯕꯗ ꯃꯨꯟꯅ ꯌꯦꯡꯂꯒ ꯁꯨꯅꯤꯇꯤꯅ, "ꯅꯪꯗꯤ ꯑꯁꯤꯗꯩꯁꯤꯗ ꯀꯩꯗꯧꯔꯤꯕ?" "ꯍꯩ, ꯃꯄꯥꯜ ꯑꯁꯤꯗ ꯀꯅꯥꯒꯨꯝꯕ ꯑꯃ ꯆꯞ ꯇꯤꯡꯕ ꯃꯈꯩ ꯂꯦꯞꯂꯒ ꯂꯩꯔꯤꯁꯤ ꯅꯪꯕꯨ ꯑꯃꯠꯇ ꯎꯗ꯭ꯔꯕ꯭ꯔꯣ? ꯇꯨ, ꯌꯦꯡꯉꯨ ꯂꯥꯎ꯫" ꯑꯁꯤ ꯍꯥꯏꯗꯅ ꯁꯨꯅꯤꯇꯤꯗ ꯌꯦꯡꯍꯜꯂꯤ꯫ ꯁꯨꯅꯤꯇꯤꯅ ꯌꯦꯡꯕ ꯃꯇꯝꯗ ꯀꯅꯥꯒꯨꯝꯕ ꯑꯃꯠꯇ ꯂꯩꯇꯦ ꯍꯥꯏꯗꯅ ꯁꯨꯅꯤꯇꯤꯅ ꯍꯥꯏꯔꯛꯈꯤ꯫ ꯃꯄꯨꯔꯣꯏꯕ ꯚꯥꯔꯠꯅ, "ꯑꯦ, ꯀꯩꯅꯣꯗ, ꯍꯧꯖꯤꯛ ꯉꯥꯏꯍꯥꯛꯇꯪꯒꯤ ꯃꯃꯥꯡꯗ ꯆꯞ ꯇꯤꯡꯕ ꯃꯈꯩ ꯂꯦꯞꯄꯒ ꯂꯩꯍꯧꯕꯅꯤ꯫" ꯑꯁꯤ ꯍꯥꯏꯔꯒ ꯚꯥꯔꯠ ꯑꯃꯨꯛ ꯄꯥꯛꯊꯔꯒ ꯌꯦꯡꯉꯤ꯫ ꯚꯥꯔꯠꯅ, "ꯑꯥꯗ ꯍꯧꯖꯤꯛ ꯋꯥꯏꯗ ꯂꯩꯔꯝꯕꯗꯣ ꯑꯃꯨꯛ ꯂꯩꯔꯝꯗ꯭ꯔꯦ꯫" ꯑꯁꯤ ꯍꯥꯏꯔꯒ ꯃꯃꯥꯏ ꯂꯩꯊꯣꯔꯛꯄ ꯃꯇꯝꯗ ꯁꯨꯅꯤꯇꯤ ꯑꯃꯨꯛ ꯂꯩꯔꯝꯗ꯭ꯔꯦ꯫ ꯚꯥꯔꯠ ꯈꯪꯄ꯭ꯔꯦꯛ ꯈꯪꯉꯤ꯫ ꯁꯨꯅꯤꯇꯤꯅ, "ꯏꯁ, ꯀꯔꯤꯅꯣꯗ? ꯍꯧꯖꯤꯛ ꯉꯥꯏꯍꯥꯛꯇꯪꯒꯤ ꯃꯃꯥꯡꯗ ꯃꯁꯤꯗꯩꯁꯤꯗ ꯆꯞ ꯇꯤꯡꯕ ꯃꯈꯩ ꯂꯦꯞꯄꯒ ꯂꯩꯍꯧꯕꯗꯨꯕꯨ ꯑꯃꯨꯛ ꯂꯩꯔꯝꯗ꯭ꯔꯦ꯫ ꯀꯃꯥꯏꯅ ꯇꯧꯔꯤꯕ ꯁꯤꯗꯤ?" ꯍꯥꯏꯗꯅ ꯋꯥꯈꯜꯗ ꯈꯜꯂꯤ꯫ ꯑꯁꯨꯝꯅ ꯉꯥꯏꯍꯥꯛꯇꯪꯒꯤ ꯃꯇꯨꯡꯗ ꯃꯍꯥꯛꯁꯨ ꯇꯨꯝꯕ ꯆꯪꯂꯒꯦ ꯍꯥꯏꯗꯅ ꯚꯥꯔꯠꯇꯨ ꯄ꯭ꯔꯞ ꯄ꯭ꯔꯞ ꯆꯪꯂꯛꯄꯅꯤ꯫ ꯁꯨꯅꯤꯇꯤ ꯐꯃꯨꯡꯗ ꯁꯨ ꯁꯨ ꯀꯥꯝꯕ ꯃꯈꯩ ꯅꯤꯡꯉꯥꯏꯗꯅ ꯄꯣꯊꯥꯗꯨꯅ ꯂꯩꯔꯤꯕꯗꯨ ꯃꯗꯨ ꯎꯔꯛꯄ ꯃꯇꯝꯗ ꯚꯥꯔꯠꯇꯤ ꯃꯍꯥꯛꯀꯤ ꯃꯁꯥ ꯑꯁꯤ ꯏꯉꯛ ꯉꯛꯈ꯭ꯔꯦ꯫ ꯚꯥꯔꯠꯅ, "ꯍꯧꯖꯤꯛ ꯉꯥꯏꯍꯥꯛꯇꯪꯒꯤ ꯃꯃꯥꯡꯗ ꯑꯩꯒꯤ ꯇꯨꯡ ꯑꯁꯤꯗ ꯂꯦꯞꯂꯒ ꯂꯩꯍꯧꯕꯅꯤ, ꯑꯗꯨꯒ ꯃꯃꯤꯠ ꯑꯁꯤ ꯇꯔꯥꯎ ꯇꯔꯥꯎ ꯄꯥꯡꯂꯒ ꯂꯩꯔꯝꯕꯅꯤ꯫ ꯏꯈꯪ ꯈꯪꯍꯧꯗꯅ ꯁꯠ ꯂꯥꯎꯅ ꯆꯪꯂꯒ ꯐꯃꯨꯡ ꯑꯁꯤꯗ ꯁꯨ ꯁꯨ ꯀꯥꯝꯕ ꯃꯈꯩ ꯅꯤꯡꯉꯥꯏꯗꯅ ꯄꯣꯊꯥꯗꯨꯅ ꯂꯩꯔꯝꯂꯤꯕꯁꯤꯅ ꯀꯔꯤ ꯃꯔꯝꯒꯤ? ꯑꯩꯕꯨ ꯑꯩꯒꯤ ꯅꯨꯄꯤ ꯑꯁꯤ ꯀꯤꯕꯨ ꯀꯤꯖꯔꯦꯗ꯫ ꯃꯤꯀꯞ ꯊꯣꯔꯛꯂꯕ ꯃꯇꯝꯗ ꯒ꯭ꯌꯥꯟ ꯇꯥꯅ ꯋꯥꯔꯤ ꯋꯥꯇꯥꯏ ꯈꯔ ꯁꯥꯟꯅꯗ꯭ꯔꯒꯗꯤ ꯌꯥꯔꯣꯏꯗꯧꯔꯤ꯫" ꯑꯁꯤ ꯍꯥꯏꯗꯅ ꯚꯥꯔꯠ ꯃꯍꯥꯛꯀꯤ ꯋꯥꯈꯜꯗ ꯖꯥꯠ ꯖꯥꯠꯀꯤ ꯋꯥꯈꯜ ꯌꯥꯝꯅ ꯈꯜꯂꯤ꯫ ꯑꯗꯨꯒ ꯑꯃꯨꯛꯁꯨ ꯀꯤꯔꯞꯅ ꯃꯍꯥꯛꯀꯤ ꯅꯨꯄꯤꯗ ꯃꯃꯤꯠ ꯑꯁꯤ ꯌꯦꯡꯉꯤ꯫ ꯑꯁꯨꯝꯅ ꯌꯦꯡꯅ ꯌꯦꯡꯅ ꯅꯣꯡꯉꯥꯜꯂꯤ꯫ ꯅꯣꯡꯉꯥꯜꯂꯕ ꯃꯇꯨꯡꯗ ꯚꯥꯔꯠꯅ ꯃꯍꯥꯛꯀꯤ ꯅꯨꯄꯤ ꯁꯨꯅꯤꯇꯤꯗ ꯍꯥꯏꯔꯛꯏ, "ꯁꯨꯅꯤꯇꯤ, ꯉꯔꯥꯡ ꯑꯍꯤꯡꯒꯤ ꯃꯇꯧ ꯑꯗꯣ ꯅꯪ ꯀꯔꯤꯅꯣ?" ꯁꯨꯅꯤꯇꯤꯗꯤ ꯃꯁꯥꯗꯨ ꯏꯉꯛ ꯉꯛꯅ, "ꯑꯩꯕꯨ ꯀꯩꯗꯧꯔꯒꯦ? ꯑꯩꯅ ꯃꯄꯥꯜꯗ ꯂꯥꯏꯒꯤ ꯇꯤꯟꯒꯤ ꯀꯩꯒꯨꯝꯕ ꯈꯔ ꯎꯏ ꯍꯥꯏꯗꯅ ꯃꯄꯥꯜ ꯑꯁꯤꯗ ꯃꯨꯛꯁꯨꯛ ꯃꯨꯛꯁꯨꯛ ꯃꯨꯅ ꯀꯅꯥꯒꯨꯝꯕ ꯃꯤꯑꯣꯏ ꯈꯔ ꯂꯩꯕꯒꯨꯝ ꯎꯏ ꯍꯥꯏꯗꯅ ꯑꯩꯁꯤ ꯅꯪꯁꯤ ꯌꯦꯡꯍꯟꯒꯦ ꯍꯥꯏꯗꯅ ꯇꯧꯕꯅꯤ꯫ ꯑꯗꯨꯒꯗꯤ ꯅꯪꯒꯤ ꯅꯁꯥꯁꯤ ꯀꯔꯤꯒꯤꯅꯣ ꯈꯪꯗꯦ, ꯃꯄꯥꯜ ꯊꯪꯕ ꯁꯔꯨꯛ ꯑꯁꯣꯝꯁꯤꯗ ꯃꯤ ꯑꯃ ꯂꯩꯕꯒꯨꯝ ꯇꯧꯔꯕꯁꯨ ꯅꯪꯒꯤ ꯅꯁꯥꯁꯤ ꯃꯨꯟꯅ ꯌꯦꯡꯂꯝꯕꯅꯤ꯫ ꯑꯗꯨꯒ ꯉꯥꯏꯍꯥꯛꯇꯪꯒꯤ ꯃꯇꯨꯡꯗ ꯅꯪꯗꯤ ꯑꯩꯅ ꯃꯥꯏ ꯂꯩꯊꯣꯔꯛꯄ ꯃꯇꯝꯗ ꯅꯪꯗꯤ ꯐꯠ ꯂꯥꯎꯅ ꯍꯦꯛꯇ ꯆꯪꯈꯤ꯫ ꯀꯃꯥꯏꯅ ꯇꯧꯔꯤꯅꯣ ꯑꯗꯨꯕꯨ?" "ꯑꯩꯗꯤ ꯇꯁꯦꯡꯅ ꯑꯃꯠꯇ ꯈꯪꯗꯕꯅꯤ꯫" "ꯁꯨꯅꯤꯇꯤ, ꯅꯪ ꯅꯆꯤꯟ ꯊꯤꯒꯅꯨ꯫ ꯅꯪ ꯐꯔꯕꯁꯨ ꯐꯠꯇ꯭ꯔꯕꯁꯨ, ꯅꯪ ꯑꯩꯁꯤ ꯏꯃꯤꯠꯇ ꯏꯆꯥ ꯑꯃꯠꯇ ꯎꯗ꯭ꯔꯒꯁꯨ, ꯅꯪꯒ ꯑꯩꯒ ꯌꯨꯝꯕꯥꯟ ꯄꯨꯟꯁꯤꯗ ꯈꯣꯡꯗꯥꯃꯤꯟꯅꯔꯛꯄꯁꯤ ꯐꯅꯗꯤ ꯀꯨꯏꯔꯛꯂꯦ꯫ ꯆꯍꯤ 30-40ꯃꯨꯛꯀꯤ ꯃꯊꯛꯇ ꯁꯨꯔꯛꯂꯕꯅꯤ꯫ ꯉꯁꯤ ꯐꯥꯎꯕꯗ ꯅꯪꯒꯤ ꯑꯔꯣꯟ ꯑꯊꯨꯞꯄ ꯀꯔꯤꯒꯨꯝꯕ ꯑꯃꯠꯇ ꯍꯥꯏꯗ꯭ꯔꯤ꯫ ꯅꯪ ꯂꯥꯏꯒꯤ ꯊꯕꯛ ꯇꯧꯕ ꯆꯠꯂꯕꯁꯨ, ꯑꯍꯦꯟꯕ ꯂꯥꯏꯒꯤ ꯇꯤꯟꯒꯤ ꯑꯃ ꯑꯃ ꯁꯥꯟꯅ ꯈꯣꯠꯅꯕ ꯇꯧꯕ꯭ꯔꯥ? ꯑꯇꯩ ꯑꯇꯩꯗ ꯍꯥꯏꯗ꯭ꯔꯒꯁꯨ, ꯑꯩꯁꯦ ꯐꯔꯕꯁꯨ ꯐꯠꯇ꯭ꯔꯒꯁꯨ ꯅꯪꯒꯤ ꯅꯄꯨꯔꯣꯏꯕꯅꯤ꯫" "ꯑꯩꯁꯦ ꯂꯥꯏꯒꯤ ꯇꯤꯟꯒꯤ ꯑꯃ ꯑꯃ ꯁꯥꯟꯅꯕꯁꯤ ꯁꯥꯟꯅꯔꯔꯣꯏꯒꯦ ꯍꯥꯏꯗꯅ ꯈꯟꯕꯅꯤ꯫ ꯍꯟꯗꯛ ꯃꯔꯛ ꯑꯁꯤ ꯑꯩꯒꯤ ꯋꯥꯈꯜꯗ ꯀꯔꯤꯒꯨꯝꯕ ꯈꯔ ꯐꯥꯎꯔꯛꯇꯨꯅ ꯁꯤꯒꯤ ꯆꯨꯊꯦꯛ ꯂꯝꯕꯤ ꯑꯁꯤ, ꯃꯁꯤꯗ ꯑꯩꯁꯦ ꯂꯥꯏꯒꯤ ꯇꯤꯟꯒꯤ ꯀꯩꯒꯨꯝꯕ ꯈꯔ ꯊꯥꯗꯣꯛꯄꯗꯤ ꯍꯧꯗꯤ ꯍꯧꯔꯦ꯫" "ꯍꯌꯦꯡ ꯀꯣꯟꯅꯊꯪꯗ ꯂꯩꯀꯥꯏꯒꯤ ꯃꯤꯑꯣꯏꯁꯤꯡ ꯈꯪꯅꯔꯛꯂꯕꯗꯤ ꯅꯪ ꯑꯐꯕꯗꯤ ꯑꯃꯠꯇ ꯑꯣꯏꯔꯣꯏ꯫ ꯅꯪ ꯈꯛꯇꯁꯨ ꯅꯠꯇꯅ ꯌꯨꯝꯐꯝ ꯑꯁꯤꯁꯨ ꯂꯣꯏꯅ ꯎꯐꯨꯜ ꯁꯥꯕ ꯃꯈꯩ ꯄꯨꯡꯇꯨꯝ ꯇꯨꯝꯅ ꯃꯥꯡꯒꯗꯧꯔꯤꯕꯅꯤ꯫ ꯁꯨꯅꯤꯇꯤ, ꯌꯥꯔꯤꯕ ꯃꯈꯩ ꯃꯗꯨꯒꯤ ꯊꯕꯛ ꯑꯗꯣ ꯑꯩꯗꯤ ꯇꯧꯍꯟꯅꯤꯡꯗꯦ꯫ ꯅꯪꯒꯤ ꯅꯄꯨꯔꯣꯏꯕ ꯑꯃ ꯑꯣꯏꯅ ꯃꯗꯨꯒꯤ ꯊꯕꯛ ꯑꯗꯣ ꯑꯩꯗꯤ ꯀꯌꯥ ꯊꯣꯏꯗꯣꯛꯅꯁꯨ ꯄꯥꯝꯕꯁꯨ ꯑꯣꯏꯗꯦ꯫ ꯅꯪꯒꯤ ꯂꯥꯏꯒꯤ ꯊꯕꯛ ꯇꯧꯕ ꯆꯠꯄ, ꯃꯤꯒꯤ ꯃꯇꯦꯡ ꯄꯥꯡꯕ ꯆꯠꯄꯗꯨꯗꯤ, ꯃꯗꯨꯗꯤ ꯑꯆꯨꯝꯕ ꯂꯝꯕꯤꯗ ꯈꯣꯡꯗꯥꯗꯨꯅ ꯆꯠꯄꯅꯤ꯫ ꯃꯗꯨꯗꯤ ꯀꯩꯁꯨ ꯊꯣꯏꯅꯁꯨ ꯀꯥꯏꯗꯕ꯭ꯔꯥ ꯍꯥꯏꯗꯅ ꯈꯜꯂꯤ꯫ ꯑꯗꯨꯕꯨ ꯁꯦꯔꯥꯟꯅꯕ ꯂꯝꯕꯤꯗ ꯆꯠꯄꯗꯨꯃꯗꯤ ꯑꯩꯗꯤ ꯀꯌꯥ ꯊꯣꯏꯅ ꯄꯥꯝꯕ ꯑꯣꯏꯗꯦ꯫" ꯁꯨꯅꯤꯇꯤ ꯃꯄꯨꯔꯣꯏꯕꯒꯤ ꯋꯥꯐꯝ ꯑꯗꯨ ꯍꯦꯛ ꯇꯥꯔꯛꯄ ꯃꯇꯝꯗ ꯁꯨꯅꯤꯇꯤ ꯃꯍꯥꯛꯀꯤ ꯃꯁꯥꯁꯦ ꯂꯥꯏꯃꯟ ꯀꯥꯡꯕ ꯍꯧꯔꯛꯂꯤ꯫ ꯁꯨꯅꯤꯇꯤ ꯃꯁꯥꯁꯦ ꯈꯔ ꯁꯥꯎꯔꯞꯅ ꯇꯧꯏ꯫ ꯑꯗꯨꯕꯨ ꯃꯍꯥꯛꯀꯤ ꯃꯄꯨꯔꯣꯏꯕꯅꯤ, ꯀꯌꯥ ꯊꯣꯏꯗꯣꯛꯅꯁꯨ ꯍꯥꯏꯔꯨꯕ ꯇꯧꯗ ꯃꯍꯥꯛꯁꯨ ꯑꯗꯨꯝ ꯇꯨꯃꯤꯟꯅ ꯂꯩꯔꯦ꯫ ꯑꯁꯨꯝꯅ ꯁꯨꯅꯤꯇꯤ ꯃꯍꯥꯛꯀꯤ ꯃꯁꯥꯁꯤ ꯑꯗꯨꯝ ꯇꯨꯃꯤꯟꯅ ꯂꯩꯈ꯭ꯔꯕ ꯃꯇꯝ ꯑꯗꯨꯗ ꯁꯨꯅꯤꯇꯤ ꯃꯍꯥꯛꯀꯤ ꯃꯁꯥꯁꯤ ꯋꯥꯈꯜꯗꯁꯨ ꯃꯨꯔꯨꯝ ꯃꯨꯔꯨꯝ ꯁꯣꯜꯂꯒ ꯑꯁꯨꯝꯅ ꯈꯜꯂꯤ, "ꯑꯩꯅ ꯇꯧꯒꯦ ꯈꯜꯂꯤꯕ ꯊꯕꯛꯁꯤꯡ ꯑꯁꯤꯗ, ꯊꯕꯛ ꯊꯧꯔꯝ ꯑꯁꯤꯗ ꯑꯌꯦꯠꯄ ꯄꯤꯒꯦ ꯈꯜꯂꯛꯄꯁꯤ ꯑꯩꯒꯤ ꯅꯨꯄꯥ ꯑꯣꯏꯖꯔꯒꯁꯨ, ꯀꯔꯤꯒꯨꯝꯕ ꯑꯐꯕ ꯊꯕꯛ ꯇꯧꯒꯦ ꯈꯜꯂꯤꯕ ꯑꯩꯒꯤ ꯋꯥꯈꯜꯂꯣꯟ ꯑꯁꯤꯗ ꯑꯌꯦꯠꯄ ꯄꯤꯔꯛꯂꯕꯗꯤ, ꯑꯩꯒꯤ ꯏꯄꯨꯔꯣꯏꯕ ꯑꯣꯏꯖꯔꯕꯁꯨ ꯎꯄꯥꯏ ꯑꯃꯠꯇ ꯂꯩꯇꯦ꯫ ꯑꯩꯒꯤ ꯊꯕꯛ ꯊꯧꯔꯝꯗ ꯌꯦꯠꯀꯦ ꯈꯜꯂꯛꯂꯕꯗꯤ ꯂꯣꯏꯅ ꯍꯦꯛꯇ ꯑꯔꯦꯝꯕ ꯇꯥꯍꯟꯕ ꯍꯥꯏꯕꯁꯤ ꯑꯩꯒꯤ ꯄꯥꯟꯗꯝꯅꯤ꯫" ꯑꯁꯤ ꯍꯥꯏꯔꯒ ꯋꯥꯈꯜ ꯈꯜꯂꯤ, ꯑꯗꯨꯒ ꯁꯨꯅꯤꯇꯤ ꯃꯃꯤꯠꯇ ꯏꯃꯨꯛ ꯉꯥꯡꯉꯤ꯫ ꯁꯨꯅꯤꯇꯤꯒꯤ ꯌꯨꯝꯊꯪꯅꯕꯗ ꯂꯩꯔꯤꯕ ꯊꯣꯏ, ꯃꯍꯥꯛꯁꯨ ꯆꯦꯡ ꯈꯞꯄꯤ꯫ ꯅꯨꯃꯤꯗꯥꯡꯒꯤ ꯆꯥꯛ ꯆꯥꯅꯤꯡꯉꯥꯏ ꯆꯦꯡ ꯂꯩꯇꯦ ꯍꯥꯏꯗꯅ ꯃꯍꯥꯛꯁꯨ ꯑꯗꯨꯃꯛ ꯆꯦꯡ ꯈꯞꯂꯤ꯫ ꯑꯁꯨꯝꯅ ꯆꯦꯡ ꯈꯞꯂꯤꯉꯩ ꯃꯇꯝ ꯑꯗꯨꯗ ꯁꯨꯅꯤꯇꯤꯁꯨ ꯊꯣꯛꯂꯛꯏ꯫ ꯁꯨꯅꯤꯇꯤꯅ ꯊꯣꯛꯂꯛꯄ ꯃꯇꯝꯗ ꯊꯣꯏꯗ ꯃꯨꯟꯅ ꯌꯦꯡꯗꯨꯅ ꯂꯩꯔꯝꯃꯤ꯫ ꯊꯣꯏꯗꯤ ꯁꯨꯅꯤꯇꯤꯒꯤ ꯃꯤꯠꯌꯦꯡ ꯑꯗꯨ ꯌꯦꯡꯂꯨꯕ ꯃꯇꯝꯗ ꯃꯍꯥꯛꯀꯤ ꯃꯁꯥꯁꯦ ꯀꯌꯥ ꯊꯣꯏꯅꯁꯨ ꯍꯩꯅꯕ ꯑꯣꯏꯗ꯭ꯔꯦ꯫ ꯊꯣꯏꯅ, "ꯑꯁ, ꯀꯩꯅꯣꯗ, ꯏꯟꯗꯣꯟ ꯁꯨꯅꯤꯇꯤꯁꯤ ꯃꯤꯠꯌꯦꯡ ꯑꯃ ꯏꯆꯨꯝ ꯆꯨꯝꯈꯤꯗ꯭ꯔꯦꯗ꯫ ꯃꯁꯤꯕꯨ ꯃꯥꯏꯕꯤꯁꯨ ꯑꯣꯏꯁꯤꯜꯂꯦꯗꯣ꯫ ꯂꯥꯏꯒꯤ ꯇꯤꯟꯒꯤ ꯑꯃ ꯑꯃ ꯊꯧꯁꯨ ꯇꯧꯕꯒ ꯑꯩꯗꯤ ꯀꯌꯥ ꯊꯣꯏꯅꯁꯨ ꯃꯍꯥꯛꯀꯤ ꯃꯁꯥꯁꯤ ꯌꯦꯡꯕꯗꯁꯨ ꯑꯣꯟꯊꯣꯛꯅ ꯍꯩꯅꯈꯤꯗ꯭ꯔꯦꯗ꯫ ꯌꯨꯝꯊꯪꯅꯕꯗꯅꯒ ꯂꯩꯁꯤꯜꯂꯦꯗꯣ꯫" ꯑꯁꯤ ꯍꯥꯏꯔꯒ ꯊꯣꯏꯁꯨ ꯋꯥꯈꯜꯗ ꯖꯥꯠ ꯖꯥꯠ ꯈꯜꯂꯒ ꯃꯍꯥꯛꯁꯤ ꯆꯦꯡ ꯈꯩꯕꯗꯣ ꯄ꯭ꯔꯞ ꯄ꯭ꯔꯞ ꯂꯣꯏꯁꯤꯜꯂꯕ ꯃꯇꯝꯗ ꯏꯃꯨꯡꯗ ꯆꯪꯂꯛꯏ꯫ ꯑꯗꯨꯒ ꯊꯣꯏꯒꯤ ꯃꯃꯥꯗ ꯑꯁꯨꯝꯅꯁꯨ ꯍꯥꯏꯔꯛꯏ, "ꯏꯃꯥ, ꯁꯤꯒꯤ ꯊꯪꯅꯕꯗ ꯂꯩꯔꯤꯕ ꯏꯟꯗꯣꯟ ꯁꯨꯅꯤꯇꯤꯁꯦ ꯑꯩꯗꯤ ꯑꯣꯟꯊꯣꯛꯅ ꯍꯩꯅꯈꯤꯗ꯭ꯔꯦ꯫" "ꯍꯥꯏ, ꯀꯩꯗꯧꯔꯒꯦꯅꯦ?" "ꯏꯟꯗꯣꯟ ꯁꯨꯅꯤꯇꯤꯁꯤ ꯌꯦꯡꯕ ꯃꯇꯝꯗꯁꯨ ꯑꯀꯤꯕ ꯇꯨꯖꯨꯡꯕ ꯑꯃ ꯃꯍꯥꯛꯀꯤ ꯃꯁꯥꯁꯤꯗ ꯑꯩꯗꯤ ꯌꯦꯡꯕ ꯃꯇꯝꯗꯁꯨ ꯌꯥꯝꯅ ꯍꯩꯅꯗꯦ꯫" "ꯍꯥꯏ, ꯃꯤꯒꯤ ꯀꯩꯁꯨ ꯇꯧꯖꯗꯕ ꯅꯨꯄꯤ ꯑꯁꯤꯗ ꯅꯪꯅ ꯑꯗꯨꯛ ꯌꯥꯝꯅ ꯀꯤꯕ ꯐꯥꯎꯔꯤꯗꯨꯅ ꯀꯩꯒꯤ?" "ꯑꯁ, ꯀꯩꯁꯨ ꯇꯧꯖꯗꯕ ꯍꯥꯏꯕ ꯌꯥꯔꯣꯏꯗ꯫ ꯑꯩꯗꯤ ꯈꯪꯗꯦ, ꯄꯪꯀꯤꯗ ꯀꯤ꯫" "ꯃꯥꯏꯕꯤꯅꯤ ꯑꯗꯨꯛ ꯍꯥꯏꯖꯕꯒꯤ ꯋꯥꯅꯤ, ꯃꯤꯒꯤ ꯊꯕꯛ ꯊꯧꯔꯝ ꯑꯗꯨꯝ ꯇꯧꯔꯤꯕꯅꯤ꯫ ꯃꯗꯨꯗ ꯅꯪꯅ ꯅꯁꯥꯗ ꯀꯤꯊꯤꯛ ꯀꯤꯔꯨꯝ ꯇꯧꯔꯤꯕꯗꯨꯅ ꯀꯔꯤꯒꯤꯅꯣ?" "ꯏꯃꯥ, ꯈꯪꯗꯦ, ꯑꯩꯗꯤ ꯏꯁꯥꯁꯤ ꯌꯥꯝꯅ ꯍꯩꯅꯗꯦ꯫ ꯃꯥꯏꯕꯤꯁꯨ ꯑꯣꯏꯁꯤꯜꯂꯤ, ꯃꯗꯨꯒꯤꯁꯨ ꯃꯊꯛꯇ ꯏꯟꯗꯣꯟ ꯁꯨꯅꯤꯇꯤꯁꯤ ꯃꯤꯅꯁꯨ ꯀꯩ ꯀꯩꯅꯣ ꯈꯔꯁꯨ ꯉꯥꯡꯅꯩꯀꯣ꯫" "ꯑꯦ, ꯃꯤꯅ ꯀꯩ ꯀꯩ ꯉꯥꯡꯅꯔꯤꯕ?" "ꯏꯟꯗꯣꯟ ꯁꯨꯅꯤꯇꯤꯁꯤ ꯃꯥꯏꯕꯤꯅꯤ, ꯍꯟꯗꯛ ꯃꯔꯛꯁꯤ ꯂꯝꯍꯥꯡ ꯇꯨꯝꯍꯥꯡꯗ ꯌꯥꯝꯅ ꯆꯠꯄ ꯎꯏ ꯍꯥꯏꯗꯅ ꯂꯩꯀꯥꯏꯒꯤ ꯃꯤꯑꯣꯏꯁꯤꯡꯅ ꯉꯥꯡꯅꯔꯤꯕꯅꯤ꯫" "ꯍꯥꯏ, ꯂꯩꯀꯥꯏꯒꯤ ꯃꯤꯑꯣꯏꯁꯤꯡꯅ ꯉꯥꯡꯅꯔꯕꯁꯨ ꯃꯗꯨ ꯄꯥꯛ ꯊꯥꯖꯕ ꯌꯥꯕ ꯅꯠꯇꯦꯀꯣ꯫ ꯂꯩꯀꯥꯏꯒꯤ ꯃꯤꯑꯣꯏꯁꯤꯡꯅ ꯉꯥꯡꯅꯔꯤꯕꯁꯤꯡ ꯑꯗꯣ ꯀꯜꯂꯛꯄ ꯃꯤꯑꯣꯏꯁꯤꯡꯅ ꯉꯥꯡꯅꯔꯤꯕꯅꯤ꯫ ꯂꯥꯏꯒꯤ ꯇꯤꯟꯒꯤ ꯑꯃ ꯑꯃ ꯁꯥꯟꯅꯔꯒ ꯏꯃꯨꯡ ꯃꯅꯨꯡ ꯄꯨꯖꯕꯁꯤꯗ ꯅꯨꯡꯉꯥꯏꯅ ꯄꯩꯁꯥ ꯇꯥꯜꯂꯦ ꯍꯥꯏꯗꯅ ꯉꯥꯡꯅꯔꯤꯕꯅꯤ꯫ ꯃꯗꯨꯗ ꯀꯌꯥ ꯊꯣꯏꯗꯣꯛꯅꯁꯨ ꯊꯥꯖꯕ ꯌꯥꯕ ꯅꯠꯇꯦꯀꯣ꯫" "ꯑꯁ, ꯈꯪꯗꯦ ꯏꯃꯥ, ꯑꯩꯗꯤ ꯌꯥꯝꯅ ꯇꯜꯂꯤ꯫ ꯏꯟꯗꯣꯟ ꯁꯨꯅꯤꯇꯤꯁꯤ ꯏꯃꯥ ꯍꯣꯏꯅ ꯀꯩ ꯀꯩꯅꯣ ꯈꯔ ꯍꯥꯏꯕꯤꯕ ꯌꯥꯒꯗ꯭ꯔꯥ?" "ꯍꯥꯏ, ꯃꯤꯅ ꯀꯩ ꯀꯩꯅꯣ ꯈꯔ ꯍꯥꯏꯕ, ꯑꯩꯅ ꯀꯩ ꯍꯥꯏꯔꯨꯒꯗꯣꯏꯅꯣ ꯏꯕꯦꯝꯃ? ꯑꯩꯅ ꯍꯥꯏꯔꯨꯔꯒ ꯑꯃꯨꯛꯁꯨ ꯁꯦꯔꯥꯟꯅꯕ ꯋꯥꯈꯜꯗ ꯑꯃꯨꯛ ꯈꯟꯈ꯭ꯔꯕꯗꯤ?" "ꯑꯁ, ꯈꯪꯗꯦ, ꯈꯪꯗꯦ, ꯑꯩꯗꯤ ꯌꯥꯝꯅ ꯍꯩꯅꯗꯦꯀꯣ꯫ ꯂꯥꯏꯒꯤ ꯇꯤꯟꯒꯤ ꯊꯧ ꯅꯨꯃꯤꯗꯥꯡ ꯈꯨꯗꯤꯡꯒꯤ ꯀꯥꯡꯁꯤ ꯈꯤꯡꯕꯋꯣ, ꯁꯔꯤꯛꯄꯨ ꯈꯤꯡꯖꯤꯜꯂꯛꯄꯔꯣ? ꯑꯩꯗꯤ ꯌꯥꯝꯅ ꯍꯩꯅꯗꯦ꯫ ꯂꯥꯏꯁꯪ ꯖꯒꯥ ꯑꯁꯤꯁꯨ ꯑꯩꯈꯣꯏꯒꯤ ꯃꯄꯥꯗꯅꯤ ꯃꯥꯅ ꯊꯝꯂꯤꯕꯁꯤ꯫ ꯑꯩꯗꯤ ꯌꯥꯝꯅ ꯍꯩꯅꯗꯦ ꯍꯥꯏꯔꯤꯕꯁꯤꯅꯤ꯫" "ꯑꯣ, ꯑꯩꯒꯤ ꯏꯆꯥꯅꯨꯄꯤꯁꯤ ꯌꯨꯝꯊꯪꯅꯕꯒ ꯂꯩꯃꯤꯟꯅꯕꯗ ꯌꯥꯔꯣꯏꯗꯧꯔꯤꯕ꯭ꯔꯥ? ꯏꯕꯦꯝꯃ, ꯅꯪꯒꯤ ꯋꯥꯈꯜꯂꯣꯟ ꯑꯗꯣ ꯅꯟꯗꯣꯟ ꯁꯨꯅꯤꯇꯤ ꯍꯣꯏꯅ ꯈꯪꯈ꯭ꯔꯕꯗꯤ ꯅꯪ ꯁꯣꯏꯗꯅ ꯅꯨꯡꯉꯥꯏꯇꯕ ꯁꯣꯏꯗꯅ ꯐꯥꯎꯈꯤꯒꯅꯤꯀꯣ꯫ ꯇꯧꯒꯅꯨ ꯑꯗꯨꯝꯕꯗꯣ꯫ ꯂꯩꯃꯤꯟꯅꯔꯕꯗꯤ ꯈꯔꯁꯨ ꯈꯥꯡꯕ ꯇꯥꯔꯦ꯫" "ꯏꯃꯥ, ꯂꯩꯃꯤꯟꯅꯕꯗꯣ ꯈꯥꯡꯒꯦ꯫ ꯇꯧꯕꯇꯕꯨ ꯂꯥꯏꯒꯤ ꯇꯤꯟꯒꯤ ꯊꯧ ꯇꯧꯗꯕꯤꯗ ꯑꯗꯨꯝ ꯂꯦꯝ ꯂꯦꯝꯅ ꯂꯩꯕ ꯌꯥꯗꯕ꯭ꯔꯥ ꯍꯥꯏꯕꯅꯤꯗ꯫" "ꯍꯥꯏ, ꯃꯤꯒꯤꯁꯨ ꯂꯥꯏꯒꯤ ꯊꯧ ꯇꯧꯖꯔꯒ ꯄꯩꯁꯥ ꯇꯥꯟꯖꯔꯤꯕꯅꯤꯅꯦ꯫ ꯂꯥꯏꯒꯤ ꯊꯧ ꯇꯧꯔꯒ ꯄꯩꯁꯥ ꯇꯥꯟꯖꯔꯤꯕ ꯏꯃꯨꯡ ꯑꯁꯤꯗ ꯃꯤꯒꯤ ꯄꯨꯛꯆꯥꯛ ꯂꯝꯕꯤ ꯑꯗꯣ ꯊꯥꯗꯠꯄꯗꯤ ꯑꯩꯈꯣꯏꯁꯨ ꯐꯠꯇꯦꯗꯅ꯫" "ꯍꯣꯏ, ꯌꯥꯔꯦꯁꯦ꯫ ꯏꯃꯥ ꯍꯣꯏꯅ ꯄꯨꯛꯆꯥꯛ ꯂꯝꯕꯤꯗꯣ ꯊꯥꯗꯠꯄ ꯄꯥꯝꯗ꯭ꯔꯒꯅ ꯍꯌꯦꯡ ꯀꯣꯟꯅꯊꯪꯗ ꯈꯨꯗꯣꯡ ꯊꯤꯅꯤꯡꯉꯥꯏ ꯃꯌꯥꯝ ꯑꯃ ꯑꯣꯏꯔꯛꯂꯕꯗꯤ?" "ꯍꯥꯏ ꯏꯃꯥ, ꯀꯩꯗꯧꯕꯒꯤ ꯈꯨꯗꯣꯡ ꯊꯤꯅꯤꯡꯉꯥꯏ ꯑꯣꯏꯔꯛꯀꯗꯣꯔꯤꯕꯅꯣ? ꯑꯣꯏꯔꯣꯏ, ꯑꯣꯏꯔꯣꯏ, ꯀꯔꯤꯒꯨꯝꯕ ꯑꯃꯠꯇ ꯑꯣꯏꯔꯣꯏ꯫" ꯑꯁꯤ ꯍꯥꯏꯔꯒ ꯃꯃꯥ ꯃꯆꯥ ꯑꯅꯤꯁꯦ ꯋꯥꯔꯤ ꯋꯥꯇꯥꯏ ꯁꯥꯟꯅꯗꯨꯅ ꯂꯩ꯫ ꯑꯁꯨꯝꯅ ꯅꯨꯃꯤꯠ ꯑꯁꯤ ꯍꯧꯈ꯭ꯔꯦ꯫ ꯅꯨꯃꯤꯗꯥꯡ ꯌꯥꯆꯪꯂꯛꯄ ꯃꯇꯝ ꯌꯧꯔꯛꯄ ꯃꯇꯝ ꯑꯗꯨꯗ ꯁꯨꯅꯤꯇꯤ ꯃꯍꯥꯛꯀꯤ ꯃꯁꯥꯁꯤ ꯂꯥꯏ ꯈꯣꯏꯔꯝꯅꯤꯡꯕꯒꯤ, ꯍꯥꯏꯕꯗꯤ ꯃꯍꯥꯛꯀꯤ ꯆꯨꯊꯦꯛ ꯂꯝꯕꯤ ꯑꯗꯨꯗ ꯂꯥꯏ ꯈꯣꯏꯔꯝꯅꯤꯡꯕꯒꯤ ꯋꯥꯈꯜ ꯑꯁꯤ ꯐꯥꯎꯕ ꯍꯧꯔꯛꯂꯤ꯫ ꯃꯍꯥꯛꯀꯤ ꯃꯄꯨꯔꯣꯏꯕ ꯊꯕꯛ ꯆꯠꯊꯣꯛꯈ꯭ꯔꯤꯉꯩ ꯃꯇꯝ ꯑꯗꯨꯗ ꯁꯨꯅꯤꯇꯤ ꯋꯥꯈꯜꯗ ꯑꯁꯨꯝꯅꯁꯨ ꯈꯜꯂꯛꯏ, "ꯑꯩꯒꯤ ꯏꯄꯨꯔꯣꯏꯕꯁꯤ ꯍꯜꯂꯛꯇ꯭ꯔꯤꯉꯩ ꯃꯇꯝ ꯑꯁꯤꯗ ꯂꯥꯏ ꯁꯥꯟꯅꯕꯁꯤ ꯈꯖꯤꯛꯇꯪ ꯑꯣꯏꯔꯕꯁꯨ ꯇꯧꯍꯧꯔꯒꯦ꯫ ꯄꯥꯛꯅ ꯍꯜꯂꯛꯀꯗꯕ ꯈꯣꯡꯆꯠꯁꯨ ꯅꯠꯇꯦ, ꯌꯨꯝ ꯁꯥꯕꯅꯤ ꯆꯠꯈ꯭ꯔꯤꯕꯗꯨ꯫ ꯅꯍꯥꯟꯈꯩ ꯍꯜꯂꯛꯄ ꯃꯇꯝꯒ ꯍꯥꯏꯔꯒꯗꯤ ꯌꯥꯝꯅ ꯋꯥꯠꯂꯤ, ꯉꯟꯁꯨ ꯉꯜꯂꯤ꯫" ꯑꯁꯤ ꯍꯥꯏꯔꯒ ꯁꯨꯅꯤꯇꯤ ꯃꯍꯥꯛꯁꯨ ꯑꯗꯨꯃꯛ ꯄ꯭ꯔꯞ ꯄ꯭ꯔꯞ ꯆꯠꯈ꯭ꯔꯦ꯫ ꯆꯨꯊꯦꯛ ꯂꯩꯕ ꯃꯥꯏꯀꯩ ꯁꯣꯝ, ꯆꯨꯊꯦꯛ ꯂꯝꯕꯤ ꯇꯥꯔꯤꯕ ꯑꯗꯣꯝꯗ ꯂꯥꯛꯂꯤ꯫ ꯁꯨꯅꯤꯇꯤꯅ ꯑꯗꯣꯝꯗ ꯍꯦꯛ ꯂꯥꯛꯄ ꯃꯇꯝꯗ ꯆꯨꯊꯦꯛꯀꯤ ꯂꯝꯕꯤ ꯑꯗꯨ ꯈꯔ ꯀꯤꯔꯨꯛ ꯀꯤꯔꯨꯛ ꯌꯦꯡꯉꯤ꯫ ꯑꯁꯨꯝꯅ ꯀꯤꯔꯨꯛ ꯀꯤꯔꯨꯛ ꯌꯦꯡꯂꯕ ꯃꯇꯨꯡꯗ ꯁꯨꯅꯤꯇꯤ ꯀꯅꯥꯒꯨꯝꯕ ꯑꯃꯠꯇ ꯂꯥꯛꯇꯦ ꯍꯥꯏꯕ ꯋꯥꯈꯜ ꯑꯁꯤ ꯃꯍꯥꯛꯁꯨ ꯋꯥꯈꯜꯗ ꯈꯜꯂꯒ ꯂꯥꯏ ꯁꯥꯟꯅꯕ ꯍꯧꯔꯛꯂꯤ꯫ ꯆꯨꯊꯦꯛ ꯂꯝꯕꯤ ꯑꯁꯤꯒꯤ ꯈꯔ ꯃꯣꯡꯁꯣꯡ ꯑꯣꯏꯅ ꯇꯧꯕ ꯖꯒꯥ ꯑꯗꯣꯝꯗ ꯃꯍꯥꯛꯁꯨ ꯈꯔ ꯆꯪꯁꯤꯜꯂꯛꯂꯒ ꯃꯨꯔꯨꯝ ꯃꯨꯔꯨꯝ ꯁꯣꯜꯂꯤ꯫ ꯂꯩꯀꯥꯏꯒꯤ ꯚꯛꯇ ꯑꯃꯗꯤ ꯔꯣꯍꯤꯠ ꯌꯨ ꯉꯥꯎꯔꯒ ꯂꯥꯛꯄꯅꯤ꯫ "ꯏꯇꯥꯎ, ꯑꯩꯗꯤ ꯅꯍꯥꯟ ꯁꯨꯅꯤꯇꯤ ꯍꯥꯏꯕ ꯂꯩꯀꯥꯏꯒꯤ ꯃꯥꯏꯕꯤ ꯑꯗꯣ, ꯃꯍꯥꯛꯅ ꯃꯨꯔꯨꯝ ꯃꯨꯔꯨꯝ ꯁꯣꯜꯂꯒ, ꯃꯨꯔꯨꯝ ꯃꯨꯔꯨꯝ ꯁꯣꯟꯕꯒꯨꯝꯅꯁꯨ ꯇꯧꯈꯤꯗꯥꯏꯅꯦ?" ꯚꯛꯇꯅ ꯍꯥꯏꯔꯛꯄꯅꯤ꯫ ꯃꯗꯨꯗ ꯔꯣꯍꯤꯠꯅ, "ꯀꯗꯥꯏꯗꯒꯤ ꯋꯥꯅꯣꯗ ꯃꯨꯔꯨꯝ ꯃꯨꯔꯨꯝ ꯁꯣꯟꯕꯅꯣ? ꯃꯨꯔꯨꯝ ꯃꯨꯔꯨꯝꯒ ꯑꯃꯠꯇ ꯁꯣꯟꯗꯦ꯫ ꯅꯪꯅ ꯌꯨ ꯉꯥꯎꯕꯗꯨꯗ ꯀꯩ ꯀꯩꯅꯣ ꯈꯔꯁꯨ ꯇꯥꯕ ꯑꯣꯏꯔꯝꯒꯅꯤꯗ꯫" "ꯑꯩꯁ, ꯅꯨꯃꯤꯠꯇꯨꯗꯤ ꯌꯨ ꯉꯥꯎꯗꯦ꯫ ꯉꯁꯤꯒꯤ ꯑꯁꯤꯒꯨꯝꯅ ꯀꯩꯒꯨꯝꯕ ꯑꯃꯠꯇ ꯉꯥꯎꯕ ꯈꯣꯠꯄ ꯀꯩꯒꯨꯝꯕ ꯑꯃꯠꯇ ꯇꯧꯗꯦ꯫ ꯅꯪꯒꯤ ꯋꯥꯈꯜꯅ ꯀꯥꯏꯗꯒꯤ ꯑꯩꯁꯤ ꯌꯨ ꯉꯥꯎꯋꯦꯅ ꯑꯃꯨꯛ ꯈꯜꯂꯛꯏꯕꯅꯣ? ꯍꯥ? ꯌꯨ ꯉꯥꯎꯗꯦ, ꯌꯨ ꯉꯥꯎꯗꯦ꯫ ꯑꯩ ꯒ꯭ꯌꯥꯟ ꯇꯥꯏꯀꯣ꯫" ꯃꯍꯥꯛꯅ ꯍꯥꯏꯔꯛꯂꯤꯕ ꯋꯥꯐꯝ ꯑꯗꯨ ꯚꯛꯇꯁꯨ ꯅꯤꯡꯁꯤꯡꯂꯛꯂꯤ꯫ ꯚꯛꯇꯅ, "ꯑꯣ, ꯆꯨꯝꯃꯤ, ꯆꯨꯝꯃꯤ, ꯆꯨꯝꯃꯤ꯫ ꯌꯨ ꯉꯥꯎꯗꯦ꯫ ꯊꯧꯕꯒ ꯑꯩꯈꯣꯏ ꯑꯍꯨꯝꯅꯤꯀꯣ ꯆꯠꯄꯗꯣ꯫ ꯑꯩ ꯚꯥꯞ ꯇꯥꯔꯦ, ꯑꯩ ꯚꯥꯞ ꯇꯥꯔꯦ꯫ ꯃꯥꯅꯦ, ꯊꯧꯕꯒ ꯑꯩꯈꯣꯏ ꯑꯍꯨꯝꯅꯤ ꯆꯠꯄꯗꯣ꯫ ꯑꯗꯣ ꯁꯤꯒꯤ ꯆꯨꯊꯦꯛ ꯍꯥꯏꯔꯤꯕ ꯃꯐꯝ ꯖꯒꯥ ꯑꯁꯤ ꯃꯤꯅꯁꯨ ꯈꯔ ꯀꯤꯅꯩ ꯍꯥꯏ꯫ ꯃꯁꯤꯒꯤ ꯃꯐꯝ ꯖꯒꯥ ꯑꯁꯤꯕꯨ ꯑꯩꯗꯤ ꯂꯥꯏꯒꯤ ꯇꯤꯟꯒꯤ ꯊꯣꯛꯑꯦꯒ ꯍꯥꯏꯔꯤꯕꯁꯤ ꯏꯇꯥꯎ ꯊꯥꯗꯤ ꯊꯥꯖꯈꯤꯗ꯭ꯔꯦꯗ꯫" ꯚꯛꯇꯅ ꯑꯃꯨꯛ, "ꯑꯗꯣ ꯊꯥꯖꯗꯕꯗꯤ ꯇꯧꯒꯨꯝꯁꯤꯀꯣ꯫ ꯑꯩꯗꯤ ꯂꯥꯏꯒꯤ ꯇꯤꯟꯒꯤ ꯃꯇꯥꯡ ꯑꯁꯤ ꯍꯥꯟꯅ ꯃꯃꯥꯡꯊꯛꯀꯤ ꯃꯇꯝꯗꯒꯤ ꯍꯧꯅ ꯌꯥꯝꯅ ꯀꯤꯔꯛꯂꯕꯅꯤ꯫" "ꯑꯦꯁ, ꯒꯦꯡꯅꯕꯨ ꯀꯤ ꯍꯥꯏꯕ꯭ꯔꯣ, ꯍꯥ? ꯀꯨꯝꯍꯩ ꯍꯔꯥꯎ ꯆꯠꯄ ꯃꯇꯝꯗ ꯃꯤ ꯐꯨꯅ ꯆꯩꯅꯕꯗꯤ ꯊꯧꯅꯥ ꯌꯥꯝꯅ ꯐꯔꯒ, ꯑꯁꯤꯒꯨꯝꯕ ꯄꯦꯠ ꯂꯥꯎꯕ ꯂꯥꯏꯒꯤ ꯇꯤꯟꯒꯤ ꯃꯇꯥꯡꯗꯗꯤ ꯅꯪ ꯌꯥꯝꯅ ꯀꯤꯔꯤꯁꯤ ꯀꯔꯤꯒꯤꯅꯣ? ꯑꯦꯁ, ꯀꯩꯁꯨ ꯊꯣꯏꯅ ꯈꯜꯂꯨꯅꯨꯗ꯫" "ꯏꯇꯥꯎ, ꯑꯗꯨꯒꯤ ꯋꯥ ꯅꯠꯇꯦꯃꯤ꯫ ꯅꯪꯁꯤꯅ ꯑꯣꯟꯊꯣꯛ ꯑꯣꯟꯊꯣꯛꯄ꯫ ꯂꯥꯎ, ꯈꯔ ꯊꯨꯅ ꯆꯠꯁꯤ꯫" ꯑꯁꯤ ꯍꯥꯏꯔꯒ ꯑꯅꯤꯁꯦ ꯂꯥꯛꯂꯦ꯫ ꯆꯨꯊꯦꯛ ꯂꯝꯕꯤ ꯑꯁꯤ ꯍꯦꯛ ꯌꯧꯔꯛꯄ ꯃꯇꯝꯗ ꯔꯣꯍꯤꯠ ꯃꯍꯥꯛꯀꯤ ꯂꯨꯈꯝ ꯑꯁꯤꯗ ꯏꯪ ꯏꯪ ꯂꯥꯎꯕ ꯈꯨꯠ ꯑꯃ ꯊꯝꯂꯛꯄꯒꯨꯝꯅ ꯃꯍꯥꯛꯀꯤ ꯋꯥꯈꯜꯗ ꯐꯥꯎꯔꯛꯂꯦ꯫ ꯃꯗꯨꯗ ꯔꯣꯍꯤꯠꯅ ꯀꯔꯤꯅꯣ ꯍꯥꯏꯗꯅ ꯃꯍꯥꯛꯅꯁꯨ ꯈꯨꯠ ꯑꯁꯤ ꯔꯣꯍꯤꯠꯀꯤ ꯇꯨꯡꯗ ꯄꯥꯏꯔꯛꯂꯤꯕ ꯈꯨꯠ ꯃꯥꯟꯕꯗꯨ ꯁꯠ ꯂꯥꯎꯅ ꯀꯟꯊꯣꯛꯏ꯫ ꯑꯗꯨꯕꯨ ꯑꯃꯨꯛꯀꯁꯨ ꯁꯠ ꯂꯥꯎꯅ ꯄꯥꯏꯁꯤꯜꯂꯛꯄꯅꯤ꯫ ꯃꯈꯨꯠ ꯄꯥꯏꯔꯛꯂꯤꯕꯗꯨ ꯏꯪ ꯏꯪ ꯂꯥꯎꯏ꯫ ꯃꯗꯨꯗ ꯔꯣꯍꯤꯠꯅ, "ꯏꯇꯥꯎ, ꯅꯪꯅ ꯑꯩꯒꯤ ꯈꯨꯠ ꯑꯩꯒꯤ ꯂꯦꯡꯖꯨꯝ ꯑꯁꯤꯗ ꯅꯪ ꯅꯈꯨꯠ ꯊꯝꯃꯤꯕꯗꯣ ꯀꯔꯤꯒꯤꯅꯣ? ꯍꯥ? ꯉꯛꯁꯝꯗꯁꯨ ꯄꯥꯏꯔꯛꯏ꯫ ꯅꯪꯒꯤ ꯅꯈꯨꯠꯁꯤ ꯌꯥꯝꯅ ꯏꯪꯉꯤꯁꯦ ꯀꯔꯤꯒꯤꯅꯣ?" ꯑꯗꯨꯒꯤ ꯋꯥꯐꯝ ꯑꯗꯨ ꯍꯦꯛ ꯍꯥꯏꯔꯛꯄ ꯃꯇꯝꯗ ꯚꯛꯇꯗꯤ ꯃꯁꯥꯁꯤ ꯏꯉꯥꯎ ꯉꯥꯎꯔꯦ꯫ ꯚꯛꯇꯅ, "ꯏꯇꯥꯎ, ꯑꯩꯗꯤ ꯈꯨꯠ ꯅꯪꯒꯤ ꯄꯥꯝꯕꯣꯝ ꯑꯁꯤꯗꯁꯨ ꯊꯝꯗꯦ, ꯉꯛꯁꯝꯗꯁꯨ ꯊꯝꯗꯦ꯫ ꯀꯅꯥꯒꯤ ꯈꯨꯠ ꯑꯣꯏꯔꯤꯅꯣ?" "ꯑꯦ, ꯀꯩꯅꯣ ꯍꯥꯏꯁꯦ? ꯅꯪꯕꯨ ꯍꯧꯖꯤꯛꯇ ꯑꯩꯒꯤ ꯁꯤꯒꯤ ꯂꯦꯡꯖꯨꯝ ꯉꯛꯁꯝ ꯑꯁꯤꯗ ꯅꯪꯅ ꯈꯨꯠ ꯊꯝꯈꯤꯕꯗꯥꯏꯅꯦ?" "ꯀꯥꯏꯋꯥꯏꯗꯩꯅꯣꯗ ꯏꯇꯥꯎ? ꯑꯩꯗꯤ ꯏꯁꯥꯒꯤ ꯆꯠꯐꯝ ꯊꯣꯛꯄ ꯑꯗꯨꯝ ꯇꯨꯃꯤꯟꯅ ꯆꯠꯂꯤꯕꯁꯤꯗꯤ꯫" "ꯍꯩꯁ, ꯑꯗꯨꯗꯤ ꯀꯩꯅꯣ? ꯑꯩꯁꯤ ꯌꯨ ꯉꯥꯎꯕ ꯈꯛꯇ ꯅꯠꯇ꯭ꯔꯦ, ꯀꯩꯒꯨꯝꯕ ꯑꯃꯗꯤ ꯏꯇꯧ ꯇꯧꯔꯦꯗ꯫ ꯉꯥꯏꯈꯣꯗ꯫" ꯑꯁꯨꯝꯅ ꯂꯩꯔꯤꯉꯩ ꯃꯇꯝꯗ ꯀꯥꯡꯁꯤ ꯈꯤꯡꯕꯒꯤ ꯃꯈꯣꯜ, ꯁꯔꯤꯛꯀꯤ ꯃꯈꯣꯜ ꯑꯁꯤ ꯇꯥꯕ ꯍꯧꯔꯛꯂꯤ꯫ ꯃꯈꯣꯜꯁꯤꯡ ꯑꯗꯨ ꯍꯦꯛ ꯇꯥꯔꯛꯄ ꯃꯇꯝꯗ ꯆꯠꯂꯝꯕ ꯑꯅꯤꯗꯣ ꯆꯞ ꯆꯞ ꯍꯦꯛꯇ ꯂꯦꯞꯄꯤ꯫ ꯃꯗꯨꯗ ꯌꯨ ꯉꯥꯎꯗꯨꯅ ꯂꯩꯔꯤꯕ ꯔꯣꯍꯤꯠꯅ ꯑꯁꯨꯝ ꯍꯥꯏꯔꯛꯏ, "ꯑꯁ ꯏꯇꯥꯎ, ꯑꯩ ꯌꯨ ꯉꯥꯎꯖꯔꯁꯨ ꯁꯤꯃꯗꯤ ꯃꯌꯦꯛ ꯁꯦꯡꯅ ꯇꯥꯏꯌꯦ꯫ ꯀꯥꯡꯁꯤ ꯈꯤꯡꯕꯒꯤ ꯃꯈꯣꯜ ꯑꯃ ꯇꯥꯔꯛꯂꯤꯕꯁꯤ ꯀꯗꯣꯝ ꯊꯪꯕ ꯁꯔꯨꯛꯇꯒꯤꯅꯣ?" ꯇꯁꯦꯡꯅ ꯍꯥꯏꯔꯕꯗ ꯀꯥꯡꯁꯤ ꯈꯤꯡꯕꯒꯤ ꯃꯈꯣꯜ ꯑꯃ ꯇꯥꯔꯛꯂꯤꯕꯗꯨ ꯀꯗꯣꯝ ꯊꯪꯕ ꯁꯔꯨꯛꯇꯒꯤꯅꯣ ꯍꯥꯏꯕ ꯑꯅꯤꯗꯣ ꯒ꯭ꯌꯥꯟ ꯃꯦꯟꯒ ꯑꯃꯠꯇ ꯇꯥꯗ꯭ꯔꯦ꯫ "ꯑꯦ ꯏꯇꯥꯎ, ꯀꯥꯡꯁꯤ ꯈꯤꯡꯕꯒꯤ ꯃꯈꯣꯜ ꯑꯃ ꯇꯥꯔꯛꯂꯤꯁꯤ ꯅꯪꯕꯨ ꯀꯔꯤꯒꯨꯝꯕ ꯑꯃꯠꯇ ꯈꯪꯗ꯭ꯔꯕꯣ?" ꯚꯛꯇꯅ, "ꯑꯩꯁꯨ ꯉꯁꯥꯏꯗꯒꯤ ꯀꯣꯏꯊꯤ ꯊꯤꯔꯤꯕꯅꯤ꯫ ꯀꯥꯡꯁꯤ ꯈꯤꯡꯕꯒꯤ ꯃꯈꯣꯜ ꯑꯁꯤ ꯀꯗꯥꯏꯋꯥꯏꯗꯒꯤꯅꯣ ꯁꯤꯕꯣ?" ꯑꯁꯤ ꯍꯥꯏꯗꯅ ꯑꯅꯤꯁꯤ ꯂꯩꯔꯝꯃꯤ꯫ ꯉꯥꯏꯍꯥꯛꯇꯪꯒꯤ ꯃꯇꯨꯡꯗ ꯀꯥꯡꯁꯤ ꯈꯤꯡꯕ, ꯁꯔꯤꯛ ꯈꯤꯡꯕꯗꯣ ꯆꯞ ꯍꯦꯛꯇ ꯂꯦꯞꯄꯤ꯫ ꯂꯝꯕꯤ ꯃꯇꯥꯏ ꯃꯇꯥꯏꯗ ꯍꯧꯔꯤꯕ ꯎ ꯋꯥ ꯃꯌꯥꯝꯁꯤꯡ ꯑꯁꯤ ꯅꯨꯡꯁꯤꯠꯇꯤ ꯃꯅꯥ ꯑꯃꯠꯇ ꯁꯤꯠꯇ, ꯎ ꯋꯥ ꯃꯅꯥ ꯑꯀꯪꯕꯁꯤꯡ ꯑꯁꯤ ꯂꯣꯏꯅ ꯍꯦꯛꯇ ꯀꯦꯜꯂꯛꯄꯅꯤ꯫ ꯃꯗꯨꯒꯤ ꯀꯦꯜꯂꯛꯏꯕ ꯃꯑꯣꯡ ꯃꯇꯧꯁꯤꯡ ꯑꯗꯨ ꯎꯔꯨꯕ ꯃꯇꯝꯗ ꯚꯛꯇꯗꯤ ꯃꯁꯥꯁꯤ ꯇꯔꯪ ꯃꯔꯪ ꯑꯃ ꯏꯆꯠ ꯆꯠꯂꯤ꯫ ꯑꯗꯨꯒ ꯔꯣꯍꯤꯠꯁꯨ ꯃꯍꯥꯛꯀꯤ ꯃꯁꯥꯁꯤ ꯀꯤꯔꯤ꯫ ꯑꯁꯨꯝꯅ ꯀꯤꯅ ꯀꯤꯅ ꯂꯩꯔꯤꯉꯩ ꯃꯇꯝꯗ ꯚꯛꯇꯅ, "ꯏꯇꯥꯎ, ꯅꯨꯡꯁꯤꯠꯁꯨ ꯃꯅꯥ ꯑꯃꯠꯇ ꯁꯤꯠꯇꯦ꯫ ꯈꯔ ꯊꯨꯅ ꯃꯐꯝ ꯑꯁꯤ ꯊꯥꯗꯣꯛꯇꯨꯅ ꯆꯠꯍꯧꯔꯁꯤ꯫ ꯅꯠꯇ꯭ꯔꯒꯗꯤ ꯑꯩꯈꯣꯏ ꯃꯐꯝ ꯖꯒꯥ ꯑꯁꯤꯗ ꯁꯣꯏꯗꯅ ꯁꯤꯕ ꯇꯥꯔꯦ꯫" "ꯑꯁ, ꯉꯥꯏꯈꯣꯗ, ꯑꯩꯁꯨ ꯀꯤꯗꯤ ꯀꯤꯕꯅꯤꯗ꯫ ꯑꯗꯣ ꯍꯥꯏꯐꯦꯠꯇꯪꯗꯤ ꯌꯦꯡꯈꯤꯁꯤ꯫" "ꯂꯥꯛꯑꯣ, ꯌꯦꯡꯕ ꯌꯥꯔꯔꯣꯏ꯫ ꯂꯥꯛꯑꯣ, ꯈꯔ ꯊꯨꯅ ꯆꯠꯍꯧꯔꯁꯤ꯫" ꯑꯁꯤ ꯍꯥꯏꯗꯅ ꯚꯛꯇ ꯑꯃꯗꯤ ꯃꯃꯥꯟꯅꯕ ꯔꯣꯍꯤꯠ ꯑꯅꯤꯗꯨ ꯄ꯭ꯔꯞ ꯄ꯭ꯔꯞ ꯂꯥꯛꯂꯦ꯫ ꯑꯁꯨꯝꯅ ꯈꯔ ꯂꯥꯞꯅ ꯂꯥꯛꯑꯕ ꯃꯇꯝ ꯑꯗꯨꯗ ꯆꯨꯊꯦꯛ ꯂꯝꯕꯤ ꯑꯗꯣꯝꯗ ꯇꯧꯍꯧꯔꯤꯕ ꯁꯕꯗ꯭ꯔ ꯃꯌꯥꯝꯁꯤꯡ ꯑꯗꯣ ꯃꯗꯨ ꯀꯔꯤꯒꯨꯝꯕ ꯑꯃꯠꯇ ꯈꯪꯗ꯭ꯔꯦ꯫ ꯈꯔ ꯂꯥꯞꯇꯛꯅ ꯅꯨꯄꯤ ꯑꯃꯅ ꯌꯥꯝꯅ ꯀꯟꯅ ꯀꯟꯅ ꯂꯥꯎꯕꯒꯨꯝꯅ ꯃꯈꯣꯜ ꯈꯔꯁꯨ ꯇꯥꯔꯛꯂꯤ꯫ ꯌꯨ ꯉꯥꯎꯖꯗꯕ ꯚꯛꯇꯅ ꯇꯥꯔꯛꯄꯅꯤ꯫ ꯃꯗꯨꯗ ꯚꯛꯇꯅ ꯃꯃꯥꯏ ꯑꯁꯤ ꯂꯩꯊꯣꯛꯇꯨꯅ ꯌꯦꯡꯂꯨꯕ ꯃꯇꯝꯗ ꯅꯨꯄꯤ ꯑꯃꯒꯤ ꯁꯛꯇꯝꯗ ꯃꯨꯛꯁꯤꯟ ꯃꯨꯕ ꯃꯈꯩ ꯃꯈꯣꯏꯒꯤ ꯇꯨꯡ ꯈꯔ ꯂꯥꯞꯇꯛꯅ ꯂꯦꯞꯄꯒ ꯂꯩꯔꯤꯕꯗꯨ ꯃꯗꯨ ꯎꯔꯛꯂꯤ꯫ ꯑꯗꯨꯒ ꯑꯃꯨꯛꯁꯨ ꯅꯨꯄꯤꯗꯨ ꯁ꯭ꯋꯥꯏ ꯂꯥꯎꯅ ꯑꯃꯨꯛ ꯃꯥꯡꯈꯤ꯫ ꯁ꯭ꯋꯥꯏ ꯂꯥꯎꯅ ꯑꯃꯨꯛ ꯃꯥꯡꯈꯤꯕ ꯃꯇꯝ ꯑꯗꯨꯗ ꯚꯛꯇ ꯃꯍꯥꯛꯀꯤ ꯃꯁꯥꯁꯤ ꯂꯩꯇꯥꯐꯝ ꯑꯃꯠꯇ ꯈꯪꯗ꯭ꯔꯦ꯫ ꯚꯛꯇꯅ, "ꯑꯦ, ꯀꯔꯤꯅꯣꯗ? ꯑꯁ꯭ꯋꯥꯏꯁꯤꯗ ꯃꯨꯛꯁꯨꯛ ꯃꯨꯕ ꯃꯈꯩ ꯅꯨꯄꯤ ꯑꯃ ꯂꯩꯔꯝꯂꯕ ꯃꯇꯨꯡꯗ ꯁ꯭ꯋꯥꯏ ꯂꯥꯎꯅ ꯑꯃꯨꯛ ꯃꯥꯡꯈ꯭ꯔꯦ꯫ ꯀꯔꯤ ꯃꯇꯧꯅꯣꯗ?" ꯍꯥꯏꯗꯅ ꯚꯛꯇꯗꯣ ꯋꯥꯈꯜꯗ ꯈꯜꯂꯒ ꯂꯩꯔꯝꯃꯤ꯫ ꯃꯃꯥꯟꯅꯕ ꯔꯣꯍꯤꯠꯇꯤ ꯑꯗꯨꯃꯛ ꯊꯛꯄꯤ ꯆꯥꯕꯤ ꯇꯧꯔꯨꯔꯕꯅꯤꯅ ꯋꯥꯈꯜꯁꯦ ꯂꯩꯇꯥꯗꯕ ꯃꯈꯩ ꯑꯗꯨꯃꯛ ꯂꯥꯛꯂꯤ꯫ ꯃꯌꯨꯝꯗ ꯊꯤꯟꯖꯤꯜꯂꯝꯂꯦ꯫ ꯚꯛꯇꯅ, "ꯏꯇꯥꯎ, ꯁꯦ, ꯅꯪꯁꯨ ꯂꯩꯍꯧꯔꯣ, ꯑꯩꯁꯨ ꯌꯨꯝꯗ ꯍꯟꯅꯕ ꯇꯧꯔꯒꯦ꯫" "ꯍꯣꯏ, ꯆꯠꯂꯨꯔꯣ, ꯆꯠꯂꯨꯔꯣ, ꯀꯣꯟꯅ ꯑꯃꯨꯛ ꯒ꯭ꯌꯥꯟ ꯇꯥꯅ ꯄꯨꯟꯕ ꯍꯥꯏꯕꯗꯨꯅꯤ꯫" ꯑꯁꯤ ꯍꯥꯏꯔꯒ ꯔꯣꯍꯤꯠꯇꯤ ꯑꯗꯨꯃꯛ ꯇꯨꯝꯊꯈ꯭ꯔꯦ꯫ ꯚꯛꯇꯗꯤ ꯃꯍꯥꯛꯀꯤ ꯃꯁꯥꯗꯨ ꯑꯗꯨꯃꯛ ꯆꯠꯈ꯭ꯔꯦ꯫ ꯑꯁꯨꯝꯅ ꯚꯛꯇꯅ ꯂꯥꯛꯄ ꯃꯇꯝ ꯑꯗꯨꯗ ꯆꯨꯊꯦꯛ ꯂꯝꯕꯤ ꯑꯗꯨ ꯈꯔ ꯂꯥꯞꯇꯛꯅ ꯎꯕ ꯃꯇꯝꯗ, ꯆꯨꯊꯦꯛ ꯂꯝꯕꯤ ꯑꯗꯨꯒꯤ ꯃꯇꯥꯏ ꯃꯇꯥꯏ ꯊꯪꯕ ꯁꯔꯨꯛ ꯑꯗꯣꯝꯗ ꯀꯅꯥꯒꯨꯝꯕ ꯃꯤꯑꯣꯏ ꯈꯔ ꯂꯦꯞꯂꯒ ꯂꯩꯕꯗꯨ ꯚꯛꯇꯁꯨ ꯎꯔꯛꯄꯅꯤ꯫ ꯃꯗꯨꯗ ꯚꯛꯇꯅ, "ꯀꯩꯅꯣꯗ, ꯑꯥꯗꯒꯤꯁꯤ ꯆꯨꯊꯦꯛ ꯂꯝꯕꯤ ꯑꯁꯤꯗ ꯆꯨꯝꯗ꯭ꯔꯤꯡ ꯆꯨꯝꯅ ꯂꯩꯔꯤꯕ ꯂꯝꯕꯤ ꯑꯁꯤ ꯃꯇꯥꯏ ꯃꯇꯥꯏꯗ ꯍꯧꯔꯤꯕ ꯎ ꯋꯥ ꯃꯌꯥꯝꯁꯤꯡ ꯑꯁꯤꯒꯤ ꯃꯔꯛꯇ ꯀꯅꯥꯒꯨꯝꯕ ꯃꯤꯑꯣꯏ ꯈꯔ ꯈꯔ ꯂꯩꯕꯒꯨꯝ ꯇꯧꯔꯤꯕꯁꯤ ꯁꯤꯕꯨ ꯑꯩꯒꯤ ꯋꯥꯈꯜꯅꯔ ꯅꯠꯇ꯭ꯔꯒꯅ ꯀꯔꯤꯅꯣ?" ꯍꯥꯏꯗꯅ ꯂꯩꯔꯝꯃꯤ꯫ ꯑꯁꯨꯝꯅ ꯂꯩꯔꯤꯉꯩ ꯃꯇꯝ ꯑꯁꯤꯗ ꯆꯨꯊꯦꯛ ꯊꯪꯕ ꯁꯔꯨꯛ ꯑꯗꯣꯝꯗ ꯀꯅꯥꯒꯨꯝꯕ ꯅꯨꯄꯤ ꯑꯃ ꯁꯟ ꯁꯥꯔ ꯁꯥꯔꯒ ꯆꯠꯄꯒꯨꯝ ꯇꯧꯔꯤꯕꯗꯨ ꯚꯛꯇꯁꯨ ꯎꯔꯛꯂꯤ꯫ ꯚꯛꯇꯅ ꯃꯍꯥꯛꯀꯤ ꯃꯁꯥꯁꯤ ꯃꯃꯤꯠ ꯑꯁꯤ ꯅꯣꯏꯔꯒ ꯌꯦꯡꯏ꯫ ꯑꯁꯨꯝꯅ ꯅꯣꯏꯔꯒ ꯌꯦꯡꯂꯨꯕ ꯃꯇꯝꯗ ꯚꯛꯇ ꯃꯍꯥꯛꯀꯤ ꯃꯁꯥꯁꯤ ꯃꯍꯥꯛꯀꯤ ꯃꯃꯥꯡꯃꯛꯇꯗ ꯈꯔ ꯂꯥꯞꯇꯛꯅ ꯆꯠꯂꯤꯕ ꯅꯨꯄꯤ ꯑꯗꯨ ꯑꯃꯨꯛꯁꯨ ꯃꯐꯝ ꯃꯔꯥꯡ ꯈꯪꯗꯅ ꯎꯔꯝꯗ꯭ꯔꯦ꯫ ꯚꯛꯇꯅ, "ꯁꯤꯗꯤ ꯃꯇꯥ ꯑꯃꯅꯤꯅ, ꯑꯩꯁꯨ ꯌꯨꯝꯗ ꯈꯔ ꯊꯨꯅ ꯆꯠꯍꯧꯔꯒꯦ꯫" ꯆꯠꯂꯒꯦ ꯍꯥꯏꯗꯅ ꯃꯃꯥꯏ ꯑꯁꯤ ꯂꯩꯊꯣꯔꯛꯄ ꯃꯇꯝꯗ ꯃꯍꯥꯛꯀꯤ ꯇꯨꯡ ꯊꯪꯕ ꯁꯔꯨꯛ ꯑꯁꯣꯝꯁꯤꯗ ꯔꯣꯍꯤꯠ ꯑꯗꯨ ꯆꯞ ꯇꯤꯡꯕ ꯃꯈꯩ ꯂꯦꯞꯂꯒ ꯂꯩꯔꯝꯃꯤ꯫ ꯔꯣꯍꯤꯠꯀꯤ ꯃꯑꯣꯡ ꯃꯇꯧ ꯑꯗꯨꯗ ꯚꯛꯇꯅ ꯃꯁꯥꯁꯤ ꯁ꯭ꯋꯥꯏ ꯂꯥꯎꯏ꯫ ꯑꯗꯨꯒ ꯔꯣꯍꯤꯠꯇ ꯊꯛ ꯊꯛ ꯅꯤꯛꯅ, "ꯏꯇꯥꯎ, ꯀꯩꯗꯧꯔꯒꯦ ꯅꯪꯕꯣ? ꯍꯥ ꯏꯇꯥꯎ, ꯀꯩꯗꯧꯔꯒꯦ?" ꯑꯁꯨꯝꯅ ꯍꯪꯂꯨꯕ ꯃꯇꯝꯗ ꯅꯣꯛꯐꯦꯠ ꯇꯧꯔꯝꯃꯤ꯫ ꯅꯣꯛꯐꯦꯠ ꯇꯧꯔꯒ ꯔꯣꯍꯤꯠ ꯑꯗꯣ ꯈꯨꯜꯒꯤ ꯆꯦꯜꯂꯤꯕ ꯇꯨꯔꯦꯜ ꯑꯗꯣꯝꯗ ꯃꯁꯥꯁꯤ ꯖꯝꯕꯣꯡ ꯂꯥꯎꯅ ꯆꯣꯡꯊꯈꯤ꯫ ꯑꯁꯨꯝꯅ ꯆꯣꯡꯊꯈ꯭ꯔꯕ ꯃꯇꯝ ꯑꯗꯨꯗ ꯔꯣꯍꯤꯠ ꯃꯍꯥꯛꯀꯤ ꯃꯁꯥꯁꯤ ꯏꯁꯤꯡ ꯃꯈꯥꯗ ꯑꯗꯨꯃꯛ ꯂꯨꯞꯊꯈꯤ꯫ ꯚꯛꯇꯁꯨ ꯀꯔꯤꯅꯣ ꯍꯥꯏꯗꯅ ꯃꯈꯥꯗ ꯄ꯭ꯔꯞ ꯄ꯭ꯔꯞ ꯀꯨꯝꯊꯔꯛꯂꯤ꯫ ꯃꯃꯥꯟꯅꯕ ꯔꯣꯍꯤꯠ ꯑꯁꯤ ꯀꯟꯅꯕ ꯍꯣꯠꯅꯕ ꯃꯇꯝꯗ ꯚꯛꯇ ꯃꯍꯥꯛꯁꯨ ꯃꯃꯥꯟꯅꯕ ꯔꯣꯍꯤꯠ ꯑꯁꯤ ꯀꯧꯔ ꯀꯧꯔꯒ ꯃꯍꯥꯛꯁꯨ ꯏꯁꯤꯡ ꯃꯈꯥꯗ ꯏꯔꯨꯞ ꯏꯔꯨꯞꯇꯅ ꯊꯤ꯫ ꯑꯗꯨꯕꯨ ꯑꯁꯨꯝꯅ ꯊꯤꯔꯨꯕ ꯃꯇꯝꯗ ꯐꯪꯕ ꯀꯧꯕ ꯂꯩꯇ꯭ꯔꯦ꯫ ꯚꯛꯇꯅ, "ꯁꯤꯗꯤ ꯃꯇꯥ ꯑꯃꯅꯤꯅ, ꯑꯩꯁꯨ ꯈꯔ ꯊꯨꯅ ꯀꯥꯈꯠꯍꯧꯔꯒꯦ꯫ ꯏꯁꯤꯡ ꯑꯁꯤ ꯀꯩꯁꯨ ꯊꯣꯏꯅ ꯂꯨꯕꯁꯨ ꯅꯠꯇꯦ, ꯑꯗꯨꯒ ꯃꯈꯥꯁꯤꯗ ꯂꯩꯐꯝ ꯊꯣꯛꯄꯅꯤ꯫ ꯃꯈꯥꯁꯤꯗ ꯂꯩꯔꯝꯗ꯭ꯔꯦ꯫ ꯑꯩ ꯈꯔ ꯊꯨꯅ ꯀꯥꯈꯠꯂꯛꯑꯒꯦ꯫" ꯑꯁꯤ ꯍꯥꯏꯗꯅ ꯔꯣꯍꯤꯠ ꯑꯗꯣ ꯊꯤꯕ ꯐꯪꯗ꯭ꯔꯕꯗꯨꯗ ꯚꯛꯇ ꯄ꯭ꯔꯞ ꯄ꯭ꯔꯞ ꯀꯥꯈꯠꯂꯛꯂꯦ꯫ ꯑꯗꯨꯒ ꯃꯊꯛ ꯊꯪꯕ ꯁꯔꯨꯛ ꯑꯗꯣꯝꯗ ꯃꯍꯥꯛꯁꯨ ꯀꯥꯈꯠꯂꯛꯀꯦ ꯍꯥꯏꯗꯅ ꯍꯦꯛ ꯃꯈꯣꯡ ꯑꯁꯤ ꯊꯥꯕ ꯍꯧꯔꯛꯄ ꯃꯇꯝꯗ, ꯚꯛꯇ ꯃꯍꯥꯛꯀꯤ ꯃꯈꯣꯡ ꯑꯁꯤꯗ ꯀꯅꯥꯒꯨꯝꯕ ꯑꯃꯅ ꯇꯥꯞ ꯂꯥꯎꯅ ꯄꯥꯏꯔꯛꯂꯦ꯫ ꯚꯛꯇꯁꯨ ꯃꯁꯥꯁꯤ ꯁ꯭ꯋꯥꯏ ꯂꯥꯎꯏ꯫ ꯀꯔꯤꯅꯣ ꯍꯥꯏꯗꯅ ꯍꯟꯅ ꯌꯦꯡꯊꯩ꯫ ꯑꯗꯨꯕꯨ ꯃꯍꯥꯛꯅ ꯌꯦꯡꯊꯔꯨꯕ ꯃꯇꯝꯗ ꯀꯅꯥꯒꯨꯝꯕ ꯑꯃꯠꯇ ꯂꯩꯕꯗꯤ ꯎꯔꯝꯗꯦ꯫ ꯚꯛꯇ ꯃꯍꯥꯛꯀꯤ ꯃꯁꯥꯁꯤ ꯁ꯭ꯋꯥꯏ ꯁ꯭ꯋꯥꯏ ꯂꯥꯎꯔꯒ ꯂꯩꯔꯤꯉꯩ ꯃꯇꯝ ꯑꯗꯨꯗ, ꯔꯣꯍꯤꯠ ꯃꯍꯥꯛꯀꯤ ꯃꯈꯣꯟꯖꯦꯜ ꯑꯃꯗ "ꯚꯛꯇ, ꯚꯛꯇ" ꯍꯥꯏꯔꯒ ꯌꯥꯝꯅ ꯀꯟꯅ ꯀꯟꯅ ꯂꯥꯎꯔ ꯂꯥꯎꯔꯒ ꯀꯧꯕꯒꯨꯝꯅ ꯈꯣꯟꯖꯦꯜ ꯈꯔꯁꯨ ꯇꯥꯕ ꯍꯧꯔꯛꯂꯦ꯫ ꯃꯈꯣꯜꯁꯤꯡ ꯑꯁꯤ ꯇꯥꯔꯛꯄꯗ ꯚꯛꯇ ꯃꯍꯥꯛꯀꯤ ꯃꯁꯥꯁꯤ ꯇꯨ ꯈ꯭ꯌꯥꯎ ꯈ꯭ꯌꯥꯎ ꯆꯣꯡꯏ꯫ ꯚꯛꯇꯅ, "ꯏꯁ, ꯀꯔꯤꯅꯣꯗ? ꯑꯁꯨꯛ ꯌꯥꯝꯅ ꯍꯧꯕ ꯈꯣꯟꯖꯦꯜ ꯑꯁꯤ ꯀꯗꯣꯝꯗꯒꯤꯅꯣ? ꯔꯣꯍꯤꯠꯀꯤ ꯈꯣꯟꯖꯦꯜ ꯅꯠꯇ꯭ꯔꯥ? ꯃꯍꯥꯛꯀꯤ ꯈꯣꯟꯖꯦꯜꯅꯤ, ꯑꯗꯨꯒ ꯀꯧꯔꯛꯂꯤꯕ ꯃꯥꯏꯀꯩ ꯑꯁꯣꯝꯁꯤꯅ ꯀꯗꯣꯝꯗꯒꯤꯅꯣ ꯍꯥꯏꯕꯁꯨ ꯒ꯭ꯌꯥꯟ ꯃꯦꯟꯒ ꯑꯃꯠꯇ ꯇꯥꯗꯦ꯫ ꯑꯩ ꯃꯐꯝ ꯖꯒꯥꯁꯤ ꯈꯔ ꯊꯨꯅ ꯊꯥꯗꯣꯛꯇꯨꯅ ꯑꯩ ꯆꯠꯍꯧꯔꯒꯦ꯫" ꯚꯛꯇ ꯄ꯭ꯔꯞ ꯄ꯭ꯔꯞ ꯀꯥꯈꯠꯂꯛꯂꯒꯦ ꯍꯥꯏꯗꯅ ꯇꯧꯕꯗꯁꯨ ꯃꯈꯣꯡ ꯑꯁꯤ ꯌꯥꯝꯅ ꯀꯟꯅ ꯀꯟꯅ ꯌꯥꯜꯂꯤ꯫ ꯌꯥꯜꯂꯤꯕ ꯃꯈꯣꯡ ꯑꯗꯨꯁꯨ ꯌꯥꯝꯅ ꯀꯟꯅ ꯄꯥꯡꯒꯜ ꯐꯨꯗꯣꯛꯂꯒ ꯐꯨꯗꯣꯛꯂꯒ ꯂꯥꯛꯄ ꯃꯇꯝꯗ, ꯚꯛꯇ ꯃꯍꯥꯛꯀꯤ ꯃꯈꯣꯡ ꯑꯁꯤ ꯈꯔꯁꯨ ꯏ ꯊꯣꯛꯂꯛꯏ꯫ ꯃꯍꯥꯛꯀꯤ ꯃꯈꯣꯡ ꯑꯁꯤꯗ ꯀꯅꯥꯒꯨꯝꯕ ꯑꯃꯅ ꯌꯥꯝꯅ ꯀꯟꯅ ꯄꯥꯏꯁꯤꯜꯂꯛꯂꯒ, ꯃꯈꯣꯡ ꯑꯁꯤ ꯃꯆꯤꯜ ꯇꯨꯝꯕ ꯄꯣꯠꯁꯛ ꯑꯃꯅ ꯈꯦꯠꯈꯤꯕꯒꯨꯝꯅ ꯚꯛꯇ ꯃꯍꯥꯛꯀꯤ ꯃꯈꯣꯡ ꯑꯁꯤ ꯁꯣꯛꯂꯛꯂꯦ꯫ ꯑꯁꯨꯝꯅ ꯁꯣꯛꯂꯛꯄꯗꯨꯗ ꯚꯛꯇ ꯃꯍꯥꯛꯀꯤ ꯃꯁꯥꯁꯤ ꯏꯄꯥ ꯄꯥꯈꯠꯂꯒ ꯄ꯭ꯔꯞ ꯄ꯭ꯔꯞ ꯆꯦꯜꯂꯛꯄꯅꯤ꯫ ꯑꯗꯨꯕꯨ ꯇꯨꯡ ꯊꯪꯕ ꯁꯔꯨꯛ ꯑꯁꯣꯝꯁꯤꯗ ꯌꯥꯝꯅ ꯀꯟꯅ ꯀꯟꯅ ꯅꯨꯄꯤ ꯑꯃꯅ ꯅꯣꯡꯂꯩ ꯅꯨꯡꯁꯤꯠ ꯑꯃꯒꯤ ꯃꯇꯧꯒꯨꯝꯅ ꯅꯨꯡꯁꯤꯠ ꯑꯁꯤꯁꯨ ꯌꯥꯝꯅ ꯀꯟꯅ ꯀꯟꯅ ꯁꯤꯜꯂꯛꯂꯒ ꯇꯥꯟꯅꯔꯛꯂꯤ꯫ ꯚꯛꯇ ꯃꯌꯨꯝꯗꯕꯨ ꯌꯧꯍꯧꯔꯕꯗꯤ ꯍꯥꯏꯗꯅ ꯃꯍꯥꯛꯁꯨ ꯌꯥꯝꯅ ꯀꯟꯅ ꯆꯦꯜꯂꯤ꯫ ꯇꯨꯡ ꯊꯪꯕ ꯁꯔꯨꯛ ꯑꯁꯤꯗ ꯇꯤꯃꯨ ꯂꯩꯃꯨ ꯊꯋꯥꯏ ꯃꯌꯥꯝ ꯑꯁꯤꯅ ꯀꯣꯏꯇꯥꯟ ꯇꯥꯟꯅꯔꯛꯂꯒ ꯚꯛꯇ ꯃꯍꯥꯛꯀꯤ ꯃꯁꯥꯁꯤ ꯅꯛꯁꯤꯜꯂꯛꯑꯕꯅꯤ꯫ ꯚꯛꯇ ꯃꯍꯥꯛꯀꯤ ꯃꯁꯥꯁꯤ ꯌꯥꯝꯅ ꯀꯟꯅ ꯆꯦꯜꯂꯛꯄꯅꯤ꯫ ꯑꯗꯨꯕꯨ ꯀꯟꯅ ꯆꯦꯟꯖꯔꯕꯁꯨ ꯃꯍꯥꯛꯀꯤ ꯃꯁꯥꯁꯤ ꯃꯍꯥꯛꯀꯤ ꯃꯌꯨꯝ ꯁꯨꯡꯌꯧ ꯌꯧ ꯍꯥꯏꯕ ꯌꯥꯔꯛꯇ꯭ꯔꯦ꯫ ꯚꯛꯇꯅ, "ꯀꯩꯅꯣꯗ, ꯑꯩꯕꯨ ꯉꯁꯤ ꯑꯁꯤ ꯑꯩꯒꯤ ꯑꯔꯣꯏꯕ ꯅꯨꯃꯤꯠ ꯑꯣꯏꯗꯧꯔꯕ꯭ꯔꯥ? ꯏꯁꯥꯁꯤ ꯑꯣꯟꯊꯣꯛꯅꯁꯨ, ꯑꯣꯟꯊꯣꯛꯅꯁꯨ ꯍꯩꯅꯔꯣꯏꯗ꯭ꯔꯤꯗ꯫ ꯑꯩꯒꯤ ꯑꯔꯣꯏꯕ ꯄꯨꯡꯐꯝ ꯑꯗ, ꯑꯩꯒꯤ ꯄꯨꯡꯐꯝ ꯑꯔꯣꯏꯕ ꯍꯥꯏꯕꯗꯨ ꯌꯧꯔꯛꯂꯕꯗꯤ, ꯑꯩꯁꯨ ꯏꯃꯥꯒ ꯕꯕꯥꯒꯁꯤ ꯃꯤꯠꯇ ꯎꯕ ꯐꯪꯗꯅ ꯁꯤꯒꯗꯧꯔꯤꯕ꯭ꯔꯥ? ꯑꯁ, ꯑꯩꯁꯨ ꯃꯇꯝ ꯈꯔ ꯈꯖꯤꯛꯇꯪꯗꯤ ꯍꯤꯡꯅꯤꯡꯉꯤꯗ" ꯍꯥꯏꯗꯅ ꯂꯥꯏꯅꯤꯡꯊꯧ ꯁꯅꯥꯃꯍꯤ ꯑꯁꯤ ꯈꯨꯔꯨꯝꯂꯛꯂꯤ꯫ ꯑꯁꯨꯝꯅ ꯍꯦꯛ ꯈꯨꯔꯨꯝꯂꯒ ꯚꯛꯇ ꯆꯦꯜꯂꯛꯄ ꯃꯇꯝꯗ ꯀꯣꯟꯊꯣꯡ ꯌꯧꯔꯛꯂꯤ꯫ ꯀꯣꯟꯊꯣꯡ ꯍꯦꯛ ꯌꯧꯔꯛꯄ ꯃꯇꯝꯗ ꯍꯟꯅ ꯐꯥꯎꯕ ꯌꯦꯡꯕ ꯇꯧꯗ ꯑꯗꯨꯃꯛ ꯄ꯭ꯔꯞ ꯄ꯭ꯔꯞ ꯆꯪꯁꯤꯜꯂꯛꯂꯤ꯫ ꯃꯃꯥꯗ ꯇꯝꯃꯤ, "ꯏꯃꯥ, ꯏꯃꯥ, ꯍꯧꯖꯤꯛ ꯉꯥꯏꯍꯥꯛꯇꯪꯒꯤ ꯃꯃꯥꯡꯗ ꯇꯧꯔꯛꯄ ꯄꯨꯝꯅꯃꯛꯁꯤꯡ ꯑꯗꯨ ꯀꯔꯤꯅꯣ? ꯑꯩ ꯒ꯭ꯌꯥꯟ ꯃꯦꯟꯒ ꯑꯃꯠꯇ ꯇꯥꯗ꯭ꯔꯦ꯫" ꯚꯛꯇꯒꯤ ꯃꯃꯥꯅ, "ꯍꯥꯏ, ꯀꯩꯗꯧꯔꯒꯦꯅꯦ?" "ꯏꯃꯥ, ꯁꯤꯒꯤ ꯂꯩꯔꯤꯕ ꯆꯨꯊꯦꯛ ꯂꯝꯕꯤ ꯑꯗꯣ ꯑꯍꯜ ꯂꯃꯟꯁꯤꯡꯅꯁꯨ ꯀꯩ ꯀꯩꯅꯣ ꯈꯔꯁꯨ ꯍꯥꯏꯅꯔꯤ꯫ ꯑꯩꯅ ꯂꯥꯛꯄ ꯃꯇꯝꯗ ꯏꯃꯥꯟꯅꯕ ꯔꯣꯍꯤꯠ ꯑꯗꯣ ꯃꯌꯨꯝꯗ ꯆꯪꯉꯝꯗꯥꯏꯒꯤ ꯃꯇꯝꯗ ꯃꯍꯥꯛꯁꯨ ꯀꯥꯡꯁꯤ ꯃꯈꯣꯜꯒ ꯁꯔꯤꯛ ꯃꯈꯣꯜꯒ ꯌꯥꯝꯅ ꯇꯥꯔꯛꯏ" ꯍꯥꯏꯗꯅ ꯉꯁꯥꯏ ꯊꯣꯛꯈꯤꯕ ꯋꯥꯔꯤ ꯃꯌꯥꯝꯁꯤꯡ ꯑꯗꯨ ꯂꯣꯏꯅ ꯇꯝꯂꯦ꯫ ꯃꯗꯨꯗ ꯚꯛꯇꯒꯤ ꯃꯃꯥꯅ, "ꯍꯥꯏ, ꯃꯤꯒꯤ ꯑꯗꯨꯛ ꯌꯥꯝꯅ ꯂꯥꯏꯐꯝ ꯀꯟꯈ꯭ꯔꯕ ꯖꯒꯥ ꯑꯗꯣꯝꯗ ꯍꯟꯗꯛ ꯃꯔꯛꯁꯦ ꯀꯩ ꯀꯩꯅꯣ ꯈꯔꯁꯨ ꯍꯥꯏꯅꯕꯅꯤ꯫ ꯅꯣꯏꯗꯤ ꯍꯧꯖꯤꯛꯀꯥꯟꯒꯤ ꯅꯍꯥꯁꯤꯡꯁꯤ ꯑꯗꯨꯛ ꯌꯥꯝꯅ ꯑꯍꯜ ꯂꯃꯟꯁꯤꯡꯅ ꯉꯥꯡꯅꯕ ꯋꯥ ꯃꯌꯥꯝꯁꯤꯡ ꯑꯁꯤ ꯊꯥꯖꯗꯕꯤꯗ ꯆꯠꯂꯨꯔꯤꯕꯁꯤ ꯀꯔꯤꯒꯤꯅꯣ?" "ꯏꯃꯥ, ꯑꯗꯨ ꯇꯁꯦꯡ ꯇꯁꯦꯡꯅ ꯑꯩꯁꯨ ꯋꯥꯈꯜꯗ ꯀꯌꯥ ꯊꯣꯏꯗꯣꯛꯄ ꯑꯃꯠꯇ ꯈꯟꯕ ꯇꯧꯗ ꯑꯩꯁꯤ ꯆꯠꯂꯨꯕꯅꯤ꯫ ꯑꯗꯨ ꯆꯠꯂꯨꯔꯒꯁꯨ ꯑꯩꯁꯤ ꯍꯜꯂꯛꯄ ꯃꯇꯝꯗ ꯏꯃꯥꯟꯅꯕ ꯔꯣꯍꯤꯠ ꯑꯗꯨ ꯊꯤꯟꯖꯤꯜꯂꯝꯂꯒ ꯑꯩꯁꯤ ꯍꯜꯂꯛꯄꯗꯅꯤ ꯍꯧꯖꯤꯛ ꯇꯧꯔꯛꯂꯤꯕ ꯃꯌꯥꯝꯁꯤꯡ ꯑꯗꯨ꯫" "ꯍꯥꯏ, ꯌꯥꯔꯦ, ꯒ꯭ꯌꯥꯟ ꯇꯥꯅ ꯄꯣꯊꯥꯔꯣ꯫ ꯈꯨꯗꯣꯡꯊꯤꯕ ꯅꯪꯂꯛꯇ꯭ꯔꯤꯕꯗꯣ ꯅꯔꯥꯏꯕꯛ ꯌꯥꯝꯅ ꯐꯔꯕꯅꯤ꯫ ꯃꯐꯝ ꯖꯒꯥ ꯑꯁꯤ ꯍꯟꯗꯛ ꯃꯔꯛꯇꯤ ꯀꯅꯥꯒꯨꯝꯕ ꯑꯃꯠꯇ ꯆꯠꯅꯗꯕꯅꯤ꯫" ꯑꯁꯤ ꯍꯥꯏꯔꯒ ꯚꯛꯇ ꯃꯍꯥꯛꯁꯨ ꯃꯁꯥꯁꯤ ꯊꯛ ꯊꯛ ꯅꯤꯛꯅ ꯑꯗꯨꯃꯛ ꯂꯩꯔꯤ꯫ ꯑꯗꯨꯒ ꯑꯃꯨꯛꯁꯨ ꯋꯥꯈꯜꯗ ꯈꯜꯂꯤ, ꯏꯃꯥꯟꯅꯕ ꯔꯣꯍꯤꯠꯇꯨꯅ ꯀꯃꯥꯏ ꯇꯧꯔꯤꯕ? ꯉꯁꯥꯏ ꯃꯍꯥꯛꯀꯤ ꯃꯁꯥ ꯑꯁꯤ ꯅꯨꯡꯉꯥꯏꯅꯁꯨ ꯇꯨꯝꯍꯧꯔꯕꯅꯤ꯫ ꯄꯣꯊꯥꯗꯨꯅ ꯂꯩꯍꯧꯔꯕ ꯃꯍꯥꯛꯅ ꯑꯩꯒꯤ ꯇꯨꯡ ꯑꯁꯤꯗ ꯑꯃꯨꯛ ꯀꯃꯥꯏꯅ ꯈꯪꯅꯛ ꯅꯛꯁꯤꯜꯂꯛꯂꯒ, ꯑꯗꯨꯒ ꯇꯨꯔꯦꯜ ꯃꯄꯥꯟ ꯋꯥꯏꯗꯨꯗ ꯀꯃꯥꯏꯅ? ꯑꯁ, ꯑꯩ ꯀꯣꯛ ꯑꯃꯠꯇ ꯒ꯭ꯌꯥꯟ ꯃꯦꯟꯒ ꯇꯥꯗ꯭ꯔꯦꯗ꯫ ꯊꯛꯇꯕ ꯑꯩꯅ ꯍꯦꯟꯅ ꯒ꯭ꯌꯥꯟ ꯃꯦꯟ ꯆꯥꯏꯁꯤꯜꯂꯛꯑꯕ꯭ꯔꯥ ꯀꯔꯤꯅꯣ? ꯕꯨଦ୍ꯙꯤꯒ ꯂꯣꯏꯅ ꯄꯨꯝꯆꯥꯏ ꯆꯥꯏꯔꯕ꯭ꯔꯥ ꯀꯔꯤꯅꯣ?" ꯑꯁꯤ ꯍꯥꯏꯔꯒ ꯚꯛꯇ ꯃꯍꯥꯛꯀꯤ ꯃꯁꯥꯁꯤ ꯄꯣꯊꯥꯐꯝꯒ ꯑꯃꯠꯇ ꯈꯪꯗꯦ꯫ ꯑꯗꯨꯒ ꯑꯁꯣꯝꯗꯅꯁꯨ ꯊꯦꯛꯇ ꯂꯥꯏ ꯈꯣꯏꯔꯝꯂꯤꯕ ꯃꯥꯏꯕꯤ ꯁꯨꯅꯤꯇꯤ ꯑꯗꯣ ꯃꯍꯥꯛꯁꯨ ꯐꯨꯛ ꯍꯧꯒꯠꯂꯛꯂꯦ꯫ ꯁꯨꯅꯤꯇꯤꯅ, "ꯑꯩꯅ ꯂꯥꯏ ꯈꯣꯏꯔꯝꯂꯤꯉꯩ ꯃꯇꯝꯗ ꯀꯅꯥꯅꯣ ꯑꯌꯦꯠ ꯑꯄꯟ ꯕꯦꯡꯕꯥꯡ ꯕꯦꯡꯕꯥꯡ ꯉꯥꯡꯉꯒ ꯆꯕꯦꯠ ꯆꯕꯦꯠ ꯉꯥꯡꯂꯒ ꯆꯠꯈꯤꯕꯁꯤꯡ ꯑꯗꯣ? ꯂꯩꯀꯥꯏꯒꯤ ꯃꯊꯣꯡ ꯃꯔꯝ ꯈꯪꯗ꯭ꯔꯕ ꯄꯥꯈꯪ ꯃꯆꯥꯁꯤꯡ, ꯃꯊꯣꯡ ꯆꯥꯗ꯭ꯔꯕꯁꯤꯡ ꯑꯣꯏꯔꯝꯒꯅꯤꯗꯣ꯫ ꯃꯈꯣꯏ ꯅꯣꯡꯃ ꯅꯠꯇ꯭ꯔꯒ ꯅꯣꯡꯃꯗꯤ ꯑꯩꯅ ꯂꯥꯏ ꯁꯥꯟꯅꯔꯤꯉꯩ ꯃꯇꯝꯗ ꯊꯦꯡꯅꯔꯛꯂꯕꯗꯤ ꯑꯐꯕ ꯑꯃꯠꯇ ꯑꯣꯏꯔꯣꯏꯗꯧꯔꯤ꯫ ꯐꯔꯦ, ꯑꯩꯁꯨ ꯌꯨꯝꯗ ꯍꯜꯂꯒꯦ꯫" ꯑꯁꯤ ꯍꯥꯏꯔꯒ ꯃꯌꯨꯝꯗ ꯍꯜꯂꯛꯄ ꯃꯇꯝꯗ ꯃꯍꯥꯛꯀꯤ ꯃꯄꯨꯔꯣꯏꯕ ꯚꯥꯔꯠ ꯑꯗꯨ ꯌꯧꯔꯝꯃꯤ꯫ ꯚꯥꯔꯠ ꯑꯗꯨꯁꯨ ꯆꯥꯛ ꯊꯣꯡꯒꯠꯇꯨꯅ ꯂꯩꯔꯝꯃꯤ꯫ ꯚꯥꯔꯠꯅ ꯐꯤ ꯐꯤ ꯀꯥꯝꯕ ꯃꯈꯩ ꯁꯥꯎꯔꯒ ꯁꯨꯝ ꯍꯥꯏꯔꯛꯏ, "ꯍꯥꯏ, ꯅꯪ ꯀꯗꯥꯏ ꯇꯥꯟꯅ ꯆꯠꯂꯨꯒꯦ? ꯍꯥ? ꯀꯗꯥꯏ ꯇꯥꯟꯅ ꯆꯠꯂꯨꯒꯦ ꯍꯥꯏꯕꯅꯤꯗ? ꯅꯨꯃꯤꯗꯥꯡ ꯌꯥꯆꯪꯂꯛꯄꯒꯤ ꯂꯥꯏ ꯙꯨꯞꯀ ꯊꯥꯟꯗꯕ ꯃꯈꯩ ꯅꯪ ꯀꯗꯥꯏ ꯇꯥꯟꯅ ꯆꯠꯂꯨꯒꯦ?" "ꯀꯔꯤꯅꯣ? ꯑꯩꯁꯨ ꯊꯕꯛ ꯇꯧꯕ ꯆꯠꯂꯤꯕꯅꯤ꯫" "ꯑꯦ, ꯀꯔꯤ ꯊꯕꯛ ꯇꯧꯕ ꯆꯠꯂꯤꯕ? ꯍꯥ? ꯀꯔꯤ ꯊꯕꯛ ꯇꯧꯕ ꯆꯠꯂꯤꯕꯅꯣ?" "ꯑꯩꯁꯨ ꯊꯕꯛ ꯃꯌꯥꯝ ꯑꯃ ꯂꯩꯗꯅ ꯆꯠꯂꯨꯔꯤꯕꯅꯤ꯫" "ꯅꯪꯒꯤ ꯊꯕꯛꯇꯣ ꯑꯩ ꯈꯪꯉꯤ꯫ ꯃꯗꯨ ꯇꯣꯛꯑꯣ ꯍꯥꯏꯕ ꯌꯥꯗ꯭ꯔꯒꯗꯤ ꯃꯗꯨ ꯑꯩꯅ ꯀꯌꯥ ꯋꯥꯌꯣꯡ ꯑꯃ ꯆꯥꯔꯛꯂꯣꯏ, ꯑꯩꯅ ꯊꯤꯡꯂꯛꯑꯕꯗꯤ꯫" "ꯑꯁ, ꯌꯥꯔꯦꯁꯦ, ꯇꯥꯅꯤꯡꯗꯦ꯫ ꯃꯤꯅ ꯁꯥꯟꯅꯖꯕꯕꯨ ꯑꯩꯅ ꯇꯣꯛꯄ ꯌꯥꯕ꯭ꯔꯣ? ꯅꯪꯅ ꯁꯥꯟꯅꯕꯗꯒꯤ ꯅꯠꯇ꯭ꯔꯣ ꯈꯨꯜ ꯂꯩꯀꯥꯏꯒꯤ ꯃꯤꯌꯥꯝꯁꯤꯡ ꯑꯁꯤꯅ ꯍꯟꯗꯛ ꯃꯔꯛ ꯑꯁꯤ ꯆꯨꯊꯦꯛ ꯂꯝꯕꯤꯁꯦ ꯀꯩ ꯀꯩꯅꯣ ꯃꯤꯅ ꯈꯔ ꯈꯔ ꯉꯥꯡꯅꯔꯤꯕꯁꯦ? ꯍꯥ? ꯑꯩꯗꯤ ꯏꯀꯥꯏꯖꯩꯌꯦ꯫ ꯅꯪꯅ ꯁꯥꯟꯅꯕꯅꯤ ꯍꯥꯏꯕ ꯃꯌꯥꯝꯅ ꯈꯪꯗ꯭ꯔꯒꯁꯨ ꯑꯩꯗꯤ ꯌꯥꯝꯅ ꯏꯀꯥꯏꯖꯩꯌꯦ꯫" "ꯍꯣ, ꯌꯥꯔꯦ, ꯌꯥꯔꯦ, ꯇꯣꯛꯄꯤꯔꯣ, ꯌꯥꯔꯦ꯫ ꯆꯥꯛ ꯇꯨꯝ ꯂꯥꯝꯃꯤ꯫ ꯂꯥꯏ ꯁꯥꯟꯅꯔꯨꯕꯒꯤ ꯏꯁꯥꯁꯦ꯫" "ꯈꯥꯕꯩꯁꯤꯅ ꯌꯥꯟꯁꯤꯜꯂꯛꯑꯕꯗꯤ ꯅꯪ ꯆꯥꯛ ꯂꯥꯝꯕꯒ ꯂꯣꯏꯅ ꯄꯨꯡꯀꯥꯎ ꯍꯦꯛ ꯀꯥꯎꯅꯤꯗꯣ꯫" ꯑꯁꯨꯝꯅ ꯍꯥꯏꯔꯛꯄꯗ ꯁꯨꯅꯤꯇꯤ ꯃꯍꯥꯛꯀꯤ ꯃꯄꯨꯔꯣꯏꯕꯗ ꯃꯃꯤꯠ ꯑꯁꯤ ꯐꯩꯅ ꯌꯦꯡꯉꯤ꯫ ꯃꯄꯨꯔꯣꯏꯕ ꯚꯥꯔꯠꯇꯤ ꯃꯍꯥꯛꯅ ꯃꯃꯤꯠ ꯐꯩꯅ ꯌꯦꯡꯂꯛꯄꯗꯨ ꯎꯕꯗ ꯁꯨꯅꯤꯇꯤꯗ ꯍꯥꯏꯔꯛꯏ, "ꯈꯔ ꯈꯔ ꯉꯥꯡꯕ ꯁꯛꯄꯗ ꯏꯟꯅꯁꯤ꯫ ꯑꯃꯕꯨ ꯑꯣꯏꯔꯣ, ꯑꯃꯕꯨ ꯑꯣꯏꯔꯣ, ꯅꯪ ꯑꯇꯩꯅ ꯉꯥꯡꯕ ꯏꯟꯗ꯭ꯔꯒꯁꯨ ꯑꯩꯅ ꯉꯥꯡꯕꯁꯤ ꯏꯟꯐꯝꯗꯤ ꯊꯣꯛꯄꯅꯤ꯫ "ꯑꯁ, ꯌꯥꯔꯦ, ꯀꯩꯗꯧꯕꯒꯦ? ꯆꯥꯛꯇꯨꯝ ꯆꯥꯔꯁꯤ꯫ ꯀꯩ ꯏꯟꯁꯥꯡ ꯊꯣꯡꯒꯦ?" "ꯌꯦꯡꯉꯨ, ꯀꯣꯕꯤꯅꯤ ꯊꯣꯡꯉꯤꯕꯁꯤ꯫" "ꯍꯣꯏ, ꯌꯥꯔꯦ, ꯀꯣꯕꯤ ꯑꯣꯏꯒꯦꯔꯥ ꯑꯃ ꯑꯣꯏꯒꯦꯔꯥ, ꯆꯥꯛ ꯌꯥꯝꯅ ꯂꯥꯝꯃꯤ꯫" ꯑꯁꯤ ꯍꯥꯏꯔꯒ ꯆꯥꯛ ꯏꯁꯤꯡ ꯆꯥꯊꯣꯛꯄ ꯂꯣꯏꯁꯤꯜꯂꯕ ꯃꯇꯨꯡꯗ ꯃꯇꯩ ꯃꯅꯥꯎ ꯑꯅꯤꯃꯛ ꯇꯨꯝꯊꯅꯕ ꯍꯥꯏꯗꯅ ꯇꯧꯔꯛꯄꯅꯤ꯫ ꯑꯗꯨꯕꯨ ꯁꯨꯅꯤꯇꯤ ꯃꯍꯥꯛꯀꯤ ꯃꯁꯥꯁꯦ ꯇꯨꯝꯊꯧ ꯍꯥꯏꯕ ꯄꯥꯛꯅ ꯌꯥꯔꯝꯗꯦ꯫ ꯃꯍꯥꯛꯀꯤ ꯌꯨꯝꯊꯪꯅꯕꯗ ꯂꯩꯔꯤꯕ ꯊꯣꯏꯗ ꯂꯥꯏ ꯇꯤꯟ ꯀꯩꯅꯣ ꯈꯔ ꯊꯥꯖꯤꯟꯒꯦ ꯍꯥꯏꯗꯅ ꯋꯥꯈꯜ ꯈꯜꯂꯛꯄꯅꯤ꯫ ꯁꯨꯅꯤꯇꯤꯅ, "ꯑꯩꯅ ꯇꯧꯒꯗꯕ ꯊꯕꯛ ꯑꯃꯁꯨ ꯂꯩꯔꯤ꯫ ꯊꯕꯛ ꯑꯁꯤ ꯍꯧꯖꯤꯛ ꯍꯦꯛꯇ ꯄꯥꯡꯊꯣꯛꯑꯒꯦ" ꯍꯥꯏꯗꯅ ꯋꯥꯈꯜ ꯈꯜꯂꯒ ꯃꯄꯨꯔꯣꯏꯕ ꯚꯥꯔꯠ ꯇꯨꯝꯊꯈꯤꯕ ꯉꯥꯏꯔꯒ ꯃꯍꯥꯛꯁꯨ ꯃꯅꯤꯡ ꯊꯣꯡꯂꯣꯝꯗ ꯄ꯭ꯔꯞ ꯄ꯭ꯔꯞ ꯊꯣꯛꯂꯛꯄꯅꯤ꯫ ꯑꯁꯨꯝꯅ ꯊꯣꯛꯂꯛꯄ ꯃꯇꯝꯗ ꯚꯥꯔꯠꯁꯨ ꯉꯁꯥꯏ ꯃꯈꯩꯗꯒꯤ ꯃꯍꯥꯛꯁꯨ ꯇꯨꯝꯊꯗ꯭ꯔꯤ꯫ ꯃꯍꯥꯛꯀꯤ ꯅꯨꯄꯤ ꯁꯨꯅꯤꯇꯤꯅ ꯇꯧꯔꯤꯕ ꯄꯨꯝꯅꯃꯛꯁꯤꯡ ꯑꯁꯤ ꯑꯃꯨꯛꯇꯪꯗ ꯌꯦꯡꯒꯦ ꯍꯥꯏꯗꯅ ꯃꯍꯥꯛꯁꯨ ꯇꯨꯝꯗꯕꯤ ꯉꯥꯏꯕꯅꯤ꯫ ꯁꯨꯅꯤꯇꯤ ꯑꯁꯨꯝꯅ ꯃꯅꯤꯡ ꯊꯣꯡꯂꯣꯝꯗ ꯂꯥꯛꯂꯦ, ꯑꯗꯨꯒ ꯃꯍꯥꯛꯀꯤ ꯁꯔꯤꯛ ꯑꯗꯨ ꯈꯤꯡꯕ ꯍꯧꯔꯛꯂꯦ꯫ ꯁꯨꯅꯤꯇꯤꯅ ꯁꯔꯤꯛ ꯑꯁꯤ ꯈꯤꯡꯕ ꯍꯧꯔꯛꯂꯕ ꯃꯇꯝ ꯑꯗꯨꯗ ꯃꯍꯥꯛꯁꯨ ꯋꯥꯈꯜꯗ ꯑꯁꯨꯝꯅ ꯈꯜꯂꯤ, "ꯑꯩꯁꯨ ꯁꯔꯤꯛ ꯃꯈꯣꯜ ꯑꯁꯤ ꯈꯤꯡꯅ ꯈꯤꯡꯅ, ꯈꯤꯡꯅ ꯈꯤꯡꯅ ꯑꯩꯁꯨ ꯁꯣꯝꯒꯤ ꯌꯨꯝꯊꯪꯅꯕꯗ ꯂꯩꯔꯤꯕ ꯊꯣꯏꯒꯤ ꯊꯋꯥꯏ ꯃꯤ ꯑꯁꯤ ꯀꯧꯔꯒ ꯑꯩꯁꯨ ꯁꯥꯟꯅꯕꯗꯥꯏ꯫" ꯑꯁꯤ ꯍꯥꯏꯔꯒ ꯃꯨꯔꯨꯝ ꯃꯨꯔꯨꯝ ꯁꯣꯜꯂꯤ꯫ ꯑꯗꯨꯒ ꯃꯈꯨꯠꯇ ꯄꯥꯏꯔꯤꯕ ꯃꯤꯇꯝ ꯑꯗꯨꯗ ꯊꯣꯏꯒꯤ ꯃꯃꯤꯡ ꯄꯜꯂꯒ ꯃꯤꯇꯝ ꯑꯗꯨꯗ ꯃꯃꯤꯡ ꯁꯣꯟꯖꯤꯜꯂꯒ ꯃꯍꯥꯛꯁꯨ ꯃꯟꯇ꯭ꯔ ꯀꯩ ꯀꯩꯅꯣ ꯈꯔ ꯁꯣꯟꯕ ꯍꯧꯔꯛꯂꯤ꯫ ꯑꯁꯣꯝꯗꯅ ꯅꯨꯡꯉꯥꯏꯅ ꯄꯣꯊꯥꯔꯤꯕ ꯊꯣꯏ ꯑꯗꯣ ꯃꯕꯨꯛꯁꯦ ꯂꯦꯡꯕ ꯊꯤꯟꯕ ꯇꯧꯔꯛꯂꯒ ꯑꯁꯥꯕ ꯁꯥꯒꯠꯂꯛꯂꯦ꯫ ꯑꯁꯥꯕ ꯀꯥꯈꯠꯂꯛꯄ ꯃꯇꯝ ꯑꯗꯨꯗ ꯊꯣꯏ ꯃꯍꯥꯛꯀꯤ ꯃꯁꯥꯁꯦ ꯄꯣꯊꯥꯐꯝꯒ ꯑꯃꯠꯇ ꯈꯪꯂꯛꯇ꯭ꯔꯦ꯫ ꯑꯁꯨꯝꯅ ꯂꯩꯔꯤꯉꯩ ꯃꯇꯝ ꯑꯁꯤꯗ ꯉꯁꯥꯏ ꯃꯈꯩꯗꯒꯤ ꯇꯨꯝꯊꯗꯅ ꯂꯩꯔꯤꯕ ꯁꯨꯅꯤꯇꯤꯒꯤ ꯃꯄꯨꯔꯣꯏꯕ ꯚꯥꯔꯠ ꯑꯗꯨ ꯇꯞꯅ ꯊꯣꯔꯛꯂꯦ꯫ ꯁꯨꯅꯤꯇꯤ ꯃꯃꯤꯠ ꯃꯅꯥ ꯆꯦꯖꯦꯠ ꯎꯁꯤꯜꯂꯒ ꯃꯃꯤꯠꯇ ꯀꯩ ꯀꯩꯅꯣ ꯈꯔꯁꯨ ꯃꯊꯛꯂꯣꯝꯗ ꯌꯦꯡꯈꯠꯂꯒ ꯃꯍꯥꯛꯁꯨ ꯇꯞꯅ ꯇꯞꯅ ꯁꯨꯅꯤꯇꯤ ꯃꯃꯤꯠ ꯄꯥꯡꯊꯣꯔꯛꯂꯒ ꯃꯈꯨꯠꯇ ꯀꯩ ꯀꯩꯅꯣ ꯈꯔꯁꯨ ꯄꯥꯏꯔꯒ ꯃꯨꯔꯨꯝ ꯃꯨꯔꯨꯝ ꯁꯣꯜꯂꯤ꯫ ꯑꯁꯨꯝꯅ ꯇꯧꯔꯤꯕ ꯃꯑꯣꯡ ꯃꯇꯧꯁꯤꯡ ꯑꯁꯤꯗ ꯃꯍꯥꯛꯀꯤ ꯃꯄꯨꯔꯣꯏꯕ ꯚꯥꯔꯠꯅ ꯏ ꯀꯥꯕ ꯃꯈꯩ ꯁꯥꯎꯒꯠꯂꯛꯂꯦ ꯃꯃꯤꯠꯇ꯫ ꯁꯨꯅꯤꯇꯤꯗ, "ꯍꯩ, ꯁꯨꯅꯤꯇꯤ!" ꯑꯁꯨꯝꯅ ꯀꯧꯏ꯫ ꯃꯗꯨꯗ ꯁꯨꯅꯤꯇꯤ ꯃꯍꯥꯛꯀꯤ ꯃꯁꯥꯁꯦ ꯈꯪꯄ꯭ꯔꯦꯛ ꯈꯪꯂꯒ ꯃꯍꯥꯛꯅ ꯄꯥꯏꯔꯝꯕ ꯄꯣꯠꯆꯩꯁꯤꯡ ꯑꯁꯤ ꯈꯪꯊꯥ ꯊꯥꯗꯩ꯫ ꯑꯗꯨꯒ ꯁꯨꯅꯤꯇꯤꯅ ꯐꯠ ꯄꯥꯡꯊꯣꯔꯛꯂꯒ ꯃꯍꯥꯛꯁꯨ ꯃꯄꯨꯔꯣꯏꯕꯗ ꯌꯦꯡꯂꯛꯏ꯫ ꯃꯄꯨꯔꯣꯏꯕ ꯚꯥꯔꯠ ꯇꯨꯡ ꯊꯪꯕ ꯁꯔꯨꯛ ꯑꯗꯣꯝꯗ ꯂꯦꯞꯂꯒ ꯂꯩꯔꯝꯃꯤ꯫ ꯚꯥꯔꯠꯀꯤ ꯃꯑꯣꯡ ꯃꯇꯧ ꯑꯗꯨꯗ ꯁꯨꯅꯤꯇꯤꯅ ꯏꯄꯥ ꯄꯥꯈꯠꯅ, "ꯀꯩꯗꯧꯔꯒꯦ? ꯑꯗꯨꯛ ꯌꯥꯝꯅ ꯀꯟꯅ ꯀꯧꯔꯤꯕꯗꯣ? ꯍꯩ, ꯅꯪꯅ ꯇꯧꯔꯤꯕꯗꯣ ꯀꯔꯤꯅꯣ? ꯍꯥ? ꯅꯪꯅ ꯇꯧꯔꯤꯗꯣ ꯀꯔꯤꯅꯣ? ꯀꯅꯥꯒꯤ ꯃꯤꯡꯅꯣ? ꯀꯅꯥꯒꯤ ꯃꯤꯡꯅꯣ ꯅꯪꯅ ꯁꯣꯜꯂ ꯁꯣꯜꯂꯒ ꯃꯨꯔꯨꯝ ꯃꯨꯔꯨꯝ ꯂꯥꯎꯅ? ꯅꯠꯇꯦ, ꯅꯪꯅ ꯇꯧꯔꯤꯗꯣ ꯀꯔꯤꯒꯤꯅꯣ ꯍꯥꯏꯕꯅꯤꯗ?" "ꯑꯩꯅ ꯀꯩꯗꯧꯔꯒꯦ?" "ꯍꯩ, ꯇꯧꯅꯨ꯫ ꯅꯪ ꯃꯌꯦꯛ ꯁꯦꯡꯅ ꯈꯪꯕ ꯃꯤꯅꯤ ꯀꯣ꯫ ꯑꯩ ꯅꯪ ꯀꯅꯥꯅꯣ ꯍꯥꯏꯕꯁꯤ ꯃꯌꯦꯛ ꯁꯦꯡꯅ ꯈꯪꯂꯕꯅꯤ꯫ ꯅꯪ ꯐꯔꯕꯁꯨ ꯐꯠꯇ꯭ꯔꯒꯁꯨ ꯅꯪ ꯑꯩꯁꯤ ꯌꯨꯝꯕꯥꯟ ꯄꯨꯟꯁꯤꯗ ꯈꯣꯡꯗꯥꯃꯤꯟꯅꯔꯛꯄꯅꯤ꯫" ꯑꯁꯨꯝꯅ ꯁꯨꯅꯤꯇꯤꯗ ꯃꯍꯥꯛꯀꯤ ꯃꯄꯨꯔꯣꯏꯕꯅ ꯉꯥꯡꯕ ꯆꯩꯕ ꯇꯧꯔꯛꯄ ꯃꯇꯝꯗ ꯁꯨꯅꯤꯇꯤ ꯃꯍꯥꯛꯀꯤ ꯃꯁꯥꯁꯦ ꯈꯪꯁꯥꯎ ꯁꯥꯎꯅꯤꯡꯂꯛꯄꯅꯤ꯫ ꯃꯗꯨꯗ ꯁꯨꯅꯤꯇꯤꯅ, "ꯍꯣꯏ, ꯌꯥꯔꯦ, ꯀꯩꯗꯧꯔꯒꯦ? ꯅꯪꯁꯦ ꯑꯩꯒꯤ ꯏꯄꯨꯔꯣꯏꯕꯅꯤ꯫ ꯑꯩꯁꯨ ꯂꯥꯏ ꯁꯥꯟꯅꯅꯤꯡꯕ ꯃꯑꯣꯡꯗ ꯁꯥꯟꯅꯒꯅꯤ꯫ ꯁꯥꯟꯅꯗ꯭ꯔꯒ ꯇꯣꯛꯀꯅꯤꯅ꯫ ꯃꯗꯨꯗ ꯅꯪꯅ ꯍꯦꯛꯇ ꯆꯕꯦꯠ ꯆꯕꯦꯠ ꯉꯥꯡꯕꯒꯤ ꯃꯊꯧ ꯇꯥꯗꯕ꯭ꯔꯥ ꯈꯜꯂꯤ꯫ ꯍꯩ, ꯅꯪ ꯐꯔꯕꯁꯨ ꯐꯠꯇ꯭ꯔꯕꯁꯨ ꯅꯪ ꯑꯩꯁꯦ ꯏꯇꯩ ꯏꯅꯥꯎ ꯍꯥꯏꯕꯗꯨ ꯑꯣꯏꯔꯕꯅꯤ꯫ ꯏꯇꯩ ꯏꯅꯥꯎꯗ ꯑꯗꯨꯒꯨꯝꯕ ꯑꯐ ꯐꯠꯇ ꯋꯥꯔꯤ ꯋꯥꯇꯥꯏ ꯁꯥꯟꯅꯕ ꯃꯇꯝꯗ ꯅꯪꯅ ꯑꯗꯨꯛ ꯌꯥꯝꯅ ꯁꯥꯎꯔꯤꯕꯗꯨꯅ ꯀꯔꯤꯒꯤ? ꯍꯥ? ꯐꯠꯇꯕ ꯊꯕꯛꯇ ꯇꯧꯒꯅꯨ ꯍꯥꯏꯕꯁꯤ ꯅꯪ ꯌꯥꯝꯅ ꯁꯥꯎꯅꯤꯡꯕ꯭ꯔꯥ? ꯍꯣꯏ, ꯌꯥꯔꯦ, ꯌꯥꯔꯦ, ꯇꯥꯖꯅꯤꯡꯗ꯭ꯔꯦ, ꯌꯥꯔꯦ, ꯑꯃꯠꯇ ꯇꯥꯅꯤꯡꯗꯦ꯫ ꯐꯔꯕꯁꯨ ꯐꯠꯇ꯭ꯔꯒꯁꯨ ꯑꯩꯁꯦ ꯃꯥꯏꯕꯤꯅꯤ꯫ ꯃꯥꯏꯕꯤ ꯑꯃ ꯑꯣꯏꯔꯒꯗꯤ ꯃꯥꯏꯕꯤꯒꯤ ꯃꯊꯧ ꯇꯧꯕ ꯇꯥꯕꯅꯤ꯫" "ꯍꯣꯏꯅꯦ, ꯍꯣꯏꯅꯦ, ꯃꯥꯏꯕꯤꯒꯤ ꯃꯊꯧ ꯇꯧꯕꯗꯣ ꯀꯩꯁꯨ ꯀꯥꯏꯕ ꯂꯩꯇꯦ꯫ ꯇꯧꯕꯇꯕꯨ ꯅꯪꯒꯤ ꯃꯥꯏꯕꯤꯗꯨ ꯆꯨꯝꯅ ꯑꯣꯏꯌꯨ ꯍꯥꯏꯕꯒꯤ ꯋꯥꯅꯤꯅꯦ꯫" ꯑꯁꯨꯝꯅ ꯁꯨꯅꯤꯇꯤ ꯃꯍꯥꯛꯀꯤ ꯃꯄꯨꯔꯣꯏꯕꯗ ꯀꯩ ꯀꯩꯅꯣ ꯈꯔ ꯉꯥꯡꯕ ꯌꯥꯕ ꯉꯥꯡꯂꯦ꯫ ꯑꯗꯨꯒ ꯑꯁꯣꯝꯗꯅ ꯂꯩꯔꯤꯕ ꯊꯣꯏꯁꯨ ꯃꯕꯨꯛ ꯂꯦꯡꯕ ꯊꯤꯟꯕ ꯇꯧꯔꯝꯕ ꯄꯨꯝꯅꯃꯛꯁꯤꯡ ꯑꯗꯨ ꯀꯩꯁꯨ ꯊꯣꯏꯗꯣꯛꯄ ꯑꯃꯠꯇ ꯇꯧꯈꯤꯗ꯭ꯔꯦ꯫ ꯑꯁꯨꯝꯅ ꯉꯥꯡꯕ ꯌꯥꯕ ꯉꯥꯡꯂꯕ ꯃꯇꯨꯡꯗ ꯃꯍꯥꯛꯀꯤ ꯃꯄꯨꯔꯣꯏꯕ ꯚꯥꯔꯠꯅ ꯃꯍꯥꯛꯀꯤ ꯅꯨꯄꯤ ꯁꯨꯅꯤꯇꯤ ꯑꯁꯤ ꯀꯧꯁꯤꯜꯂꯛꯂꯒ ꯏꯃꯨꯡꯗ ꯒ꯭ꯌꯥꯟ ꯇꯥꯅ ꯆꯪꯃꯤꯟꯅꯔꯛꯂꯦ꯫ ꯏꯃꯨꯡꯗ ꯒ꯭ꯌꯥꯟ ꯇꯥꯅ ꯆꯪꯂꯛꯄ ꯃꯇꯝꯗ ꯌꯨꯝꯊꯛ ꯑꯁꯤꯗ ꯌꯥꯝꯅ ꯇꯥꯍꯩꯗ꯭ꯔꯕ ꯈꯣꯟꯖꯦꯜ ꯃꯌꯥꯝ ꯑꯃ ꯇꯥꯕꯒꯨꯝ ꯇꯧꯔꯛꯄꯅꯤ꯫ ꯁꯨꯅꯤꯇꯤꯅ ꯑꯗꯨꯝꯅ ꯍꯦꯛ ꯃꯈꯣꯜꯁꯤꯡ ꯑꯗꯨ ꯍꯦꯛ ꯇꯥꯔꯛꯄ ꯃꯇꯝ ꯑꯗꯨꯗ ꯏꯃꯨꯡꯗ ꯂꯩꯔꯤꯕ ꯃꯍꯥꯛꯀꯤ ꯅꯨꯄꯥꯅ, "ꯌꯦꯡꯉꯨ, ꯌꯨꯝꯊꯛ ꯑꯁꯤꯗ ꯇꯥꯔꯛꯂꯤꯕ ꯈꯣꯟꯖꯦꯜ ꯃꯌꯥꯝ ꯑꯁꯤ, ꯃꯁꯤ ꯅꯪꯅ ꯊꯣꯛꯍꯟꯕ ꯉꯥꯛꯇꯅꯤ꯫ ꯃꯁꯤꯒꯤ ꯊꯧꯗꯣꯛ ꯄꯨꯝꯅꯃꯛꯁꯤꯡ ꯑꯁꯤ ꯑꯩꯗꯤ ꯍꯥꯟꯅ ꯃꯃꯥꯡꯊꯛꯇꯒꯤ ꯃꯇꯝꯗꯒꯤ ꯍꯧꯅ ꯀꯔꯤꯒꯨꯝꯕ ꯈꯔꯗꯤ ꯈꯜꯂꯒ ꯂꯥꯛꯑꯕꯅꯤ꯫ ꯅꯪ ꯀꯥ ꯑꯃꯗꯤ ꯍꯦꯟꯗꯤ ꯍꯦꯟꯃꯜꯂꯕꯅꯤꯀꯣ꯫ ꯅꯪ ꯈꯔ ꯈꯔ ꯆꯦꯛꯁꯤꯜꯂꯨ꯫ ꯂꯩꯀꯥꯏꯒꯤ ꯃꯤꯑꯣꯏꯁꯤꯡꯅ ꯈꯪꯂꯛꯑꯕꯗꯤ ꯅꯪ ꯑꯐꯕ ꯑꯃꯠꯇ ꯑꯣꯏꯔꯣꯏ ꯍꯅꯨꯊꯪꯁꯤꯗ꯫" ꯑꯁꯨꯝꯅ ꯁꯨꯅꯤꯇꯤ ꯃꯍꯥꯛꯁꯨ ꯃꯄꯨꯔꯣꯏꯕꯅ ꯀꯩꯒꯨꯝꯕ ꯈꯔꯗꯤ ꯉꯥꯡꯂꯛꯄ ꯃꯇꯝ ꯑꯗꯨꯗ ꯁꯨꯅꯤꯇꯤ ꯃꯍꯥꯛꯀꯤ ꯃꯁꯥꯁꯦ ꯑꯗꯨꯝ ꯇꯨꯃꯤꯟꯅ ꯂꯩꯔꯦ꯫ ꯑꯁꯨꯝ ꯇꯧꯗꯅ ꯅꯨꯃꯤꯠ ꯈꯔꯅꯤ ꯍꯧꯈ꯭ꯔꯦ꯫ ꯅꯣꯡꯃ ꯅꯨꯃꯤꯠ ꯑꯃꯅꯤ, ꯊꯧꯕ ꯑꯃꯗꯤ ꯔꯣꯍꯤꯠ ꯃꯕꯥꯅꯤꯁꯤ ꯂꯩꯀꯥꯏꯒꯤ ꯚꯦꯟꯗꯔ ꯃꯐꯝꯗ ꯌꯨ ꯊꯛꯎꯔꯕ ꯃꯇꯨꯡꯗ ꯃꯌꯨꯝꯗ ꯍꯜꯂꯛꯄꯅꯤ꯫ ꯃꯗꯨꯗ ꯔꯣꯍꯤꯠꯅ ꯑꯁꯨꯝꯅ ꯍꯥꯏꯔꯛꯏ, "ꯏꯇꯥꯎ, ꯅꯍꯥꯟꯃꯨꯛ ꯏꯃꯥꯟꯅꯕ ꯚꯛꯇꯗꯣ ꯀꯩ ꯀꯩꯅꯣ ꯈꯔ ꯊꯦꯡꯅꯩ ꯍꯥꯏꯗꯅ ꯌꯥꯝꯅ ꯇꯧꯏ꯫ ꯃꯗꯨꯗꯒꯤ ꯍꯧꯅ ꯃꯍꯥꯛꯀꯤ ꯃꯁꯥꯁꯤ ꯑꯃꯨꯛ ꯍꯟꯅ ꯎꯕ ꯐꯪꯈꯤꯗ꯭ꯔꯦ꯫ ꯌꯨꯝꯗꯒꯤ ꯃꯄꯥꯜꯒ ꯑꯃꯠꯇ ꯊꯣꯛꯈꯤꯗ꯭ꯔ ꯃꯥꯜꯂꯦ꯫" ꯊꯧꯕꯅ, "ꯊꯣꯛꯈꯤꯗ꯭ꯔ ꯃꯥꯜꯂꯦ꯫ ꯑꯩꯗꯤ ꯃꯍꯥꯛꯁꯦ ꯈꯔ ꯊꯧꯅꯥ ꯐꯕ ꯃꯤꯅꯦ ꯍꯥꯏꯗꯅ ꯈꯜꯂꯨꯕꯅꯤ, ꯑꯗꯨꯒꯗꯤ ꯃꯍꯥꯛꯇꯤ ꯃꯤꯔꯛ ꯃꯤꯆꯦꯟ ꯊꯤ ꯑꯣꯏꯔꯝꯃꯦꯗ꯫" "ꯑꯣꯏꯔꯝꯃꯦ, ꯑꯣꯏꯔꯝꯃꯦ, ꯃꯤꯔꯛ ꯃꯤꯆꯦꯟ ꯊꯤ ꯑꯣꯏꯔꯝꯃꯤ꯫ ꯑꯁ, ꯃꯗꯨ ꯃꯤꯗꯣ ꯑꯩꯗꯤ ꯇꯤꯟꯅꯩ ꯍꯥꯏꯕꯒꯤ ꯋꯥꯅꯤ, ꯌꯥꯝ ꯂꯥꯏ ꯌꯥꯝꯅ ꯀꯤꯗ꯫" "ꯑꯗꯨ ꯏꯇꯥꯎ, ꯅꯪꯕꯨ ꯂꯥꯏ ꯌꯥꯝꯅ ꯀꯤꯗꯕ꯭ꯔꯣ?" "ꯀꯥꯏꯗꯒꯤ ꯀꯤꯖꯧꯗꯣꯏꯅꯣ? ꯑꯃꯠꯇ ꯀꯤꯗꯦ, ꯃꯋꯥ ꯑꯃꯠꯇ ꯂꯧꯗꯦ꯫ ꯁꯦ, ꯍꯧꯖꯤꯛꯀꯥꯟꯒꯤ ꯃꯇꯝꯗꯅꯦ, ꯂꯥꯏ ꯑꯃꯠꯇ ꯂꯩꯇꯦ꯫" "ꯑꯗꯣ ꯆꯥꯡꯌꯦꯡ ꯑꯃꯨꯛꯇꯪ ꯇꯧꯔꯒ ꯌꯦꯡꯁꯤꯔ ꯏꯇꯥꯎ?" "ꯑꯦ, ꯀꯔꯤ ꯆꯥꯡꯌꯦꯡ ꯇꯧꯗꯣꯏꯕ? ꯍꯥ? ꯀꯔꯤ ꯆꯥꯡꯌꯦꯡ ꯇꯧꯗꯣꯏꯅꯣ?" "ꯁꯤꯒꯤ ꯂꯩꯔꯤꯕ ꯑꯩꯈꯣꯏꯒꯤ ꯆꯨꯊꯦꯛ ꯂꯝꯕꯤ ꯑꯁꯤꯗ ꯃꯄꯥꯜ ꯑꯃꯨꯛꯇꯪ ꯊꯣꯛꯆꯤꯟꯁꯤ꯫" ꯌꯥꯏ ꯍꯥꯏꯗꯅ ꯑꯅꯤꯁꯤ ꯃꯄꯥꯜ ꯊꯣꯛꯄ ꯂꯥꯛꯂꯦ꯫ ꯑꯁꯨꯝꯅ ꯔꯣꯍꯤꯠ ꯑꯃꯗꯤ ꯃꯃꯥꯟꯅꯕ ꯊꯧꯕꯗꯨ ꯃꯄꯥꯜ ꯊꯣꯛꯆꯤꯜꯂꯛꯂꯒ ꯂꯥꯛꯄ ꯃꯇꯝꯗ, ꯇꯨꯡꯊꯪꯕ ꯁꯔꯨꯛ ꯑꯁꯣꯝꯁꯤꯗ ꯃꯨꯔꯨꯝ ꯃꯨꯔꯨꯝ ꯉꯪꯉꯤ꯫ ꯑꯁꯨꯝꯅ ꯍꯦꯛ ꯉꯪꯕ ꯃꯇꯝ ꯑꯗꯨꯗ ꯇꯨꯡ ꯂꯩꯊꯣꯛꯂꯒ ꯐꯠ ꯌꯦꯡꯂꯨꯏ ꯊꯧꯕꯅ꯫ ꯀꯅꯥꯒꯨꯝꯕ ꯑꯃꯠꯇ ꯂꯩꯔꯝꯗꯦ꯫ ꯈꯔ ꯆꯠꯂꯛꯂꯕ ꯃꯇꯝ ꯑꯗꯨꯗ ꯑꯃꯨꯛꯁꯨ ꯑꯃꯨꯛ ꯃꯈꯣꯜꯁꯤꯡ ꯑꯗꯨ ꯔꯣꯍꯤꯠꯅ ꯑꯃꯨꯛ ꯇꯥꯔꯛꯂꯦ꯫ ꯇꯨꯡ ꯂꯩꯊꯣꯛꯂꯒ ꯑꯃꯨꯛ ꯌꯦꯡꯂꯨꯕ ꯃꯇꯝꯗ ꯔꯣꯍꯤꯠ ꯃꯍꯥꯛꯀꯤ ꯃꯁꯥꯁꯦ ꯈꯪꯄ꯭ꯔꯦꯛ ꯈꯪꯂꯦ꯫ ꯔꯣꯍꯤꯠꯅ ꯃꯁꯥꯁꯦ ꯈꯪꯂꯥꯎ ꯂꯥꯎꯈꯠꯂꯛꯏ꯫ ꯑꯗꯨꯗ ꯃꯥꯒ ꯆꯠꯃꯤꯟꯅꯔꯤꯕ ꯃꯃꯥꯟꯅꯕꯗꯣ, ꯃꯗꯨꯁꯨ ꯃꯁꯥꯁꯦ ꯈꯪꯄ꯭ꯔꯦꯛ ꯈꯪꯉꯤ꯫ ꯊꯧꯕꯅ, "ꯍꯩ, ꯀꯩꯗꯧꯔꯒꯦ ꯚꯥꯏ?" "ꯇꯨ, ꯌꯦꯡꯉꯨ, ꯇꯨꯡ ꯊꯪꯕ ꯁꯔꯨꯛ ꯑꯁꯤꯗ ꯀꯅꯥꯒꯨꯝꯕ ꯑꯃ ꯂꯩꯔꯤꯁꯦ, ꯁꯤ ꯑꯃꯨꯛꯇ ꯌꯦꯡꯉꯨ꯫" ꯑꯁꯤ ꯍꯥꯏꯔꯒ ꯌꯦꯡꯉꯨꯕꯅꯤ꯫ ꯃꯨꯛꯁꯨꯛ ꯃꯨꯕ ꯃꯈꯩ ꯅꯨꯄꯤ ꯑꯃ ꯋꯥꯡꯊ꯭ꯔꯪ ꯋꯥꯡꯅ ꯂꯦꯞꯂꯒ ꯂꯩꯔꯝꯕꯗꯣ, ꯃꯗꯨ ꯎꯔꯛꯄ ꯃꯇꯝꯗ ꯑꯅꯤꯁꯦ ꯈꯪꯄ꯭ꯔꯦꯛ ꯈꯪꯂꯦ꯫ ꯃꯈꯣꯏ ꯑꯅꯤ ꯇꯝꯅ ꯄ꯭ꯔꯞ ꯄ꯭ꯔꯞ ꯆꯦꯟꯁꯤꯜꯂꯛꯏ, ꯑꯗꯨꯒ ꯁ꯭ꯋꯥꯏ ꯂꯥꯎꯅ ꯍꯦꯛꯇ ꯃꯥꯡꯈꯤ꯫ ꯑꯁꯨꯝꯅ ꯃꯥꯡꯈꯤꯕ ꯃꯇꯝ ꯑꯗꯨꯗ ꯔꯣꯍꯤꯠ ꯑꯗꯨꯁꯨ ꯃꯁꯥꯁꯤ ꯈꯪꯄ꯭ꯔꯦꯛ ꯈꯪꯂꯒ ꯃꯍꯥꯛꯁꯨ ꯃꯁꯥꯁꯤ ꯇꯨꯡ ꯈꯔ ꯍꯜꯂꯤ꯫ ꯑꯗꯨꯒ ꯂꯥꯛꯃꯤꯟꯅꯕ ꯃꯃꯥꯟꯅꯕ ꯊꯧꯕꯗꯨꯁꯨ ꯃꯁꯥꯁꯤ ꯌꯥꯝꯅ ꯀꯟꯅ ꯂꯥꯎꯔꯒ ꯆꯦꯟꯒꯦ ꯍꯥꯏꯗꯅ ꯃꯍꯥꯛꯁꯨ ꯇꯧꯏ꯫ ꯑꯁꯨꯝꯅ ꯆꯦꯟꯒꯦ ꯍꯥꯏꯗꯅ ꯇꯧꯕ ꯃꯇꯝꯗ ꯃꯍꯥꯛꯁꯨ ꯃꯁꯥꯁꯤ ꯈꯨꯔꯧ ꯊꯥꯡꯂꯦ꯫ ꯈꯨꯔꯧ ꯊꯥꯡꯂꯤꯕꯗꯨ ꯀꯔꯤꯗꯅꯣ ꯍꯥꯏꯗꯅ ꯍꯟꯅ ꯌꯦꯡꯊꯔꯛꯄ ꯃꯇꯝꯗ ꯃꯍꯥꯛꯅ ꯈꯨꯔꯧ ꯊꯥꯡꯂꯤꯕ ꯖꯒꯥ ꯑꯗꯨꯗꯤ ꯃꯤ ꯑꯁꯤꯕꯒꯤ ꯃꯈꯨꯠꯇ ꯑꯣꯏꯔꯝꯃꯤ꯫ ꯃꯗꯨꯗ ꯊꯧꯕ ꯃꯍꯥꯛꯀꯤ ꯃꯁꯥꯁꯦ ꯈꯪꯄ꯭ꯔꯦꯛ ꯈꯪꯂꯒ ꯃꯍꯥꯛꯁꯨ ꯌꯥꯝꯅ ꯀꯟꯅ ꯆꯦꯟꯈꯤ꯫ ꯑꯁꯨꯝꯅ ꯆꯦꯟꯈꯤꯕ ꯃꯇꯝ ꯑꯗꯨꯗ ꯂꯩꯍꯧꯔꯤꯕ ꯃꯃꯥꯟꯅꯕ ꯔꯣꯍꯤꯠ ꯑꯗꯨꯗꯤ ꯃꯁꯥꯁꯤ ꯇꯧꯐꯝ ꯆꯥꯐꯝ ꯈꯪꯗꯅ ꯑꯗꯨꯃꯛ ꯂꯩꯔꯤ꯫ ꯑꯁꯨꯝꯅ ꯂꯩꯔꯤꯉꯩ ꯇꯥꯟꯖꯥꯁꯤꯗ ꯅꯨꯄꯤ ꯑꯁꯤ ꯃꯐꯝ ꯃꯔꯥꯡ ꯈꯪꯗꯅ ꯅꯣꯛꯄ ꯈꯦꯕꯒꯤ ꯃꯈꯣꯜ ꯑꯁꯤ ꯑꯃꯨꯛ ꯇꯥꯔꯛꯄꯅꯤ꯫ ꯃꯈꯣꯜꯁꯤꯡ ꯑꯁꯤ ꯍꯦꯛ ꯇꯥꯔꯛꯄ ꯃꯇꯝꯗ ꯔꯣꯍꯤꯠ ꯃꯍꯥꯛꯀꯤ ꯃꯁꯥꯁꯤ ꯀꯗꯣꯝꯗ ꯆꯦꯟꯒꯗꯕꯅꯣ ꯍꯥꯏꯕꯗꯨ ꯒ꯭ꯌꯥꯟ ꯃꯦꯟꯒ ꯑꯃꯠꯇ ꯇꯥꯔꯛꯇ꯭ꯔꯦ꯫ ꯔꯣꯍꯤꯠꯅ, "ꯑꯣ, ꯃꯤꯅ ꯍꯥꯏꯅꯔꯤꯕ ꯖꯒꯥ ꯑꯁꯤ ꯇꯁꯦꯡ ꯇꯁꯦꯡꯅ ꯆꯨꯝꯃꯦꯗꯅ꯫ ꯑꯩꯗꯤ ꯏꯁꯥꯁꯤ ꯇꯔꯥꯏ ꯇꯔꯥꯏꯅ ꯍꯦꯛꯇ ꯈꯟꯗꯣꯛꯎꯔꯦ꯫ ꯑꯗꯨꯒꯗꯤ ꯑꯩꯒꯤ ꯋꯥꯈꯜꯅ ꯈꯜꯂꯨꯔꯤꯕ ꯊꯕꯛ ꯃꯌꯥꯝ ꯑꯁꯤꯗꯤ ꯂꯣꯏꯅ ꯍꯦꯛꯇ ꯇꯥꯏꯑꯣꯟꯅꯕ ꯍꯥꯏꯕꯗꯨ ꯑꯣꯏꯔꯦ꯫ ꯑꯩꯁꯨ ꯃꯐꯝ ꯖꯒꯥꯁꯤꯗ ꯑꯩꯁꯨ ꯈꯔ ꯊꯨꯅ ꯊꯥꯗꯣꯛꯇꯨꯅ ꯑꯩ ꯆꯠꯍꯧꯕꯅ ꯐꯅꯤꯗ" ꯍꯥꯏꯗꯅ ꯔꯣꯍꯤꯠ ꯑꯗꯨ ꯃꯍꯥꯛꯁꯨ ꯄ꯭ꯔꯞ ꯄ꯭ꯔꯞ ꯊꯥꯗꯣꯛꯇꯨꯅ ꯆꯠꯂꯒꯦ ꯍꯥꯏꯗꯅ ꯍꯦꯛ ꯇꯧꯔꯛꯄ ꯃꯇꯝꯗ, ꯇꯨꯡ ꯊꯪꯕ ꯁꯔꯨꯛ ꯑꯗꯣꯝꯗ ꯔꯣꯍꯤꯠꯀꯤ ꯉꯛꯁꯝ ꯑꯁꯤꯗ ꯀꯅꯥꯒꯨꯝꯕ ꯃꯤꯁꯛ ꯑꯃꯅ ꯄꯣꯞ ꯄꯣꯞ ꯂꯥꯎꯅ ꯊꯥꯔꯛꯂꯦ꯫ ꯂꯩꯊꯣꯛꯂꯒ ꯌꯦꯡꯁꯤꯜꯂꯨꯕ ꯃꯇꯝꯗ ꯑꯃꯥꯏꯕꯤ ꯁꯨꯅꯤꯇꯥ ꯃꯍꯥꯛꯀꯤ ꯁꯛꯇꯝ ꯑꯗꯨ ꯐꯤꯕꯝ ꯏꯀꯥꯏ ꯀꯥꯏꯅ ꯂꯦꯞꯄꯒ ꯂꯩꯔꯝꯃꯤ꯫ ꯃꯗꯨ ꯎꯔꯨꯕ ꯃꯇꯝꯗ ꯔꯣꯍꯤꯠ ꯃꯍꯥꯛꯀꯤ ꯃꯁꯥꯁꯤ ꯌꯥꯝꯅ ꯀꯟꯅ ꯂꯥꯎꯔꯒ ꯃꯍꯥꯛꯁꯨ ꯃꯐꯝ ꯑꯁꯤꯃꯛꯇꯗ ꯃꯍꯥꯛꯁꯨ ꯋꯥꯟꯊꯈ꯭ꯔꯦ꯫ ꯅꯣꯡꯉꯥꯟ ꯊꯣꯔꯛꯄ ꯃꯇꯝꯗ ꯔꯣꯍꯤꯠ ꯃꯍꯥꯛꯀꯤ ꯃꯁꯥꯁꯤ ꯋꯥꯈꯜ ꯇꯥꯔꯛꯂꯦ꯫ ꯃꯍꯥꯛꯅ ꯋꯥꯈꯜ ꯇꯥꯔꯛꯂꯕꯁꯨ ꯃꯍꯥꯛꯀꯤ ꯃꯁꯥꯁꯤ ꯃꯍꯥꯛꯅ ꯉꯔꯥꯡ ꯎꯈꯤꯕ ꯄꯨꯝꯅꯃꯛꯁꯤꯡ ꯑꯗꯨ ꯅꯤꯡꯁꯤꯡꯂꯛꯄ ꯃꯇꯝꯗ ꯃꯁꯥꯁꯤ ꯑꯗꯨꯝ ꯀꯤꯔꯤ꯫ ꯔꯣꯍꯤꯠꯅ ꯊꯛ ꯊꯛ ꯅꯤꯛꯅ ꯑꯁꯨꯝꯅ ꯍꯥꯏꯔꯛꯏ, "ꯏꯃꯥ, ꯑꯩꯁꯤ ꯃꯇꯧ ꯀꯔꯝꯅ ꯑꯩꯁꯤ ꯌꯨꯝ ꯑꯁꯤꯗ ꯌꯧꯔꯛꯂꯤꯕꯅꯣ? ꯅꯪꯒꯤ ꯅꯃꯥꯟꯅꯕ ꯊꯧꯕꯅ ꯆꯦꯜꯂꯛꯑꯒ ꯄꯥꯎ ꯇꯝꯃꯤ꯫ ꯃꯗꯨꯗ ꯄꯥꯎꯁꯤꯡ ꯑꯗꯨ ꯍꯦꯛ ꯇꯥꯕ ꯃꯇꯝꯗ ꯑꯩꯈꯣꯏꯁꯨ ꯄ꯭ꯔꯞ ꯄ꯭ꯔꯞ ꯂꯥꯛꯄꯅꯤ꯫ ꯆꯨꯊꯦꯛ ꯂꯩꯔꯤꯕ ꯃꯥꯏꯀꯩ ꯁꯣꯝ ꯑꯁꯤꯗ ꯅꯪꯁꯤ ꯃꯨꯔꯨꯝ ꯃꯨꯔꯨꯝ ꯁꯣꯜꯂꯒ ꯃꯈꯥꯁꯤꯗ ꯇꯥꯔꯝꯃꯤ꯫" "ꯏꯃꯥ, ꯑꯗꯨꯗꯤ ꯑꯩꯁꯤ ꯋꯥꯈꯜ ꯇꯥꯔꯛꯅꯕ ꯍꯣꯠꯅꯕ ꯃꯇꯝꯗ ꯑꯩꯁꯤ ꯀꯅꯥꯅ ꯂꯥꯌꯦꯡꯈꯤꯒꯦ?" ꯑꯁꯨꯝꯅ ꯍꯥꯏꯔꯛꯄ ꯃꯇꯝꯗ ꯃꯃꯥꯅ, ꯃꯥꯏꯕꯤ ꯁꯨꯅꯤꯇꯥꯅ ꯌꯦꯡꯒꯅꯤ ꯍꯥꯏꯗꯅ ꯇꯧꯕꯅꯤ꯫ "ꯍꯥ, ꯑꯃꯥꯏꯕꯤ ꯁꯨꯅꯤꯇꯤ?" ꯑꯁꯤ ꯍꯥꯏꯔꯒ ꯂꯩꯔꯤꯉꯩ ꯃꯇꯝꯗ ꯁꯨꯅꯤꯇꯤ ꯂꯥꯛꯂꯦ꯫ ꯁꯨꯅꯤꯇꯤꯅ ꯍꯦꯛ ꯂꯥꯛꯄ ꯃꯇꯝꯗ ꯁꯨꯅꯤꯇꯤ ꯃꯍꯥꯛꯀꯤ ꯃꯁꯥꯁꯤ ꯃꯃꯤꯠ ꯈꯥꯔꯞꯅ ꯌꯦꯡꯂꯛꯏ꯫ ꯃꯗꯨꯗ ꯔꯣꯍꯤꯠꯇꯤ ꯃꯁꯥꯗꯨ ꯉꯔꯥꯡ ꯎꯈꯤꯕ ꯄꯨꯝꯅꯃꯛꯁꯤꯡ ꯑꯗꯨꯒ ꯃꯁꯥꯁꯤ ꯊꯛ ꯊꯛ ꯅꯤꯛꯅ ꯈꯔ ꯈꯖꯤꯛ ꯀꯤ꯫ ꯑꯁꯨꯝꯅ ꯀꯤꯅ ꯌꯦꯡꯂꯛꯄ ꯃꯇꯝ ꯑꯗꯨꯗ ꯁꯨꯅꯤꯇꯤꯅ, "ꯅꯈꯣꯏ ꯏꯃꯨꯡ ꯑꯁꯤꯗ ꯂꯩꯔꯤꯕ ꯃꯤꯄꯨꯝ ꯈꯨꯗꯤꯡꯃꯛ ꯃꯄꯥꯟꯗ ꯂꯣꯏꯅ ꯊꯣꯛꯅꯈ꯭ꯔꯣ꯫ ꯂꯥꯏ ꯑꯁꯤ ꯑꯩꯅ ꯊꯣꯛꯄ ꯈꯣꯏꯔꯝꯂꯒꯦ꯫" ꯑꯁꯤ ꯍꯥꯏꯅ ꯍꯥꯏꯔꯛꯄ ꯃꯇꯝ ꯑꯗꯨꯗ ꯃꯄꯥꯟꯗ ꯂꯣꯏꯅ ꯊꯣꯛꯅꯈ꯭ꯔꯦ꯫ ꯃꯗꯨꯗ ꯁꯨꯅꯤꯇꯤꯅ ꯍꯥꯏꯔꯛꯏ, "ꯅꯪꯁꯨ ꯉꯔꯥꯡ ꯇꯧꯍꯧꯕ, ꯇꯧꯔꯤꯕ ꯄꯨꯝꯅꯃꯛꯁꯤꯡ ꯑꯗꯨ ꯊꯦꯡꯅꯔꯕ ꯅꯠꯇ꯭ꯔꯥ?" ꯑꯁꯨꯝꯅ ꯍꯦꯛ ꯍꯥꯏꯔꯛꯄ ꯃꯇꯝꯗ ꯔꯣꯍꯤꯠꯅ, "ꯏꯅꯦ, ꯏꯅꯦ, ꯉꯔꯥꯡ ꯇꯧꯍꯧꯔꯤꯕ ꯄꯨꯝꯅꯃꯛꯁꯤꯡ ꯑꯗꯨ ꯏꯅꯦꯒꯤ ꯈꯨꯖꯤꯜ ꯊꯧꯔꯥꯡ?" "ꯃꯥꯅꯤ, ꯑꯩꯅ ꯇꯧꯕꯅꯤ꯫ ꯑꯩꯅ ꯇꯧꯖꯔꯕꯁꯨ ꯅꯈꯣꯏꯅ ꯃꯅꯥ ꯃꯅꯤꯟ ꯍꯦꯛ ꯅꯥꯏꯔꯛꯂꯕ ꯑꯐꯕ ꯑꯃꯠꯇ ꯑꯣꯏꯔꯣꯏ꯫ ꯃꯅꯥ ꯃꯅꯤꯟ ꯅꯥꯏꯗꯅ ꯑꯗꯨꯝ ꯇꯨꯃꯤꯟꯅ ꯂꯩꯌꯨ, ꯅꯠꯇ꯭ꯔꯒꯗꯤ ꯅꯪꯁꯨ ꯅꯄꯨꯟꯁꯤ ꯇꯦꯜꯂꯛꯄ ꯌꯥꯅ ꯂꯩ꯫" ꯑꯁꯨꯝꯅ ꯍꯦꯛ ꯍꯥꯏꯕ ꯃꯇꯝꯗ ꯔꯣꯍꯤꯠꯁꯨ ꯃꯄꯨꯟꯁꯤ ꯁꯥꯡꯅ ꯍꯤꯡꯕ ꯄꯥꯝꯕꯅꯤꯅ ꯃꯍꯥꯛꯁꯨ ꯑꯗꯨꯝ ꯇꯨꯃꯤꯟꯅ ꯂꯩꯔꯝꯃꯤ꯫ ꯔꯣꯍꯤꯠꯅ, "ꯏꯅꯦ, ꯑꯩꯈꯣꯏꯒꯤ ꯈꯨꯜ ꯑꯁꯤꯕꯨ ꯏꯅꯦꯅ ꯑꯗꯨꯝꯅ ꯍꯦꯛ ꯇꯧꯕꯤꯔꯤꯕꯁꯤ ꯀꯔꯤ ꯃꯔꯝꯒꯤꯅꯣ ꯏꯅꯦ?" "ꯑꯩꯅ ꯇꯧꯒꯦ ꯍꯥꯏꯗꯅ ꯇꯧꯕ ꯅꯠꯇꯦ꯫ ꯍꯥꯟꯅ ꯃꯃꯥꯡ ꯊꯛꯀꯤ ꯃꯇꯝꯗꯒꯤ ꯍꯧꯅ ꯂꯩꯔꯝꯂꯕꯅꯤ꯫ ꯃꯗꯨꯗ ꯑꯩꯁꯨ ꯈꯔ ꯈꯖꯤꯛ ꯂꯥꯏꯒꯤ ꯑꯗꯨꯛ ꯆꯥꯌꯦꯡꯅꯤꯡꯕꯒꯤ ꯋꯥꯅꯤ꯫ ꯆꯨꯊꯦꯛ ꯂꯝꯕꯤ ꯑꯁꯤ ꯊꯥꯏꯅꯉꯥꯏ ꯃꯇꯝꯗꯒꯤ ꯍꯧꯅ ꯂꯥꯏꯒꯤ ꯇꯤꯟꯒꯤ ꯃꯊꯤ ꯐꯣꯡꯐꯝ ꯖꯒꯥꯅꯤ꯫ ꯃꯁꯤꯗꯩꯁꯤꯗ ꯀꯅꯥꯒꯨꯝꯕ ꯑꯃꯠꯇ ꯀꯇꯨ ꯀꯔꯟ ꯇꯧꯔꯒ ꯆꯠꯄ ꯌꯥꯗꯕꯅꯤ, ꯑꯃꯥꯡ ꯑꯁꯣꯏ ꯇꯧꯕꯁꯨ ꯌꯥꯗꯕꯅꯤ꯫ ꯅꯪꯅ ꯑꯃꯥꯡ ꯑꯁꯣꯏ ꯇꯧꯔꯨꯔꯕꯅꯤꯅ ꯑꯩꯅ ꯀꯩ ꯀꯩꯅꯣ ꯈꯔ ꯇꯧꯁꯤꯟꯈꯤꯕꯅꯤ, ꯅꯪ ꯁꯥꯎꯒꯅꯨ꯫ ꯑꯗꯨꯕꯨ ꯍꯧꯖꯤꯛꯇꯤ ꯑꯩꯅ ꯂꯥꯏ ꯇꯥꯏꯅꯔꯕꯅꯤꯅ ꯐꯔꯒꯅꯤ꯫ ꯃꯈꯥ ꯇꯥꯔꯛꯄꯗ ꯃꯁꯤꯒꯤ ꯃꯐꯝ ꯖꯒꯥ ꯑꯁꯤ ꯀꯅꯥꯒꯨꯝꯕ ꯑꯃꯠꯇꯅꯁꯨ ꯆꯠꯄ ꯌꯥꯔꯔꯣꯏ꯫" ꯑꯁꯤ ꯍꯥꯏꯔꯒ ꯁꯨꯅꯤꯇꯤꯅꯁꯨ ꯃꯍꯥꯛꯀ ꯂꯥꯏ ꯈꯨꯔꯝꯂꯤꯕ, ꯍꯥꯏꯕꯗꯤ ꯃꯍꯥꯛꯅ ꯂꯥꯏ ꯈꯨꯔꯝꯂꯤꯕ ꯔꯣꯍꯤꯠ ꯑꯗꯨꯗ ꯀꯩ ꯀꯩꯅꯣ ꯈꯔꯁꯨ ꯍꯥꯏꯔꯝꯃꯤ꯫ ꯔꯣꯍꯤꯠꯁꯨ ꯃꯁꯥꯁꯤ ꯀꯤꯅ ꯑꯗꯨꯃꯛ ꯂꯩꯔꯝꯃꯤ꯫ ꯑꯁꯨꯝꯅ ꯂꯥꯏ ꯈꯨꯔꯝꯕꯁꯤ ꯂꯣꯏꯁꯤꯜꯂꯕ ꯃꯇꯨꯡꯗ ꯃꯈꯥ ꯇꯥꯔꯛꯄꯗ ꯀꯩꯁꯨ ꯊꯣꯏꯗꯣꯛꯄ ꯑꯃꯠꯇ ꯇꯧꯔꯛꯂꯔꯣꯏ ꯍꯥꯏꯗꯅ ꯁꯨꯅꯤꯇꯤꯅ ꯍꯥꯏꯔꯝꯃꯤ꯫ ꯑꯁꯨꯝꯅ ꯍꯥꯏꯖꯔꯕꯁꯨ ꯃꯃꯥ ꯃꯄꯥ ꯑꯅꯤꯅꯗꯤ ꯄꯥꯈꯠꯂꯤ꯫ ꯃꯁꯤꯒꯤ ꯃꯇꯨꯡꯗ ꯂꯥꯏ ꯈꯨꯔꯝꯈ꯭ꯔꯕ ꯃꯇꯨꯡꯗ ꯔꯣꯍꯤꯠ ꯃꯁꯥꯗ ꯀꯩꯁꯨ ꯊꯣꯏꯗꯣꯛꯄ ꯑꯃꯠꯇꯁꯨ ꯇꯧꯔꯛꯈꯤꯗ꯭ꯔꯤ꯫ ꯑꯗꯨꯒ ꯁꯨꯅꯤꯇꯤꯁꯨ ꯆꯨꯊꯦꯛ ꯂꯩꯕ ꯃꯥꯏꯀꯩ ꯁꯣꯝ ꯆꯨꯊꯦꯛ ꯂꯝꯕꯤ ꯑꯗꯨꯗ ꯂꯥꯏ ꯈꯔ ꯈꯔ ꯁꯥꯟꯅꯔꯝꯂꯕ ꯃꯇꯨꯡꯗ ꯃꯍꯥꯛꯁꯨ ꯃꯇꯥꯡ ꯃꯇꯝ ꯆꯥꯅ ꯂꯣꯏꯁꯤꯟꯈ꯭ꯔꯦ꯫ ꯃꯍꯥꯛꯅ ꯂꯥꯏ ꯁꯥꯟꯅꯔꯤꯉꯩ ꯃꯇꯝ ꯑꯗꯨꯗ ꯈꯨꯜ ꯂꯩꯀꯥꯏꯒꯤ ꯃꯤꯑꯣꯏꯁꯤꯡ ꯑꯁꯤꯁꯨ ꯆꯠꯊꯣꯛ ꯈꯣꯠꯇꯣꯛꯄ ꯃꯇꯝꯗ ꯌꯥꯝꯅ ꯀꯤꯅꯕ ꯖꯒꯥ ꯑꯃ ꯑꯣꯏꯅ ꯂꯩꯈꯤꯕꯅꯤ꯫ ꯑꯗꯨꯕꯨ ꯃꯍꯥꯛꯅ ꯂꯥꯏꯒꯤ ꯇꯤꯟꯒꯤ ꯁꯥꯟꯅꯕ ꯂꯣꯏꯁꯤꯟꯈ꯭ꯔꯕꯁꯨ, ꯃꯐꯝ ꯖꯒꯥ ꯑꯁꯤ ꯂꯥꯏꯐꯝꯁꯨ ꯈꯔ ꯈꯔ ꯀꯟꯕ ꯖꯒꯥ ꯑꯣꯏꯕꯒ ꯈꯔ ꯈꯔꯗꯤ ꯑꯗꯨꯃꯛ ꯃꯊꯤꯗꯤ ꯑꯗꯨꯃꯛ ꯐꯣꯡꯍꯧꯔꯤ ꯅꯣꯡꯊꯤ ꯅꯣꯡꯃꯪꯕ ꯃꯇꯝꯗ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯕꯅꯤꯅ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫